Good evening, guys. ꯉꯁꯤꯁꯦ ꯃꯤꯅꯤꯠ 16 ꯂꯦꯠ ꯑꯣꯏꯈ꯭ꯔꯦ, ꯈꯤꯇꯪ ꯄ꯭ꯔꯣꯕ꯭ꯂꯦꯝ ꯈꯔꯗꯒꯤ꯫ ꯃꯌꯥꯝꯕꯨ ꯑꯁꯥꯝ ꯀ꯭ꯔꯤꯌꯦꯇꯤꯞ ꯁ꯭ꯇꯗꯤ ꯍꯥꯏꯔꯤꯕ ꯃꯅꯤꯄꯨꯔꯤ ꯍꯥꯏꯔꯤꯕ ꯆꯦꯅꯦꯜ ꯑꯁꯤꯗ ꯃꯌꯥꯝꯕꯨ ꯇꯔꯥꯝꯅ ꯑꯣꯛꯆꯔꯤ꯫ ꯃꯌꯥꯝ ꯂꯥꯛꯅꯔꯣ꯫ ꯍꯧꯖꯤꯛ ꯑꯩ ꯀꯩꯅꯣ ꯁꯤꯌꯥꯔ ꯇꯧꯔꯛꯀꯦ ꯃꯌꯥꯝꯗ, ꯀ꯭ꯂꯥꯁꯀꯤ ꯂꯤꯡꯁꯦ ꯁꯤꯌꯥꯔ ꯇꯧꯔꯛꯀꯦ, ꯃꯌꯥꯝ ꯈꯪꯅꯔꯝꯗꯕꯁꯨ ꯌꯥꯏ꯫ ꯃꯌꯥꯝ ꯂꯥꯛꯅꯔꯣ꯫ SSCꯒꯤ ꯒ꯭ꯔꯨꯞ ꯌꯥꯎꯒꯦ ꯍꯥꯏꯔꯤꯕ? ꯍꯣꯏ, ꯌꯥꯎ꯫ ꯑꯩ ꯀꯩꯅꯣ ꯇꯧꯔꯛꯑꯣ, ꯂꯤꯡ ꯊꯥꯔꯛꯀꯦ ꯑꯩ, ꯑꯗꯨ ꯅꯈꯣꯏ ꯌꯥꯎꯕ ꯌꯥꯅꯤ꯫ ꯉꯁꯤ ꯃꯤꯅꯤꯠ 15 ꯂꯦꯠ ꯑꯣꯏꯈ꯭ꯔꯦ, ꯑꯗꯨꯅꯅꯤ ꯃꯌꯥꯝ꯫ ꯑꯒꯅꯤꯕꯤꯔ ꯕꯥꯏꯑꯣꯒꯤ ꯑꯦꯗꯃꯤꯠ ꯀꯥꯔꯗ ꯂꯥꯛꯂꯦ꯫ ꯗꯦꯠ ꯀꯌꯥꯗꯒꯤ ꯑꯦꯛꯖꯥꯝ ꯍꯧꯔꯒꯦ? ꯀꯩꯅꯣꯁꯦ, ꯑꯒꯅꯤꯕꯤꯔ ꯕꯥꯏꯑꯣꯁꯦ ꯗꯦꯠ ꯀꯌꯥꯗꯒꯤ ꯑꯦꯛꯖꯥꯝꯅꯣ? ꯋꯥꯂꯩꯀꯨꯝ ꯑꯁꯂꯥꯝ꯫ CPOꯒꯤ ꯔꯤꯚꯤꯖꯟ ꯇꯧꯁꯤ꯫ ꯍꯣꯏ, CPOꯒꯤꯁꯨ ꯀ꯭ꯂꯥꯁ ꯍꯧꯔꯅꯤ꯫ CPOꯒꯤ ꯃꯦꯗ ꯑꯣꯏꯔꯝꯒꯅꯤ ꯑꯦꯛꯖꯥꯝ, ꯅꯠꯇ꯭ꯔꯥ? 17ꯗꯒꯤ, ꯑꯒꯅꯤꯕꯤꯔ ꯕꯥꯏꯑꯣꯒꯤ ꯗꯦꯠ 17ꯗꯒꯤ ꯀ꯭ꯂꯥꯁ ꯂꯩ, ꯅꯠꯇ꯭ꯔꯥ? CPO, CGL, CHSL, MTS ꯂꯣꯏꯅ ꯀꯝꯕꯥꯏꯟ ꯀ꯭ꯂꯥꯁ ꯂꯣꯏꯅ ꯇꯧꯒꯅꯤ꯫ ꯁꯥꯔꯒꯤ ꯑꯣꯟꯂꯥꯏꯟ ꯀ꯭ꯂꯥꯁ ꯄꯦꯗ ꯀ꯭ꯂꯥꯁ ꯇꯧꯔꯕꯣ? ꯄꯦꯗ ꯍꯧꯖꯤꯛ ꯂꯩꯇꯦ꯫ ꯑꯒꯅꯤ ꯍꯧꯖꯤꯛ ꯍꯧꯖꯤꯛ ꯒ꯭ꯔꯦꯗ 3, 4ꯒꯤ ꯑꯣꯟꯂꯥꯏꯟ ꯀ꯭ꯂꯥꯁꯁꯤ ꯇꯧꯔꯤ, ꯄꯦꯗ ꯕꯦꯆꯀꯤ꯫ Good evening. ꯃꯌꯥꯝ, ꯑꯗꯨꯗꯤ ꯑꯩꯈꯣꯏ ꯍꯧꯅꯕ ꯇꯧꯔꯁꯤ ꯀ꯭ꯂꯥꯁꯁꯦ꯫ ꯀꯣꯏꯁꯟ ꯑꯟꯁꯔꯒꯤ ꯀꯔꯦꯟ ꯑꯦꯐꯤꯌꯔꯁꯀꯤ ꯍꯥꯏꯔꯤꯕ QA ꯍꯥꯏꯔꯤꯁꯤꯗꯤ ꯀꯩꯅꯣ? QA ꯍꯥꯏꯗꯤ ꯀꯣꯏꯁꯟ ꯑꯟꯁꯔꯅꯤ, CA ꯍꯥꯏꯔꯒꯅ ꯀꯔꯦꯟ ꯑꯦꯐꯤꯌꯔꯁꯅꯤ꯫ ꯃꯤ 40 ꯂꯥꯏꯚ ꯂꯥꯛꯈ꯭ꯔꯦ, ꯑꯇꯩꯗꯤ ꯋꯥꯠꯂꯤ ꯂꯥꯛꯀꯗꯕ꯫ ꯃꯤꯅꯤꯠ 15 ꯂꯦꯠ ꯑꯣꯏꯈ꯭ꯔꯦꯕ ꯉꯁꯤ, ꯈꯤꯇꯪ ꯄ꯭ꯔꯣꯕ꯭ꯂꯦꯝ ꯑꯣꯏꯗꯅ꯫ ꯑꯁꯥꯝ ꯄꯨꯂꯤꯁꯀꯤ ꯀꯔꯝ ꯀꯥꯟꯗꯒꯤ ꯁꯥꯔ, SSCꯒꯤ ꯄꯦꯗ ꯇꯧꯔꯒ ꯇꯧꯕ ꯌꯥꯒꯗ꯭ꯔꯣ? ꯍꯣꯏ, SSCꯒꯤ ꯍꯧꯖꯤꯛ ꯍꯧꯖꯤꯛꯇꯤ ꯄꯦꯗ ꯇꯧꯈꯤꯔꯣ꯫ ꯍꯟꯗꯛꯀꯤ ꯀꯩꯅꯣꯁꯦ, SSCꯒꯤ ꯊꯣꯛꯄ ꯑꯦꯛꯖꯥꯝ ꯈꯨꯗꯤꯡꯃꯛ ꯑꯩ ꯌꯨꯇ꯭ꯌꯨꯕꯇ ꯂꯣꯏꯅ ꯐ꯭ꯔꯤꯗ ꯇꯥꯛꯀꯅꯤ ꯅꯈꯣꯏ ꯃꯌꯥꯝꯒꯤꯗꯃꯛꯇ꯫ CGL, CPO, CHSL, MTSꯀꯤ ꯍꯧꯖꯤꯛ ꯀꯩꯅꯣ ꯂꯩꯗꯅ, ꯑꯦꯛꯖꯥꯝ ꯂꯩ, ꯑꯗꯨꯒꯤ ꯂꯣꯏꯅ ꯐ꯭ꯔꯤꯗ ꯌꯨꯇ꯭ꯌꯨꯕꯇ ꯇꯥꯛꯀꯅꯤ꯫ CGL, ꯑꯗꯒꯤ CPO, ꯑꯗꯒꯤ CHSL, MTSꯀꯤ ꯑꯦꯛꯖꯥꯝ ꯂꯩꯌꯦꯕꯀꯣ, ꯃꯁꯤꯒꯤ ꯂꯣꯏꯅ ꯌꯨꯇ꯭ꯌꯨꯕꯇ ꯐ꯭ꯔꯤꯗ ꯇꯥꯛꯀꯅꯤ ꯅꯈꯣꯏꯒꯤꯗꯃꯛꯇ, ꯐ꯭ꯔꯤ ꯌꯨꯇ꯭ꯌꯨꯕꯇ꯫ ꯀ꯭ꯂꯥꯁ ꯍꯧꯔꯅꯤ, ꯀ꯭ꯂꯥꯁ ꯍꯧꯔꯅꯤ ꯑꯩꯈꯣꯏ꯫ ꯏꯀꯨꯏ ꯀꯨꯏꯗꯅ ꯀ꯭ꯂꯥꯁ ꯍꯧꯔꯅꯤ ꯁꯤꯒꯤꯁꯨ꯫ Reasoning, maths, GK, English, all subject ꯑꯩꯅ ꯉꯝꯕꯁꯤꯡꯗꯣ ꯂꯣꯏ ꯇꯥꯛꯀꯅꯤ꯫ Admit card. ꯑꯒꯅꯤꯕꯤꯔꯒꯤ ꯑꯦꯛꯖꯥꯝꯗꯤ ꯗꯦꯠ ꯀꯌꯥꯗꯅꯣ? ꯑꯦꯄ꯭ꯔꯤꯜꯒꯤ ꯇꯥꯡ 22ꯗ, 22nd ꯑꯦꯄ꯭ꯔꯤꯜꯗ ꯅꯠꯇ꯭ꯔꯣ? 22nd ꯑꯦꯄ꯭ꯔꯤꯜꯗ ꯑꯒꯅꯤꯕꯤꯔꯒꯤ ꯑꯦꯛꯖꯥꯝꯅꯤ꯫ ꯑꯦꯄ꯭ꯔꯤꯜꯒꯤ ꯇꯥꯡ 22ꯗ ꯑꯒꯅꯤꯕꯤꯔꯒꯤ ꯑꯦꯛꯖꯥꯝ꯫ ꯑꯒꯅꯤꯕꯤꯔ ꯕꯥꯏꯑꯣꯒꯤ ꯏꯪꯂꯤꯁ ꯑꯦꯟ GSꯀꯤ PDF ꯑꯝꯇ, ꯍꯣꯏ, ꯄꯤꯔꯛꯀꯦ꯫ ꯑꯩ ꯀꯩꯅꯣ ꯇꯧꯔꯒꯦ, ꯗꯥꯏꯔꯦꯛ ꯚꯤꯗꯤꯑꯣ ꯑꯣꯏꯅ ꯁꯦꯝꯂꯛꯀꯦ, ꯑꯗꯨ ꯌꯦꯡꯉꯣ꯫ ꯄ꯭ꯔꯤꯚꯤꯌꯁ ꯏꯌꯥꯔ ꯀꯣꯏꯁꯟꯒꯤ ꯚꯤꯗꯤꯑꯣꯗꯣ ꯌꯦꯡꯉꯣ, ꯑꯗꯨ ꯌꯦꯡꯉꯒ ꯌꯥꯔꯅꯤ ꯍꯥꯏꯅ ꯈꯜꯂꯤ꯫ ꯁꯥꯔꯒꯤ ꯏꯟꯇ꯭ꯔꯣꯗ꯭ꯌꯨꯁ ꯑꯝꯇ ꯇꯧꯕꯤꯔꯛꯎ꯫ ꯑꯩꯒꯤ ꯏꯟꯇ꯭ꯔꯣꯗ꯭ꯌꯨꯁꯇꯤ ꯃꯌꯥꯝꯅ ꯌꯦꯡꯉꯨ, ꯀ꯭ꯂꯥꯁ ꯃꯌꯥꯝ ꯑꯃꯁꯨ ꯇꯧꯔꯦ, ꯀꯣꯆꯤꯡ ꯑꯩꯒꯤ ꯑꯣꯐꯂꯥꯏꯟ ꯀ꯭ꯂꯥꯁꯁꯨ ꯇꯧꯔꯤ꯫ ꯁꯣꯅꯥꯏꯗꯅꯤ ꯑꯩꯒꯤ ꯑꯦꯗ꯭ꯔꯦꯁ, ꯀꯁꯥꯔꯗ꯫ ꯑꯩꯒꯤ ꯃꯤꯡ MD ꯁꯥꯗꯠ ꯍꯨꯁꯦꯟ꯫ ꯚꯤꯗꯤꯑꯣ ꯃꯃꯥꯡꯒꯤ, ꯉꯔꯥꯡ ꯚꯤꯗꯤꯑꯣꯗꯁꯨ ꯏꯟꯇ꯭ꯔꯣꯗ꯭ꯌꯨꯁ ꯇꯧꯕ ꯌꯥꯎꯕꯅꯤ꯫ ꯑꯗꯣ ꯑꯩꯅ ꯀꯣꯆꯤꯡ ꯇꯥꯛꯄꯁꯦ ꯆꯍꯤ 2.5, 3ꯃꯨꯛ ꯁꯨꯔꯛꯂꯦ꯫ ꯁꯤꯒ ꯉꯁꯤ ꯐꯥꯎꯕꯗ ꯁ꯭ꯇꯨꯗꯦꯟ 60ꯃꯨꯛ ꯁꯦꯂꯦꯛꯁꯟ ꯑꯣꯏꯈ꯭ꯔꯦ꯫ ꯑꯩ ꯏꯊꯟꯇꯅ ꯇꯥꯛꯄꯅꯤ, ꯃꯦꯠꯁ, ꯔꯤꯖꯅꯤꯡ, GK, GS ꯂꯣꯏꯅ, ꯏꯪꯂꯤꯁ꯫ ꯅꯆꯤꯡꯕ ꯂꯣꯏꯅ ꯑꯩ ꯏꯊꯟꯇ ꯇꯥꯛꯏ꯫ ꯒ꯭ꯔꯦꯗ 3, 4 ꯈꯪꯗꯦ, ꯑꯁꯥꯝ ꯄꯨꯂꯤꯁ, SSC GD, Agniveer ꯂꯣꯏꯅ ꯑꯩ ꯏꯊꯟꯇ ꯇꯥꯛꯄꯅꯤ꯫ ꯑꯗꯨꯗꯤ ꯀ꯭ꯂꯥꯁ ꯍꯧꯅꯕ ꯇꯧꯔꯁꯤ ꯅꯠꯇ꯭ꯔꯥ? ꯉꯁꯤ ꯑꯩꯈꯣꯏ LCMꯒꯤ ꯑꯅꯤꯁꯨꯕ ꯄꯥꯔꯠ ꯉꯁꯤ ꯂꯣꯏꯁꯤꯟꯒꯅꯤ꯫ ꯑꯗꯨ ꯌꯥꯝꯅ ꯏꯝꯄꯣꯔꯇꯦꯟ ꯑꯣꯏꯕ ꯆꯦꯞꯇꯔ ꯉꯥꯛꯇꯅꯤ, ꯑꯗꯨ ꯅꯈꯣꯏ ꯐꯖꯅ ꯇꯧꯊꯣꯛꯑꯣ꯫ ꯑꯍꯥꯟꯕ ꯀꯣꯏꯁꯟ ꯂꯩꯔꯦ꯫ ꯑꯍꯥꯟꯕ ꯀꯣꯏꯁꯟꯁꯦ ꯇꯧꯔꯛꯑꯣ, ꯁ꯭ꯀ꯭ꯔꯤꯟꯗ ꯂꯩꯔꯦ꯫ ꯃꯇꯝ ꯄꯤꯔꯤ ꯅꯈꯣꯏꯒꯤ ꯍꯧꯖꯤꯛ꯫ ꯇꯧꯔꯣ, ꯀꯅꯥ ꯀꯅꯥ ꯑꯟꯁꯔ ꯍꯥꯏꯕ ꯉꯝꯒꯅꯤ ꯌꯦꯡꯉꯨ꯫ The HCF of two numbers is 12. Which of the following can never be their LCM? ꯃꯁꯤꯡ ꯑꯅꯤꯒꯤ HCF ꯀꯌꯥꯅꯣ? 12ꯅꯤ꯫ Which of the following can never be their LCM? ꯑꯗꯨ ꯑꯣꯏꯕ ꯇꯥꯔꯒꯗꯤ ꯃꯈꯥꯗ ꯄꯤꯔꯤꯕ ꯃꯁꯤꯡꯁꯦ ꯀꯔꯝꯕ LCM ꯑꯣꯏꯕ ꯌꯥꯔꯣꯏ ꯍꯥꯏꯕ꯫ ꯒ꯭ꯌꯥꯟ ꯇꯥꯕ꯭ꯔꯣ? ꯁꯤꯗꯤ ꯏꯔꯥꯏ ꯂꯥꯏꯕ ꯀꯣꯏꯁꯟꯅꯤ꯫ ꯁꯥꯔꯒꯤ ꯚꯣꯏꯁꯁꯦ ꯈꯤꯇꯪ ꯇꯞꯄꯤ꯫ ꯚꯣꯏꯁ ꯇꯞꯄꯤ ꯍꯥꯏꯔꯣ? ꯅꯈꯣꯏꯒꯤ ꯃꯣꯕꯥꯏꯜꯒꯤ ꯀꯩꯅꯣꯗꯨꯁꯨ, ꯚꯣꯂꯨꯝꯗꯨꯁꯨ ꯈꯤꯇꯪ ꯂꯩꯈꯠꯂꯨ꯫ ꯍꯧꯖꯤꯛ ꯌꯥꯔꯕ ꯌꯦꯡꯉꯨ, ꯚꯣꯏꯁꯁꯦ ꯇꯞꯄ꯭ꯔꯥ ꯅꯠꯇ꯭ꯔꯒ ꯀꯟꯕ꯭ꯔꯥ ꯍꯥꯏꯕꯗꯨ ꯌꯦꯡꯕꯤꯔꯣ꯫ ꯃꯣꯕꯥꯏꯜꯒꯤ ꯚꯣꯂꯨꯝꯗꯨ ꯈꯤꯇꯪ ꯂꯩꯈꯠꯂꯨ, ꯑꯗꯨ ꯑꯣꯏꯔꯒꯗꯤ ꯚꯣꯏꯁꯁꯨ ꯇꯞꯄꯔꯣꯏ, ꯐꯔꯅꯤ ꯂꯣꯏꯅ꯫ ꯌꯦꯡꯉꯨ, ꯁꯤ ꯑꯟꯁꯔ ꯀꯔꯤ ꯑꯣꯏꯒꯅꯤ? ꯍꯧꯖꯤꯛ ꯚꯣꯏꯁ ꯈꯔ ꯀꯜꯂꯕꯣ ꯃꯌꯥꯝ? HCF ꯀꯌꯥꯅꯣ? 12ꯅꯦꯕ꯫ ꯑꯗꯨ ꯑꯣꯏꯔꯗꯤ ꯑꯣꯞꯁꯟꯗ ꯑꯩ ꯀꯔꯝꯕ ꯃꯁꯤꯡ LCM ꯑꯣꯏꯔꯣꯏꯕ? LCM ꯑꯣꯏꯔꯣꯏꯗꯕ ꯃꯁꯤꯡꯗꯤ ꯀꯌꯥꯅꯣ? 12ꯅ ꯌꯦꯟꯅꯕ ꯌꯥꯗꯕꯗꯣ, 17ꯁꯦ 12ꯅ ꯌꯥꯏ, 60ꯁꯨ ꯌꯥꯏ, 90 ꯌꯥꯗꯦꯕ꯫ ꯃꯔꯝ ꯑꯗꯨꯅ 90ꯁꯦ ꯑꯟꯁꯔ ꯑꯣꯏꯔꯅꯤ꯫ 84ꯁꯨ 12ꯅ ꯌꯦꯟꯅꯕ ꯌꯥꯏ, 60ꯁꯨ ꯌꯥꯏ, 72ꯁꯨ ꯌꯥꯏ꯫ 12ꯀꯤ ꯃꯜꯇꯤꯄꯜꯅꯤ, 12ꯀꯤ ꯗꯤꯕꯤꯖꯤꯕꯜꯅꯤ꯫ ꯃꯔꯝ ꯑꯗꯨꯅ 90ꯁꯦ 12ꯅ ꯌꯦꯟꯅꯕ ꯌꯥꯗꯦ, ꯃꯜꯇꯤꯄꯜꯁꯨ ꯅꯠꯇꯦ, ꯗꯤꯕꯤꯖꯤꯕꯜꯁꯨ ꯅꯠꯇꯦ꯫ ꯃꯔꯝ ꯑꯗꯨꯅ ꯑꯟꯁꯔ ꯀꯔꯤ ꯑꯣꯏꯒꯅꯤ? ꯑꯟꯁꯔ ꯑꯣꯞꯁꯟ ꯅꯝꯕꯔ 3, 90ꯁꯦ ꯁꯤꯅ ꯑꯟꯁꯔ ꯑꯣꯏꯔꯦ꯫ ꯌꯥꯔꯕꯣ? ꯍꯧꯖꯤꯛ ꯚꯣꯏꯁ ꯌꯥꯔꯕꯣ? ꯌꯥꯗꯅ ꯀꯥꯏ ꯆꯠꯇꯣꯔꯤ? ꯌꯥꯔꯦꯀꯣ ꯃꯌꯥꯝ? ꯃꯊꯪꯒꯤ ꯀꯣꯏꯁꯟ ꯌꯦꯡꯉꯨ, ꯃꯊꯪꯒꯤ ꯀꯣꯏꯁꯟ ꯑꯃꯨꯛ ꯍꯥꯏꯔꯛꯑꯣ꯫ ꯑꯟꯁꯔ ꯀꯣꯏꯁꯟꯁꯤꯒ ꯂꯩꯔꯦ, ꯃꯇꯝ ꯄꯤꯔꯤ, ꯁꯦꯀꯦꯟ 30 ꯄꯤꯔꯤ ꯑꯩ ꯅꯈꯣꯏꯒꯤꯗꯃꯛꯇ꯫ ꯑꯟꯁꯔ ꯍꯥꯏꯔꯛꯑꯣ꯫ ꯌꯦꯡꯁꯤ ꯀꯔꯝꯕ ꯑꯣꯞꯁꯟꯁꯦ ꯑꯟꯁꯔ ꯑꯣꯏꯒꯅꯤ ꯍꯥꯏꯕꯗꯣ ꯃꯌꯥꯝ ꯁꯨꯝ ꯇꯧꯔ ꯍꯥꯏꯔꯛꯑꯣ꯫ ꯑꯣꯞꯁꯟ ꯅꯝꯕꯔ ꯁꯤ ꯂꯩꯔꯦ, ꯗꯤ ꯂꯩꯔꯦ ꯅꯠꯇ꯭ꯔꯥ? ꯁꯤꯁꯨ ꯗꯤꯁꯨ꯫ ꯑꯟꯁꯔ ꯀꯔꯤ ꯑꯣꯏꯔꯒꯦ? 286 ꯑꯟꯁꯔ ꯑꯣꯏꯔꯦ ꯅꯠꯇ꯭ꯔꯥ? 286 ꯑꯟꯁꯔ ꯑꯣꯏꯔꯦ꯫ ꯆꯨꯝꯃꯦ, ꯃꯗꯨꯅ ꯑꯟꯁꯔ ꯑꯣꯏꯔꯦ꯫ ꯍꯧꯖꯤꯛ ꯌꯦꯡꯉꯨ, ꯁꯤ ꯁꯥꯡꯅ ꯇꯧꯕꯩꯁꯨ ꯃꯊꯧ ꯇꯥꯗꯦ꯫ ꯏꯂꯥꯏ ꯂꯥꯏꯅ ꯁꯤꯒ ꯄꯨꯊꯣꯛ ꯍꯥꯏꯔꯤꯁꯤ ꯀꯩꯅꯣ? ꯃꯁꯤꯡ ꯑꯅꯤꯒꯤ ꯔꯦꯁꯤꯌꯣ 4ꯒ 7ꯒꯅꯤ꯫ If the HCF is, HCF 26 ꯑꯣꯏꯔꯕ, then the sum of the numbers, ꯍꯥꯏꯕꯗꯤ ꯃꯁꯤꯡ ꯑꯅꯤꯗꯨꯒꯤ ꯁꯝ, ꯍꯥꯏꯕꯗꯤ ꯃꯁꯤꯡ ꯑꯅꯤꯗꯨ ꯇꯤꯟꯁꯤꯟꯅꯔꯒ ꯀꯌꯥ ꯑꯣꯏꯒꯅꯤ ꯍꯥꯏꯕ꯫ ꯃꯁꯤꯡ ꯑꯅꯤꯁꯦ ꯑꯩꯈꯣꯏ ꯇꯤꯟꯁꯤꯟꯅꯔꯁꯤ, 4ꯒ 7ꯒ ꯄ꯭ꯂꯁ ꯇꯧꯔ ꯀꯌꯥꯅꯣ? 11 ꯅꯠꯇ꯭ꯔꯣ? 11ꯅꯤ꯫ ꯑꯗꯨ ꯑꯣꯏꯔꯕꯗꯤ ꯑꯣꯞꯁꯟꯁꯦ ꯑꯩꯈꯣꯏ 11ꯅ ꯗꯤꯚꯤꯖꯤꯕꯜ, 11ꯅ ꯌꯦꯟꯅꯕ ꯌꯥꯕ꯭ꯔꯥ ꯅꯠꯇ꯭ꯔꯒ 11ꯒꯤ ꯃꯜꯇꯤꯄꯜ ꯑꯣꯏꯕ꯭ꯔꯥ ꯌꯦꯡꯒꯅꯦꯕ꯫ 312ꯁꯦ 11ꯅ 11, 222, ꯑꯗꯒꯤ 92, 312 ꯌꯥꯗꯦ, 11ꯅ꯫ 364, 11 3 33, ꯑꯗꯨꯒꯤ ꯃꯇꯨꯡꯗ 34, ꯁꯤꯁꯨ ꯌꯥꯗꯦ, 11 ꯁꯤꯁꯨ ꯌꯥꯗꯦ꯫ ꯑꯗꯣ 11ꯅ ꯌꯦꯟꯅꯕ ꯌꯥꯕ ꯃꯁꯤꯡꯁꯤ ꯑꯣꯟꯂꯤ 286 ꯈꯛꯇꯅꯤ꯫ ꯃꯔꯝ ꯑꯗꯨꯅ ꯑꯟꯁꯔꯁꯦ ꯀꯌꯥ ꯑꯣꯏꯔꯦ? Sum of the number, sum ꯀꯌꯥ ꯑꯣꯏꯒꯅꯤ? ꯑꯟꯁꯔ 286 ꯑꯣꯏꯔꯦ꯫ ꯚꯔꯕꯦꯜꯂꯤ ꯁꯨꯝ ꯆꯤꯟꯅ ꯇꯧꯕ ꯌꯥꯔꯦ, ꯌꯥꯝꯅ ꯂꯥꯏꯕ ꯃꯑꯣꯡꯗ꯫ ꯒ꯭ꯌꯥꯟ ꯇꯥꯕ꯭ꯔꯣ ꯃꯌꯥꯝ? ꯆꯥꯛꯀ ꯈꯔ ꯄꯨꯛ ꯊꯟꯅ ꯊꯟꯅ ꯆꯥꯔ ꯂꯥꯛꯑꯣ, ꯅꯠꯇ꯭ꯔꯗꯤ ꯀꯣꯛꯇ ꯆꯪꯉꯣꯏ, ꯈꯪꯉꯕ? ꯆꯥꯛ ꯄꯨꯛ ꯊꯟꯅ ꯊꯟꯅ ꯆꯥꯔ ꯂꯥꯛꯑꯣ꯫ ꯑꯗꯨꯒ ꯄꯨꯡ 9ꯒꯤ ꯀ꯭ꯂꯥꯁꯁꯤ ꯌꯥꯎꯕ꯫ ꯑꯗꯨ ꯅꯈꯣꯏ ꯈꯔ ꯆꯥꯛ ꯂꯥꯝꯃꯗꯤ ꯅꯈꯣꯏ ꯀꯩꯅꯣ ꯆꯪꯉꯣꯏꯕ, ꯀꯣꯛꯇ ꯈꯔ ꯆꯪꯉꯣꯏ꯫ ꯃꯔꯝ ꯑꯗꯨꯅ ꯀꯣꯛ ꯆꯪꯅꯕ ꯀꯩꯅꯣ ꯇꯧꯔ ꯂꯥꯛꯑꯣ, ꯆꯥꯛ ꯄꯨꯛ ꯊꯟꯗꯅ ꯆꯥꯔꯣ꯫ ꯃꯊꯪ ꯇꯧꯔꯛꯑꯣ ꯌꯦꯡꯁꯤ꯫ ꯃꯊꯪꯒꯤ ꯀꯣꯏꯁꯟꯁꯤꯒ ꯂꯩꯔꯦ꯫ ꯂꯥꯏꯛ ꯑꯃꯃꯝꯇꯪꯗꯤ ꯅꯝꯁꯤꯜꯂꯛꯎ꯫ ꯃꯤ ꯀꯌꯥꯅꯣ ꯂꯩꯔꯤꯁꯦ? ꯂꯥꯏꯚꯇ ꯃꯤ 50 ꯍꯦꯟꯅ ꯂꯩ꯫ ꯑꯗꯨ ꯂꯥꯏꯛ ꯑꯃꯃꯝꯇꯪ ꯄꯤꯔꯛꯎ ꯅꯈꯣꯏ ꯃꯌꯥꯝꯅ꯫ ꯂꯥꯏꯛ ꯄꯤꯕꯁꯤ ꯄꯥꯝꯃꯨꯕ꯭ꯔꯥ, ꯅꯠꯇ꯭ꯔꯒ ꯇꯟꯕ꯭ꯔꯥ, ꯅꯠꯇ꯭ꯔꯒ ꯄꯩꯁꯥ ꯇꯤꯡꯕ꯭ꯔꯣ? ꯅꯪ ꯁꯥꯎꯟꯗꯣ ꯂꯩꯊꯧꯅꯦ, ꯁꯣꯝꯗ ꯇꯥꯏꯅꯦ꯫ ꯑꯟꯁꯔ ꯀꯔꯤ ꯑꯣꯏꯔꯒꯦ? ꯑꯟꯁꯔ ꯍꯥꯏꯔꯛꯎ꯫ ꯂꯥꯏꯛ ꯑꯃꯃꯝ ꯇꯧꯔꯛꯎ꯫ ꯂꯥꯏꯛ ꯇꯧꯕꯅ ꯀꯩꯁꯨ ꯋꯥꯗꯕꯅꯤ, ꯄꯩꯁꯥꯁꯨ ꯇꯤꯡꯗꯕꯅꯤ꯫ ꯑꯣꯞꯁꯟ ꯅꯝꯕꯔ ꯀꯔꯤ ꯑꯣꯏꯔꯤꯕ? ꯕꯤ ꯑꯣꯏꯔꯤꯕ꯫ ꯑꯣꯞꯁꯟ ꯅꯝꯕꯔ ꯕꯤ ꯑꯟꯁꯔ ꯑꯣꯏꯔꯦ, ꯅꯠꯇ꯭ꯔꯥ? ꯀꯅꯥ ꯀꯅꯥ ꯑꯟꯁꯔ ꯑꯣꯏꯔꯦ? ꯃꯤ ꯃꯌꯥꯝ ꯑꯃ ꯑꯟꯁꯔ ꯄꯤꯔꯛꯈ꯭ꯔꯦ꯫ What is the greatest numbers which divides each of 150, 270 and 180 exactly? ꯍꯥꯏꯕꯗꯤ ꯀꯔꯝꯕ ꯑꯆꯧꯕ ꯃꯁꯤꯡꯅꯣ, ꯈ꯭ꯋꯥꯏꯗꯒꯤ ꯆꯥꯎꯕ ꯃꯁꯤꯡꯅꯣ, 150, 270, 180ꯕꯨ ꯑꯦꯛꯖꯦꯛꯠꯂꯤ ꯆꯞ ꯆꯥꯅ ꯌꯦꯟꯅꯕ ꯌꯥꯕ ꯃꯁꯤꯡꯗꯣ ꯀꯔꯤꯅꯣ ꯍꯥꯏ, ꯀꯌꯥꯅꯣ ꯍꯥꯏ꯫ ꯑꯗꯨꯗꯤ ꯑꯩꯈꯣꯏ ꯁꯨꯝ ꯑꯣꯞꯁꯟꯗꯒꯤ ꯇꯧꯔꯁꯨ ꯌꯥꯅꯤ, ꯅꯠꯇ꯭ꯔꯒ HCF ꯄꯨꯊꯣꯛꯂꯒꯁꯨ ꯌꯥꯅꯤ꯫ HCF, ꯍꯥꯏꯌꯦꯁ ꯀꯃꯟ ꯐꯦꯛꯇꯔ ꯂꯧꯔꯒꯁꯨ ꯑꯩꯈꯣꯏ ꯄꯨꯊꯣꯛꯄ ꯌꯥꯅꯤ꯫ ꯒ꯭ꯌꯥꯟ ꯇꯥꯕ꯭ꯔꯣ ꯃꯌꯥꯝ? ꯑꯗꯨꯑꯣꯏꯗꯤ ꯌꯦꯡꯉꯨ ꯍꯧꯖꯤꯛ ꯀꯃꯥꯏꯅ ꯇꯧꯅꯤ꯫ ꯑꯣꯞꯁꯟꯗꯒꯤ ꯑꯩ ꯌꯦꯡꯉꯒꯦꯕꯀꯣ꯫ ꯑꯣꯞꯁꯟ ꯑꯦꯁꯤ ꯀꯌꯥꯅꯣ? 50ꯅꯤ꯫ 50ꯅ 150ꯗ ꯌꯦꯟꯅꯕ ꯌꯥꯏ꯫ 50ꯅ 270ꯗ ꯌꯦꯟꯅꯕ ꯌꯥꯕ꯭ꯔꯣ? 50ꯅ ꯌꯥꯗꯦ꯫ 50 ꯑꯗꯨꯅ ꯑꯟꯁꯔ ꯑꯣꯏꯔꯔꯣꯏ, 50 ꯑꯣꯏꯔꯔꯣꯏ꯫ ꯃꯊꯪꯗ ꯑꯃꯨꯛ ꯌꯦꯡꯉꯨ, 30ꯅ ꯌꯦꯟꯅꯁꯤ꯫ 30ꯅ 150ꯗ ꯃꯉꯥꯔꯛ ꯆꯠꯂꯤ, 30ꯅ 270ꯗ ꯀꯌꯥꯔꯛ ꯆꯠꯂꯤ? ꯃꯥꯄꯜꯂꯛ ꯆꯠꯂꯤ꯫ 30ꯅ 180ꯗ ꯀꯌꯥꯔꯛ ꯆꯠꯂꯤ? ꯀꯌꯥꯔꯛ, 30ꯅ 180ꯗ ꯁꯤꯛꯁꯂꯛ ꯆꯠꯂꯦꯕ꯫ ꯑꯗꯣ ꯃꯥꯅ ꯒ꯭ꯔꯦꯇꯦꯁ ꯍꯥꯏꯕꯅꯤꯅ 10ꯅꯁꯨ ꯌꯥꯏ, ꯁꯤꯒ 3ꯅꯁꯨ ꯌꯥꯏꯕ, ꯕꯠ ꯒ꯭ꯔꯦꯇꯦꯁ ꯍꯥꯏꯕꯅꯤꯅ ꯒ꯭ꯔꯦꯇꯦꯁ ꯀꯌꯥ ꯑꯣꯏꯔꯅꯤ ꯁꯦ? 30ꯁꯦ ꯁꯨꯝ ꯑꯟꯁꯔ ꯑꯣꯏꯔꯅꯤ, 30 ꯑꯟꯁꯔ ꯑꯣꯏꯔꯅꯤ꯫ ꯒ꯭ꯌꯥꯟ ꯇꯥꯕ꯭ꯔꯣ ꯃꯌꯥꯝ? ꯀ꯭ꯂꯥꯁ ꯅꯨꯡꯉꯥꯏꯕ꯭ꯔꯣ? ꯑꯗꯣ ꯅꯪꯅ ꯀꯔꯤꯒꯨꯝꯕ ꯁꯦ ꯈꯤꯇꯪ ꯀꯦꯊꯅ ꯇꯧꯅꯤꯡꯉꯒꯗꯤ, ꯀꯦꯅ ꯇꯧꯅꯤꯡꯉꯒꯗꯤ ꯁꯨꯃꯥꯏꯅꯁꯨ ꯇꯧꯕ ꯌꯥꯒꯅꯤ꯫ ꯈꯔ ꯀꯦꯅ 150 ꯂꯩꯔꯦ, 150ꯁꯤ ꯀꯌꯥꯔꯛ ꯆꯠꯂꯤ? 150ꯁꯤ ꯀꯌꯥ ꯏꯕ ꯌꯥꯏ? 5 ꯏꯟꯇꯨ 30 ꯍꯥꯏꯅ ꯏꯕ ꯌꯥꯏ ꯅꯠꯇ꯭ꯔꯥ? 5 ꯏꯟꯇꯨ 30 ꯂꯩꯔꯦ꯫ HCFꯅꯤ ꯑꯩꯅ ꯂꯧꯔꯤꯁꯦ, 270ꯁꯦ 30 ꯑꯣꯏꯍꯟꯒꯗꯕ, 30ꯁꯦ ꯃꯜꯇꯤꯄꯜ ꯑꯣꯏꯍꯜꯂꯣ, ꯀꯌꯥ ꯑꯣꯏꯒꯅꯤ ꯁꯤꯒ? 9 ꯂꯥꯛꯀꯅꯦꯕ꯫ ꯃꯊꯪꯗ ꯑꯃꯨꯛ 180 ꯂꯩꯔꯦ꯫ 180ꯁꯦ 30ꯁꯦ ꯕꯦꯁ ꯅꯝꯕꯔ ꯑꯃ, 30ꯁꯦ ꯐꯥꯗꯧꯔꯤꯃꯤ, ꯑꯩꯈꯣꯏꯅ ꯐꯤꯛꯁ ꯊꯝꯒꯅꯤ꯫ ꯑꯗ ꯁꯤꯒ 6 ꯂꯩꯔꯦ꯫ ꯑꯗꯨꯑꯣꯏꯗꯤ ꯈꯨꯗꯤꯡꯃꯛꯇ ꯆꯟꯅꯕ ꯃꯁꯤꯡꯁꯤ ꯀꯌꯥ ꯑꯣꯏꯔꯦ ꯌꯦꯡꯉꯨ꯫ ꯑꯍꯨꯝꯃꯛꯇ ꯁꯤꯒ 30 ꯂꯩꯔꯦ, ꯁꯤꯒꯁꯨ 30 ꯂꯩꯔꯦ, ꯁꯤꯒꯁꯨ 30 ꯂꯩꯔꯦ꯫ ꯃꯔꯝ ꯑꯗꯨꯅ ꯑꯟꯁꯔ ꯀꯔꯤ ꯑꯣꯏꯒꯅꯤ? ꯑꯣꯞꯁꯟ ꯅꯝꯕꯔ B, 30ꯁꯦ ꯃꯁꯤꯅ ꯑꯟꯁꯔ ꯑꯣꯏꯔꯦ꯫ ꯒ꯭ꯌꯥꯟ ꯇꯥꯕꯤꯔꯕꯣ ꯃꯌꯥꯝꯁꯤꯡ? ꯃꯌꯥꯝ ꯒ꯭ꯌꯥꯟ ꯇꯥꯔꯕꯣ? ꯒ꯭ꯌꯥꯟ ꯇꯥꯔꯦ꯫ ꯐꯔꯦ, ꯑꯗꯨꯗꯤ ꯑꯩꯈꯣꯏ ꯃꯊꯪꯒꯤ ꯀꯣꯏꯁꯟ ꯑꯃꯨꯛ ꯆꯠꯂꯁꯤ꯫ ꯁꯤꯒ ꯂꯩꯔꯦ, ꯃꯊꯪꯒꯤ ꯀꯣꯏꯁꯟ ꯁꯤꯒ ꯂꯩꯔꯦ꯫ ꯇꯧꯔꯣ, ꯍꯧꯖꯤꯛ ꯌꯦꯡꯉꯁꯤ꯫ ꯃꯊꯪꯒꯤ ꯀꯣꯏꯁꯟ ꯁ꯭ꯀ꯭ꯔꯤꯟꯗ ꯂꯩꯔꯦ꯫ ꯂꯥꯏꯚ ꯀ꯭ꯂꯥꯁ ꯌꯥꯎꯕꯤꯔꯤꯕ ꯅꯈꯣꯏ ꯈꯨꯗꯤꯡꯃꯛꯅ ꯆꯦꯅꯦꯜꯗꯣ ꯈꯔ ꯁꯤꯌꯥꯔ ꯇꯧꯁꯜꯂꯨ꯫ ꯅꯈꯣꯏꯒꯤ ꯐ꯭ꯔꯦꯟ ꯁꯔꯀꯜ, ꯁ꯭ꯇꯗꯤ ꯒ꯭ꯔꯨꯞꯅꯆꯤꯡꯕ ꯃꯌꯥꯝ ꯑꯃ ꯂꯩꯔꯝꯒꯅꯤ, ꯃꯗꯨꯗ ꯁꯤꯌꯥꯔ ꯈꯔ ꯇꯧꯕꯤꯌꯨ꯫ ꯅꯈꯣꯏꯅ ꯁꯤꯌꯥꯔ ꯇꯧꯔꯣ꯫ ꯃꯦꯁꯦꯖ, ꯌꯨꯇ꯭ꯌꯨꯕꯀꯤ ꯂꯤꯡꯛꯇꯣ ꯃꯗꯨꯒꯤꯗꯣ ꯅꯈꯣꯏꯅ ꯈꯔ ꯁꯤꯌꯥꯔ ꯇꯧꯔꯣ꯫ ꯑꯟꯁꯔ ꯀꯔꯤ ꯑꯣꯏꯒꯅꯤ ꯍꯥꯏꯔꯛꯑꯣ꯫ तुझसे नाराज नहीं, जिंदगी हराम। ꯑꯣꯞꯁꯟ ꯅꯝꯕꯔ D ꯑꯣꯏꯔꯤꯕ ꯑꯟꯁꯔ ꯂꯥꯛꯈ꯭ꯔꯦ꯫ ꯑꯣꯞꯁꯟ ꯅꯝꯕꯔ D, ꯐꯖꯜ ꯍꯛ꯫ ꯑꯗꯒꯤ ꯀꯅꯥ ꯀꯅꯥꯅꯣ? ꯁꯈꯦꯟꯕꯤ ꯃꯣꯏꯔꯥꯡꯊꯦꯝ, M ꯀ꯭ꯔꯤꯁꯅꯟꯗ, ꯑꯗꯒꯤ DGM Rebita, ꯃꯈꯣꯏꯒꯤ ꯑꯟꯁꯔ ꯂꯥꯛꯈ꯭ꯔꯦ꯫ ꯑꯣꯞꯁꯟ ꯅꯝꯕꯔ D, 120ꯁꯦ ꯑꯟꯁꯔꯅꯤ ꯍꯥꯏꯔꯤ ꯃꯈꯣꯏꯅ꯫ ꯁꯥꯔ ꯂꯥꯏ ꯕꯤꯔꯆꯥꯟ ꯁꯥꯔ ꯈꯔ ꯇꯧꯔꯦ꯫ ꯀꯔꯤ ꯑꯣꯏꯒꯅꯤ answer? The list number which is exactly divisible by 5, 6, 8, 10 and 12. List number ꯍꯥꯏꯗꯤ ꯀꯩꯅꯣ? ꯑꯃꯔꯣꯝꯗ ꯍꯥꯏꯔꯒ LCM ꯍꯥꯏꯔꯁꯨ ꯌꯥꯏ꯫ LCM ꯈ꯭ꯋꯥꯏꯗꯒꯤ ꯍꯦꯟꯅ ꯄꯤꯛꯄ ꯃꯁꯤꯡ which is exactly divisible by 5, 6, 8, 10 ꯑꯃꯁꯨꯡ 12ꯅ ꯌꯦꯟꯅꯕ ꯌꯥꯕ, ꯆꯞ ꯆꯥꯅ ꯌꯦꯟꯅꯕ ꯌꯥꯕ ꯈ꯭ꯋꯥꯏꯗꯒꯤ ꯍꯦꯟꯅ ꯄꯤꯛꯄ ꯃꯁꯤꯡꯗꯣ ꯀꯔꯝꯕ ꯃꯁꯤꯡꯅꯣ? ꯑꯗꯣ ꯁꯦ ꯃꯑꯣꯡ ꯑꯅꯤꯗ ꯇꯧꯕ ꯌꯥꯒꯅꯤ꯫ ꯃꯑꯣꯡ ꯑꯃꯅ ꯀꯔꯤꯅꯣ? ꯑꯣꯞꯁꯟꯗꯒꯤ ꯂꯧꯔꯒ ꯇꯧꯕ ꯌꯥꯅꯦꯕ꯫ ꯑꯣꯞꯁꯟꯁꯤ ꯌꯦꯡꯉꯣ꯫ ꯃꯥꯅ ꯈ꯭ꯋꯥꯏꯗꯒꯤ ꯍꯦꯟꯅ ꯄꯤꯛꯄ ꯃꯁꯤꯡ ꯑꯣꯏꯕꯅꯤꯅ ꯑꯩꯈꯣꯏ ꯑꯄꯤꯛꯄ ꯃꯁꯤꯡꯗ ꯌꯦꯡꯒꯅꯦꯕꯀꯣ꯫ 5ꯅ 120ꯗ ꯀꯌꯥꯔꯛ ꯆꯠꯂꯤ? 24ꯔꯛ ꯆꯠꯂꯤ꯫ 6ꯅ ꯀꯌꯥꯔꯛ ꯆꯠꯂꯤ? 20ꯂꯛ ꯆꯠꯂꯤ꯫ 8ꯅ ꯀꯌꯥꯔꯛ ꯆꯠꯂꯤ? 15ꯔꯛ ꯆꯠꯂꯤ꯫ 10ꯅ ꯀꯌꯥꯔꯛ ꯆꯠꯂꯤ? 12ꯔꯛ ꯆꯠꯂꯤ꯫ 12ꯅ ꯀꯌꯥꯔꯛ ꯆꯠꯂꯤ? 10ꯔꯛ ꯆꯠꯂꯤ꯫ ꯑꯗꯨꯅ ꯑꯟꯁꯔꯁꯤ ꯀꯌꯥ ꯑꯣꯏꯒꯅꯤ? ꯑꯣꯞꯁꯟ ꯅꯝꯕꯔ Dꯁꯦ ꯃꯁꯤꯅ ꯑꯟꯁꯔ ꯑꯣꯏꯔꯦ꯫ ꯃꯁꯤ ꯅꯠꯇꯕꯤꯗ ꯑꯇꯣꯞꯄ ꯃꯑꯣꯡ ꯑꯃꯗꯁꯨ ꯅꯪ ꯇꯧꯅꯤꯡꯉꯒꯗꯤ ꯁꯨꯃꯥꯏꯅꯁꯨ ꯇꯧꯕ ꯌꯥꯅꯤ꯫ 5 ꯂꯩꯔꯦ, 6 ꯂꯩꯔꯦ, 8 ꯂꯩꯔꯦ, ꯑꯗꯨꯒꯤ ꯃꯇꯨꯡꯗ 10, 12, ꯃꯁꯤꯡ ꯃꯉꯥꯁꯦ, ꯃꯁꯤꯒꯤꯁꯦ LCM ꯂꯧꯊꯣꯛꯑꯣ꯫ ꯑꯍꯥꯟꯕꯗ ꯑꯩ 2ꯅ ꯂꯧꯔꯒꯦ, 5ꯗ ꯌꯦꯟꯅꯕ ꯌꯥꯗꯦ, ꯊꯝꯕꯤꯔꯣ꯫ 6ꯇ ꯑꯍꯨꯝꯂꯛ ꯆꯠꯂꯤ, 8ꯗ ꯃꯔꯤꯔꯛ, 10ꯗ ꯃꯉꯥꯔꯛ, ꯑꯗꯒꯤ 12ꯗ ꯑꯃꯨꯛ ꯇꯔꯨꯛꯂꯛ ꯆꯠꯂꯦ꯫ ꯃꯊꯪꯗ ꯑꯃꯨꯛ ꯑꯩꯁꯦ 5ꯅ ꯂꯧꯔꯒꯦ, 5 ꯑꯃ 5, 3 ꯌꯥꯗꯦ, ꯊꯝꯕꯤꯔꯣ, 4 ꯌꯥꯗꯦ, ꯊꯝꯕꯤꯔꯣ, 5ꯅ 5ꯗ ꯑꯃꯨꯔꯛ ꯆꯠꯂꯤ, ꯁꯨꯃꯥꯏꯅ ꯊꯝꯃꯣ꯫ ꯑꯗꯨꯒꯤ ꯃꯇꯨꯡꯗ ꯑꯃꯨꯛ ꯁꯤꯒ 3ꯅ ꯂꯧꯔꯒꯦ, 3ꯅ 3 ꯑꯃ 3, 4ꯗ ꯌꯥꯗꯦ, ꯊꯝꯕꯤꯔꯣ, 3 ꯑꯃ 1 ꯂꯩꯔꯦ, 3 2 ꯂꯩꯔꯦ꯫ ꯃꯊꯪꯗ ꯑꯃꯨꯛ 2ꯅ ꯂꯧꯔꯣ, 2ꯅ 1 1, 2ꯅ 4ꯗ ꯑꯅꯤꯔꯛ, 1 1 ꯂꯩꯔꯦ꯫ ꯑꯗꯨꯗꯤ LCM ꯍꯥꯏꯁꯤ ꯀꯩꯅꯣ? ꯃꯄꯥꯟꯒꯤ ꯃꯁꯤꯡꯁꯤꯡꯁꯦ ꯂꯣꯏ ꯄꯨꯔꯤꯅꯔꯣ꯫ 2 5 10, 13 30, 32 60, 60ꯒ 2ꯒ ꯀꯌꯥ ꯑꯣꯏꯔꯦ? 120 ꯑꯣꯏꯔꯦ꯫ 2 into 5 into 3 into 2 into 2꯫ 1ꯁꯤꯗꯤ ꯄꯨꯔꯤꯅꯕ ꯃꯇꯝꯗ 1ꯁꯦ ꯃꯃꯜ ꯂꯩꯇꯦꯕꯀꯣ, 1ꯁꯦ ꯏꯔ ꯀꯥꯟꯅꯗꯦ꯫ ꯄꯨꯔꯤꯅꯕ ꯃꯇꯝꯗ 1 ꯏꯕꯒꯤ ꯃꯃꯜ ꯂꯩꯇꯦ, ꯃꯔꯝ ꯑꯗꯨꯅ ꯑꯩꯈꯣꯏ 1 ꯍꯥꯞꯇ꯭ꯔꯦ꯫ ꯑꯟꯁꯔ ꯀꯌꯥ ꯑꯣꯏꯔꯦ? ꯑꯣꯞꯁꯟ ꯅꯝꯕꯔ 4ꯁꯦ ꯃꯁꯤꯅ ꯑꯟꯁꯔ ꯑꯣꯏꯔꯦ꯫ ꯁꯨꯝ ꯆꯤꯟꯅ ꯆꯤꯟꯅ ꯚꯔꯕꯦꯜꯂꯤ ꯇꯧꯕ ꯌꯥꯏ, ꯈꯪꯉꯒꯗꯤ ꯚꯔꯕꯦꯜꯂꯤ ꯆꯤꯟꯅ ꯁꯨꯝ ꯇꯧꯕ ꯌꯥꯏ꯫ ꯒ꯭ꯌꯥꯟ ꯇꯥꯕ꯭ꯔꯣ ꯃꯌꯥꯝ? ꯅꯨꯡꯉꯥꯏꯕ꯭ꯔꯣ? ꯀ꯭ꯂꯥꯁ ꯅꯨꯡꯉꯥꯏꯕ꯭ꯔꯣ? ꯀꯃꯥꯏꯅ ꯇꯧꯏ ꯍꯥꯏꯔꯛꯑꯣ ꯌꯦꯡꯁꯤ꯫ ꯒ꯭ꯌꯥꯟ ꯇꯥꯕ꯭ꯔꯣ ꯃꯌꯥꯝ? ꯌꯥꯔꯦꯀꯣ? ꯑꯗꯨꯗꯤ ꯑꯩꯈꯣꯏ ꯃꯊꯪꯒꯤ ꯀꯣꯏꯁꯟ ꯑꯃꯨꯛ ꯆꯠꯂꯁꯤ꯫ ꯃꯊꯪꯒꯤ ꯀꯣꯏꯁꯟ꯫ ꯌꯦꯡꯉꯣ, ꯁꯤꯒ ꯂꯩꯔꯦ ꯃꯊꯪꯒꯤ ꯀꯣꯏꯁꯟ꯫ ꯃꯊꯪꯒꯤ ꯀꯣꯏꯁꯟꯁꯤꯒ ꯂꯩꯔꯦ, ꯇꯧꯔꯛꯑꯣ ꯌꯦꯡꯁꯤ꯫ ꯑꯟꯁꯔ ꯍꯥꯏꯔꯛꯑꯣ, ꯃꯇꯝ ꯄꯤꯔꯤ꯫ ꯑꯟꯁꯔ ꯂꯥꯛꯈ꯭ꯔꯦ꯫ ꯑꯣꯞꯁꯟ ꯅꯝꯕꯔ ꯀꯌꯥ ꯍꯥꯏꯔꯤꯕ? Option number C. T.M. Kamal ꯍꯁꯟꯒꯤ ꯑꯟꯁꯔ ꯂꯥꯛꯈ꯭ꯔꯦ, ꯑꯣꯞꯁꯟ ꯅꯝꯕꯔ ꯁꯤ꯫ ꯅꯈꯣꯏ ꯑꯇꯩꯒꯤ ꯑꯟꯁꯔ ꯍꯥꯏꯔꯛꯑꯣ ꯌꯦꯡꯁꯤ꯫ ꯅꯈꯣꯏ ꯑꯇꯩꯒꯤ ꯑꯟꯁꯔ ꯀꯔꯤ ꯑꯣꯏꯒꯅꯤ? Option number C, option number C ꯂꯥꯛꯈ꯭ꯔꯦ꯫ ꯑꯇꯩꯗꯤ ꯅꯈꯣꯏ ꯑꯇꯩꯒꯤ ꯑꯟꯁꯔ ꯍꯥꯏꯔꯛꯑꯣ ꯌꯦꯡꯁꯤ꯫ ꯀꯅꯥ ꯀꯅꯥ ꯑꯟꯁꯔ ꯍꯥꯏꯔꯛꯄ ꯉꯝꯒꯅꯤ? ꯑꯟꯁꯔ ꯍꯥꯏꯔꯛꯑꯣ꯫ ꯑꯟꯁꯔ ꯃꯤ ꯑꯅꯤꯒꯤ, ꯀꯃꯜ ꯍꯥꯁꯟ, ꯑꯊꯧꯕ ꯃꯩꯇꯩ, ꯃꯈꯣꯏ ꯑꯅꯤꯒꯤ ꯑꯟꯁꯔ ꯂꯥꯛꯈ꯭ꯔꯦ꯫ ꯑꯟꯁꯔ ꯍꯥꯏꯔꯛꯎ꯫ Option number D, C, D, C, D ꯑꯅꯤꯗꯤ ꯂꯩꯔꯦ꯫ ꯑꯇꯩꯗꯤ ꯇꯧꯔ ꯍꯥꯏꯔꯛꯎꯀꯣ, ꯇꯧꯗꯕꯤꯗ ꯁꯨꯝ ꯕ꯭ꯂꯥꯏꯟꯗ, ꯕ꯭ꯂꯥꯏꯟ ꯀ꯭ꯂꯤꯛ ꯇꯧꯕꯗꯨꯗꯤ ꯇꯧꯒꯅꯨ꯫ ꯃꯌꯥꯝꯁꯨ ꯍꯥꯏꯅꯩ ꯍꯥꯏꯅ ꯅꯈꯣꯏꯁꯨ ꯍꯥꯏꯔꯛꯀꯅꯣꯕꯀꯣ꯫ ꯃꯌꯥꯝꯁꯨ ꯁ꯭ꯀꯨꯜ ꯆꯠꯅꯩ, ꯆꯠꯂꯤ, ꯂꯥꯏꯔꯤꯛ ꯇꯝꯃꯤ, ꯑꯗꯨꯒꯤ ꯇꯧꯕꯒꯤ ꯃꯑꯣꯡꯗꯣ ꯑꯗꯨꯃꯥꯏꯅꯗꯤ ꯇꯧꯅꯨ꯫ ꯑꯗꯨ ꯃꯌꯥꯝꯗꯒꯤ ꯈꯤꯇꯪ ꯊꯩꯗꯣꯛꯂꯒ ꯈꯔ ꯍꯦꯟꯅ ꯃꯌꯥꯝꯗꯒꯤ ꯍꯦꯟꯅꯕ ꯇꯧꯕ ꯇꯥꯕ꯫ ꯃꯗꯨꯒꯅꯤ ꯅꯪ ꯊꯕꯛ ꯑꯣꯏꯗꯧꯔꯤꯁꯦ꯫ ꯃꯌꯥꯝꯁꯤ ꯁ꯭ꯀꯨꯜ ꯀꯥꯏ, ꯑꯩꯁꯨ ꯁ꯭ꯀꯨꯜ ꯀꯥꯒꯦ ꯍꯥꯏꯔꯒꯗꯤ ꯌꯥꯔꯣꯏ꯫ ꯀꯔꯤꯒꯤ ꯁ꯭ꯀꯨꯜ ꯀꯥꯔꯤꯕꯅꯣ, ꯀꯔꯤ ꯃꯔꯝꯒꯤ ꯀꯥꯔꯤꯕꯅꯣ, ꯑꯗꯨ ꯑꯩꯈꯣꯏ ꯈꯪꯕ ꯃꯊꯧ ꯇꯥꯅꯤ꯫ ꯂꯥꯏꯔꯤꯛ ꯇꯝꯃꯤꯁꯦ, ꯂꯥꯏꯔꯤꯛ ꯇꯝꯕ ꯇꯥꯔꯒꯗꯤ ꯐꯖꯅ ꯇꯝꯕ ꯇꯥꯕ꯫ ꯔꯤꯖꯜ ꯌꯦꯡꯉꯨꯅꯨ, ꯐꯖꯅ ꯈꯪꯅ ꯇꯝꯃꯨ꯫ ꯑꯗꯨ ꯑꯣꯏꯔꯒꯗꯤ ꯅꯪ ꯖꯦꯁꯥ ꯊꯕꯛꯇ ꯃꯊꯪ ꯃꯊꯪ ꯂꯣꯏꯅ ꯇꯥꯛꯂꯛꯀꯅꯤ꯫ ꯁꯤꯂꯣꯒꯤꯖꯝ, ꯀ꯭ꯌꯨꯕ, ꯗꯥꯏꯁ, ꯀꯦꯂꯦꯟꯗꯔ, ꯀ꯭ꯂꯣꯛ, ꯂꯣꯏꯅ A two Z ꯃꯊꯪ ꯃꯊꯪ ꯇꯥꯛꯂꯛꯀꯅꯤ꯫ ꯅꯣꯡꯃꯗ ꯂꯣꯏꯅ ꯇꯥꯛꯁꯤꯟꯈ꯭ꯔꯗꯤ ꯀꯃꯥꯏꯅ ꯇꯧꯅꯤ? ꯅꯣꯡꯃꯗ ꯂꯣꯏꯅ ꯇꯥꯛꯁꯤꯟꯕ ꯌꯥꯕ꯭ꯔꯣ? ꯅꯣꯡꯃꯈꯛ ꯆꯥꯛ ꯆꯥꯔꯒ ꯆꯍꯤ ꯑꯃ ꯆꯥꯛ ꯆꯥꯗꯕ ꯌꯥꯕ꯭ꯔꯣ? ꯌꯥꯗꯦꯗꯅ꯫ ꯑꯗꯨꯃꯥꯏꯅ ꯂꯥꯏꯔꯤꯛꯁꯨ ꯅꯣꯡꯃꯒꯤ ꯈꯔ ꯈꯔ ꯎꯆꯤ ꯆꯥꯈꯣꯟ ꯇꯧꯔꯒ ꯂꯥꯏꯔꯤꯛ ꯄꯥꯒꯗꯕ꯫ ꯅꯣꯡꯃꯗ ꯑꯍꯤꯡ ꯑꯃꯈꯛ ꯇꯨꯝꯗꯕꯤ 24 ꯑꯋꯥꯔꯁ ꯂꯥꯏꯔꯤꯛ ꯄꯥꯔꯒ, ꯑꯗꯨꯗꯒꯤ ꯃꯈꯥ ꯇꯥꯕ ꯑꯇꯩ ꯅꯨꯃꯤꯠꯁꯤꯡꯗꯨꯗ ꯇꯨꯝꯕ ꯆꯥꯕ ꯀꯣꯏꯔ ꯇꯧꯔ ꯂꯩꯔꯒ ꯊꯕꯛ ꯑꯣꯏꯔꯣꯏ꯫ ꯗꯦꯂꯤ ꯔꯤꯒꯨꯂꯔ ꯁ꯭ꯇꯗꯤ ꯇꯧꯕ ꯃꯊꯧ ꯇꯥꯒꯅꯤ ꯊꯕꯛ ꯑꯣꯏꯕꯒꯤꯗꯃꯛꯇ꯫ ꯗ ꯌꯦꯡꯉꯣ, ꯍꯧꯖꯤꯛ question, LCM and HCF of two numbers are 90 and 15 respectively. LCM ꯀꯌꯥꯅꯣ? 90ꯅꯤ꯫ ꯑꯗꯨꯒ ꯃꯁꯤꯡ ꯑꯅꯤꯒꯤ LCMꯁꯦ, ꯑꯃꯅ LCMꯅ 90, HCFꯅ 15ꯅꯤ꯫ If the sum of the two numbers is 75, ꯃꯁꯤꯡ ꯑꯅꯤꯗꯣ ꯇꯤꯟꯁꯤꯟꯅꯔꯒ ꯀꯌꯥ ꯑꯣꯏ ꯍꯥꯏꯔꯤꯕ? 75 ꯑꯣꯏ꯫ Then find the greater number, ꯑꯆꯧꯕ ꯃꯁꯤꯡꯗꯨ ꯀꯔꯤ ꯑꯣꯏꯒꯅꯤ, ꯀꯌꯥ ꯑꯣꯏꯒꯅꯤ, ꯅꯠꯇ꯭ꯔꯥ? ꯌꯦꯡꯉꯣ, ꯑꯩꯈꯣꯏꯅ ꯀꯔꯤ ꯈꯪꯉꯤ? ꯑꯩꯈꯣꯏꯅ ꯐꯣꯔꯃꯨꯂꯥ ꯑꯃꯈꯛ ꯈꯪꯉꯤ, ꯃꯗꯨꯗꯤ HCF into LCM equal to product of HCF and LCM equal to product of two numbers. ꯃꯁꯤꯡ ꯑꯅꯤꯒꯤ ꯄꯨꯔꯤꯅꯕꯗꯣ ꯀꯔꯤꯒ ꯃꯥꯟꯅꯩ? HCF ꯑꯃꯁꯨꯡ LCMꯒꯤ ꯄꯨꯔꯤꯅꯕꯒ ꯃꯥꯟꯅꯩꯌꯦꯕ꯫ ꯑꯗꯣ ꯃꯥꯅ ꯄꯨꯊꯣꯛ ꯍꯥꯏꯔꯤꯁꯦ ꯒ꯭ꯔꯦꯇꯔ ꯅꯝꯕꯔꯅꯤ, ꯑꯆꯧꯕ ꯃꯁꯤꯡꯅꯦꯕ꯫ ꯑꯗꯣ ꯁꯤꯒ LCM ꯀꯌꯥꯅꯣ? LCM ꯁꯤꯒ 90ꯅꯤ꯫ ꯑꯗꯨꯒ HCFꯅ ꯀꯌꯥꯅꯣ? 15ꯅꯦꯕ꯫ LCMꯁꯦ ꯀꯌꯥꯅꯣ? 90ꯅꯤ, HCFꯅ 15ꯅꯤ꯫ ꯒ꯭ꯌꯥꯟ ꯇꯥꯕ꯭ꯔꯣ? LCM ꯀꯌꯥ? 90, HCFꯅ 15 ꯑꯣꯏꯔꯦ꯫ ꯑꯩꯈꯣꯏꯅ ꯈꯪꯒꯗꯕ ꯀꯔꯤꯅꯣ? ꯁꯤꯒ ꯍꯥꯏꯔꯤꯁꯤ ꯀꯩꯅꯣ? HCF into LCM equal to A into B, ꯍꯥꯏꯗꯤ one number into another number, product of two numbers, ꯍꯥꯏꯗꯤ ꯁꯤ ꯀꯩꯅꯣ? ꯁꯣꯝꯗ ꯂꯩꯔꯤꯁꯦ ꯂꯦꯐ ꯍꯦꯟ ꯁꯥꯏꯠ ꯑꯣꯏꯗꯅꯤ, ꯁꯣꯝꯒꯤꯁꯤꯅ ꯀꯩꯅꯣ? ꯌꯦꯠꯇꯅꯦꯕ꯫ ꯑꯗꯨꯅ ꯇꯥꯛꯄꯗꯤ ꯑꯩꯈꯣꯏ left side equal to right sideꯁꯦ ꯃꯥꯟꯅꯍꯟꯒꯅꯦꯕ꯫ ꯍꯥꯏꯗꯤ HCF into LCM ꯃꯁꯤꯡ ꯑꯅꯤꯒꯤ ꯄꯨꯔꯤꯅꯔꯒ ꯊꯣꯛꯄ ꯃꯁꯤꯡꯗꯣ ꯃꯗꯨꯒ ꯃꯁꯤꯡ ꯑꯅꯤꯒꯤ A, Bꯒꯤ ꯃꯁꯤꯡ ꯑꯅꯤꯗꯨ ꯄꯨꯔꯤꯅꯕꯒ ꯆꯞ ꯃꯥꯟꯅꯅꯦꯕ꯫ HCF LCM ꯄꯨꯔꯤꯅꯔꯒ ꯊꯣꯛꯄ ꯃꯁꯤꯡꯗꯣ ꯏꯀ꯭ꯋꯦꯜ ꯇꯨ ꯃꯥꯟꯅꯒꯅꯤ, ꯃꯁꯤꯗꯒꯤ ꯃꯁꯤꯡ ꯑꯃ ꯑꯇꯣꯞꯄ ꯃꯁꯤꯡ ꯑꯅꯤꯁꯤꯒꯤ ꯄꯨꯔꯤꯅꯕꯒ ꯆꯞ ꯃꯥꯟꯅꯒꯅꯤ꯫ ꯁꯄꯣꯁ ꯍꯥꯏꯔꯣ, ꯁꯤꯒ HCF into LCM equal to A into B ꯍꯥꯏꯔꯦꯕꯀꯣ꯫ ꯑꯗꯨꯗꯤ HCFꯁꯦ ꯑꯩꯅ 10 ꯍꯥꯏꯔꯣ, LCMꯅ 50ꯅꯤ ꯍꯥꯏꯔꯣ, ꯑꯗꯨ ꯑꯅꯤꯁꯤ ꯄꯨꯔꯤꯅꯔꯗꯤ ꯀꯌꯥ ꯑꯣꯏ? 500 ꯑꯣꯏ꯫ ꯁꯤꯒꯁꯨ ꯃꯁꯤꯡ ꯑꯅꯤꯗꯨ ꯄꯨꯔꯤꯅꯔꯒ 500 ꯑꯣꯏꯒꯅꯤ꯫ ꯑꯗꯨꯑꯣꯏꯗꯤ ꯑꯩꯈꯣꯏꯒꯤ ꯑꯟꯁꯔ ꯁꯦꯇꯤꯁꯐꯥꯏ ꯑꯣꯏꯒꯅꯤ꯫ ꯌꯦꯡꯉꯣ, ꯒ꯭ꯔꯦꯇꯔ ꯅꯝꯕꯔꯅꯤꯅ ꯑꯆꯧꯕ ꯃꯁꯤꯡ ꯄꯨꯊꯣꯛꯑꯣ ꯍꯥꯏ꯫ ꯑꯩꯅ ꯀꯃꯥꯏꯅ ꯇꯧꯅꯤ? ꯁꯤ ꯃꯁꯤꯡ ꯑꯅꯤꯁꯤ ꯍꯥꯟꯅ ꯄꯨꯔꯤꯅꯔꯣ ꯀꯣ, 15, 9 ꯀꯌꯥꯅꯣ? 9 5 35, 9 5 9, 1350 ꯅꯠꯇ꯭ꯔꯣ? 1350 ꯑꯣꯏꯔꯦꯕ꯫ ꯁꯣꯝꯗꯁꯨ ꯁꯦꯝ 1350 ꯊꯣꯛꯍꯟꯒꯗꯕ꯫ ꯑꯗꯣ ꯀꯃꯥꯏꯅ ꯊꯣꯛꯍꯟꯒꯅꯤ? ꯒ꯭ꯔꯦꯇꯔ ꯅꯝꯕꯔ, ꯑꯆꯧꯕ ꯃꯁꯤꯡ, ꯑꯆꯧꯕ ꯃꯁꯤꯡꯁꯦ ꯑꯩ ꯑꯍꯥꯟꯕ 45 ꯂꯧꯔꯒꯦ꯫ ꯑꯆꯧꯕ ꯃꯁꯤꯡꯁꯦ 45ꯅꯦꯕꯀꯣ, ꯑꯆꯧꯕ ꯃꯁꯤꯡꯁꯦ 45꯫ ꯑꯗꯣ ꯃꯥꯅ ꯑꯃꯨꯛ ꯍꯥꯏꯔꯤꯕ sum of the two numbers, ꯃꯁꯤꯡ ꯑꯅꯤꯗꯣ ꯇꯤꯟꯁꯤꯜꯂꯒ ꯀꯌꯥ ꯑꯣꯏꯒꯅꯤ? ꯃꯁꯤꯡ ꯑꯅꯤꯗꯣ ꯄ꯭ꯂꯁ ꯇꯧꯔꯒ 75 ꯑꯣꯏꯒꯅꯤ ꯍꯥꯏꯕ꯫ ꯒ꯭ꯌꯥꯟ ꯇꯥꯕ꯭ꯔꯣ? ꯃꯁꯤꯡ ꯑꯅꯤꯗꯣ ꯇꯤꯟꯁꯤꯜꯂꯒ 75 ꯑꯣꯏꯒꯅꯤ꯫ ꯑꯗꯨꯒꯤ ꯃꯅꯨꯡꯗ ꯃꯁꯤꯡ ꯑꯃ ꯑꯩꯈꯣꯏꯅ ꯑꯣꯞꯁꯟꯗꯒꯤ ꯀꯌꯥ ꯐꯪꯉꯦ? 45꯫ ꯑꯗꯨꯑꯣꯏꯗꯤ ꯑꯇꯣꯞꯄ ꯃꯁꯤꯡꯗꯣ ꯀꯌꯥ ꯑꯣꯏꯒꯅꯤ? 30 ꯑꯣꯏꯔꯣꯏꯗ꯭ꯔꯣ? ꯌꯦꯁ, 30 ꯑꯣꯏꯒꯅꯤ꯫ ꯑꯗꯨꯑꯣꯏꯗꯤ ꯑꯩꯅ ꯁꯤꯒ ꯀꯌꯥ ꯑꯣꯏꯒꯅꯤ? 30 ꯏꯔꯅꯦꯕ ꯁꯤ ꯑꯅꯤꯁꯨꯕ ꯃꯁꯤꯡꯁꯦ꯫ ꯑꯗꯨꯑꯣꯏꯗꯤ ꯍꯧꯖꯤꯛ ꯑꯅꯤꯁꯤ ꯄꯨꯔꯤꯅꯔꯣ ꯌꯦꯡꯉꯨꯁꯦ꯫ ꯑꯅꯤꯁꯤ ꯄꯨꯔꯤꯅꯔꯗꯤ ꯁꯦꯝ 1350 ꯊꯣꯛꯂꯕ? ꯊꯣꯛꯂꯦ꯫ ꯑꯗꯨꯑꯣꯏꯗꯤ ꯑꯆꯧꯕ ꯃꯁꯤꯡꯗꯣ ꯀꯔꯝꯕꯅꯣ? ꯁꯤ ꯅꯠꯇ꯭ꯔꯣ? ꯒ꯭ꯔꯦꯇꯔ ꯅꯝꯕꯔꯁꯦ ꯀꯌꯥ ꯑꯣꯏꯔꯦ? 45ꯁꯤ ꯑꯣꯏꯔꯕꯣ? 45ꯁꯦ ꯒ꯭ꯔꯦꯇꯔ ꯅꯝꯕꯔ ꯑꯟꯁꯔ ꯑꯣꯏꯔꯦ꯫ ꯑꯣꯞꯁꯟ ꯅꯝꯕꯔ Aꯁꯦ ꯃꯁꯤꯅ ꯑꯟꯁꯔ ꯑꯣꯏꯔꯦ꯫ ꯒ꯭ꯌꯥꯟ ꯇꯥꯔꯕꯣ ꯃꯌꯥꯝ? ꯑꯣꯞꯁꯟ ꯅꯝꯕꯔ ꯀꯌꯥ ꯍꯥꯏꯔꯤꯕ? C ꯍꯥꯏꯔꯤꯕ꯫ ꯑꯣꯞꯁꯟ ꯅꯝꯕꯔ C ꯀꯃꯥꯏꯅ ꯑꯣꯏꯒꯅꯤ? ꯈꯤꯇꯪ ꯂꯣꯖꯤꯛ ꯁꯤꯖꯤꯟꯅꯧ, ꯂꯣꯖꯤꯛ ꯁꯤꯖꯤꯟꯅꯧ ꯚꯥꯏ, ꯀꯣꯛ ꯈꯔ ꯊꯥꯗꯧꯑꯣꯕꯀꯣ꯫ Sum of two numbers and if the sum of two numbers, ꯃꯁꯤꯡ ꯑꯅꯤꯒꯤ ꯁꯝ ꯇꯤꯟꯁꯤꯜꯂꯒ ꯀꯌꯥ ꯑꯣꯏꯕ? 75 ꯑꯣꯏꯒꯗꯕ꯫ ꯃꯁꯤꯡ ꯑꯅꯤ ꯇꯤꯟꯅꯔꯒ 75 ꯑꯣꯏꯔꯗꯤ ꯑꯣꯞꯁꯟ ꯕꯤ ꯑꯣꯏꯒꯗ꯭ꯔꯣ? ꯃꯥꯅ ꯍꯥꯏꯔꯤꯕ ꯔꯥꯝꯒ ꯁꯥꯝꯒ ꯃꯈꯣꯏ ꯑꯅꯤꯗ ꯂꯨꯄꯥ ꯀꯌꯥꯅꯣ? 75 ꯍꯥꯏꯕ꯫ ꯃꯁꯤꯡ ꯑꯅꯤꯁꯤ ꯍꯥꯏꯔꯣꯏꯒꯦ, ꯔꯥꯝ ꯑꯦꯟ ꯁ꯭ꯌꯥꯝ ꯍꯥꯏꯔꯒꯦ꯫ ꯃꯈꯣꯏ ꯑꯅꯤꯗ 75 ꯂꯩ, ꯁꯤꯒ 90ꯅꯤ, ꯁꯤꯗꯤ 75ꯇ ꯍꯦꯟꯈ꯭ꯔꯦ꯫ ꯑꯣꯞꯁꯟ ꯁꯤ ꯍꯥꯏꯔꯣ, ꯃꯁꯤꯡ ꯑꯅꯤ ꯄꯨꯟꯁꯤꯜꯂꯒ 75 ꯑꯣꯏꯒꯗꯕ꯫ ꯃꯁꯤꯡ ꯑꯃꯗꯣ 75 ꯑꯣꯏꯔꯒꯗꯤ ꯑꯇꯣꯞꯄꯁꯤ ꯀꯌꯥ ꯑꯣꯏꯒꯅꯤꯁꯦ? ꯑꯅꯤꯃꯛ ꯄꯨꯜꯂꯒ 75 ꯑꯣꯏꯒꯗꯕ꯫ ꯑꯗꯨꯑꯣꯏꯗꯤ 75ꯁꯦ ꯑꯆꯧꯕ ꯃꯁꯤꯡꯗꯣ 75 ꯑꯣꯏꯕ ꯌꯥꯔꯤꯕ꯭ꯔꯣ? ꯌꯥꯗꯦꯕ꯫ ꯑꯗꯨꯅ ꯁꯤ ꯑꯣꯞꯁꯟ ꯅꯝꯕꯔ ꯁꯤꯁꯨ ꯑꯣꯏꯔꯣꯏ꯫ ꯀꯃꯥꯏꯅ ꯁꯤ ꯑꯣꯏꯒꯅꯤ? ꯒ꯭ꯌꯥꯟ ꯇꯥꯔꯕꯣ ꯃꯌꯥꯝ? ꯆꯞꯄꯦ ꯁꯥꯔ, ꯆꯞꯄꯁꯦ ꯑꯩꯒꯤ ꯀꯩꯅꯣꯗꯗꯤ, ꯑꯩꯒꯤ ꯁ꯭ꯀ꯭ꯔꯤꯟꯗ ꯆꯞꯇꯦ, ꯅꯈꯣꯏꯒꯤ ꯅꯦꯠꯋꯥꯔꯛ ꯄ꯭ꯔꯣꯕ꯭ꯂꯦꯝ ꯑꯣꯏꯔꯝꯕꯁꯨ ꯌꯥꯏ꯫ ꯑꯗꯨꯅ ꯅꯈꯣꯏ ꯌꯦꯡꯉꯨ, ꯅꯈꯣꯏꯒꯤ ꯅꯦꯠꯋꯥꯔꯛ ꯄ꯭ꯔꯣꯕ꯭ꯂꯦꯝ ꯃꯌꯥꯝ ꯑꯃꯁꯨ ꯂꯩꯕ ꯌꯥꯎꯔꯤ, ꯊꯦꯡꯊꯔꯛꯂꯒ ꯅꯦꯠꯋꯥꯔꯛ ꯄ꯭ꯔꯣꯕ꯭ꯂꯦꯝ ꯂꯩꯕ ꯌꯥꯎꯔꯤꯑꯕ꯫ ꯃꯔꯝ ꯑꯗꯨꯅ ꯌꯦꯡꯉꯨ, ꯍꯧꯖꯤꯛ ꯁꯤ ꯂꯩꯔꯦ, ꯁꯤꯒ ꯑꯗꯨꯝ ꯑꯟꯁꯔ ꯑꯣꯏꯔꯦ꯫ ꯁꯤ ꯂꯥꯏꯟꯁꯤꯒ ꯁꯨꯝ ꯑꯟꯁꯔ ꯑꯣꯏꯈ꯭ꯔꯦꯀꯣ꯫ ꯁꯤꯅ ꯍꯥꯏꯔꯣ ꯑꯄꯤꯛꯄ ꯃꯁꯤꯡꯗꯨꯅꯦꯕꯀꯣ, ꯁ꯭ꯃꯣꯂꯔ ꯅꯝꯕꯔ ꯍꯥꯏꯔꯣ꯫ ꯁꯤꯅ ꯁ꯭ꯃꯣꯂꯔ ꯅꯝꯕꯔ, ꯑꯄꯤꯛꯄ ꯃꯁꯤꯡ꯫ ꯁꯤ ꯃꯦꯊꯗ ꯑꯃꯅꯤ꯫ ꯑꯇꯣꯞꯄ ꯃꯦꯊꯗ ꯑꯃꯁꯨ ꯂꯩ, ꯃꯗꯨꯗꯁꯨ ꯅꯪ ꯇꯧꯕ ꯌꯥꯒꯅꯤ꯫ ꯑꯇꯣꯞꯄ ꯃꯦꯊꯗ ꯑꯃꯁꯨ ꯂꯩ, ꯃꯗꯨꯒꯤ ꯃꯦꯊꯗꯇꯨꯒꯁꯨ ꯇꯧꯕ ꯌꯥꯅꯤ꯫ ꯀꯃꯥꯏꯅꯣ ꯌꯦꯡꯉꯨ꯫ ꯑꯇꯣꯞꯄꯗꯨꯅ ꯑꯦꯛꯁ ꯂꯧꯔ ꯇꯧꯅꯦꯕ, ꯑꯦꯛꯁ ꯂꯧꯔꯒ꯫ ꯀꯃꯥꯏꯅꯣ ꯌꯦꯡꯉꯨ꯫ ꯑꯩꯈꯣꯏ ꯀꯔꯤ ꯈꯪꯉꯤ? HCF into LCM formula, same formula, HCF into LCM equal to product of two numbers. ꯒ꯭ꯌꯥꯟ ꯇꯥꯕ꯭ꯔꯣ? ꯑꯗꯣ ꯃꯥꯅ ꯀꯣꯏꯁꯟꯗ ꯄꯤꯔꯤꯁꯦ HCF ꯀꯌꯥꯅꯣ? 15ꯅꯤ꯫ LCM ꯀꯌꯥꯅꯣ? 90ꯅꯤ꯫ ꯑꯗꯨꯒꯤ ꯃꯇꯨꯡꯗ ꯃꯥꯅ ꯍꯥꯏꯔꯤꯕ, if the sum of the two numbers is 75, ꯃꯁꯤꯡ ꯑꯅꯤ ꯇꯤꯟꯁꯤꯜꯂꯒ ꯀꯌꯥ ꯑꯣꯏꯔꯤꯕ? ꯃꯁꯤꯡ ꯑꯅꯤꯗꯨ ꯄ꯭ꯂꯁ ꯇꯧꯔꯒ ꯁꯝ ꯇꯧꯔꯒ 75 ꯑꯣꯏꯔꯤꯕ꯫ ꯑꯗꯨ ꯑꯣꯏꯗꯤ ꯃꯁꯤꯡ ꯑꯃꯗꯣ ꯑꯩ ꯀꯌꯥ ꯂꯧꯒꯅꯤ? ꯃꯁꯤꯡ ꯑꯃꯗꯣ ꯑꯩ ꯑꯦꯛꯁ ꯂꯧꯔꯦ꯫ ꯃꯁꯤꯡ ꯑꯃ ꯑꯩ ꯑꯦꯛꯁ ꯂꯧꯔꯦ꯫ ꯅꯝꯕꯔ ꯋꯥꯟ ꯅꯝꯕꯔꯁꯦ, ꯑꯦꯁꯦ ꯋꯥꯟ ꯅꯝꯕꯔꯅꯤ, ꯕꯤꯅ ꯑꯗꯔ ꯅꯝꯕꯔꯅꯦꯕꯀꯣ꯫ ꯑꯗꯨ ꯑꯣꯏꯔꯗꯤ ꯑꯗꯔ ꯅꯝꯕꯔꯁꯦ ꯀꯔꯤ ꯑꯣꯏꯒꯅꯤ? ꯑꯗꯔ ꯅꯝꯕꯔꯁꯦ 75ꯇꯒꯤ ꯄꯤꯛꯂꯣꯏꯗ꯭ꯔꯣ? ꯌꯦꯁ, ꯄꯤꯛꯀꯅꯤ꯫ ꯃꯔꯝ ꯑꯗꯨꯅ 75 ꯃꯥꯏꯅꯁ ꯑꯦꯛꯁ ꯂꯥꯛꯀꯅꯤ꯫ ꯁꯤꯒ 75 ꯃꯥꯏꯅꯁ ꯑꯦꯛꯁ꯫ ꯁꯤꯒꯤꯁꯦ ꯅꯪ ꯐꯦꯛꯇꯣꯔꯥꯏꯖꯦꯁꯟ ꯇꯧꯒꯗ꯭ꯔꯣ? ꯐꯦꯛꯇꯣꯔꯥꯏꯖꯦꯁꯟ ꯇꯧꯔꯗꯤ ꯃꯤꯅꯤꯠ 10ꯃꯨꯛ ꯆꯪꯈ꯭ꯔꯅꯤ꯫ ꯑꯗꯨꯅ ꯐꯦꯛꯇꯣꯔꯥꯏꯖꯦꯁꯟ ꯇꯧꯕꯒꯤ ꯃꯊꯧ ꯇꯥꯗꯦ꯫ ꯒ꯭ꯌꯥꯟ ꯇꯥꯕ꯭ꯔꯣ? ꯐꯦꯛꯇꯣꯔꯥꯏꯖꯦꯁꯟ ꯇꯧꯔꯒ ꯑꯣꯟꯂꯤ ꯚꯦꯂꯨ ꯍꯥꯞꯄꯤꯔꯣ, ꯂꯣꯏꯔꯦ꯫ ꯚꯦꯂꯨ ꯍꯥꯞꯆꯤꯟꯕꯤꯔꯣ꯫ ꯁꯤꯒ ꯚꯦꯂꯨ ꯂꯩꯔꯤꯁꯤ ꯎꯗ꯭ꯔꯣ? ꯁꯤꯒ ꯑꯦꯛꯁꯅꯤ ꯁꯤꯒ ꯄꯨꯊꯣꯛꯇꯧꯔꯤꯁꯦ ꯑꯩꯈꯣꯏꯅ꯫ ꯑꯦꯛꯁ ꯁꯤ ꯑꯣꯞꯁꯟꯗ ꯂꯩꯔꯤꯕ ꯃꯁꯤꯡꯁꯦ ꯑꯦꯛꯁꯅꯦꯕ꯫ ꯒ꯭ꯔꯦꯇꯔ ꯅꯝꯕꯔꯗꯣ ꯑꯩꯅ ꯑꯦꯛꯁ ꯂꯧꯔꯦꯕꯀꯣ꯫ ꯒ꯭ꯔꯦꯇꯔ ꯅꯝꯕꯔꯁꯦ ꯑꯩꯅ ꯑꯦꯛꯁ ꯂꯧꯔꯦ꯫ ꯑꯗꯨꯑꯣꯏꯗꯤ ꯁ꯭ꯃꯣꯂꯔ ꯅꯝꯕꯔꯗꯣ ꯀꯔꯤ ꯑꯣꯏꯒꯅꯤ? ꯄ꯭ꯂꯁ ꯇꯧꯔꯤꯕ ꯃꯁꯤꯡ ꯑꯅꯤ ꯄꯨꯟꯁꯤꯜꯂꯒ ꯊꯣꯛꯄꯗꯨꯗꯒꯤ ꯄꯤꯛꯂꯣꯏꯗ꯭ꯔꯣ? ꯄꯤꯛꯀꯅꯦꯕ꯫ ꯃꯔꯝ ꯑꯗꯨꯅ ꯁꯤꯒ 75 ꯃꯥꯏꯅꯁ ꯑꯦꯛꯁ ꯂꯩꯔꯦ꯫ ꯑꯗꯣ ꯍꯧꯖꯤꯛꯇꯨ ꯅꯪ ꯁꯤꯒ ꯑꯦꯛꯁꯁꯦ ꯀꯌꯥꯅꯣ? 45ꯅꯤ꯫ ꯃꯊꯪꯗ 75 ꯃꯥꯏꯅꯁ 45 ꯀꯌꯥ ꯂꯥꯛꯀꯅꯤ? 75 ꯃꯥꯏꯅꯁ 45 ꯁꯦꯝ ꯁꯨꯃꯥꯏꯅ ꯊꯣꯛꯀꯅꯦꯕ, 45 ꯏꯟꯇꯨ 30꯫ ꯁꯤꯒ ꯂꯣꯏꯔꯦ ꯑꯟꯁꯔ꯫ ꯁꯤꯒꯤ A plus B, A minus B formula ꯃꯌꯥꯝ ꯑꯃ ꯂꯩꯕꯅꯤ꯫ ꯑꯗꯨꯒꯤ ꯐꯣꯔꯃꯨꯂꯥꯗꯣ ꯂꯧꯔꯒ ꯀꯩꯁꯨꯝ ꯀꯥꯟꯅꯔꯣꯏ, ꯃꯇꯝ ꯃꯥꯡꯅꯕ꯫ ꯑꯅꯤꯁꯤ ꯑꯣꯏ ꯌꯦꯠ ꯃꯥꯟꯅꯔꯦ, ꯃꯥꯟꯅꯔꯗꯤ ꯑꯟꯁꯔ ꯑꯣꯏꯔꯦ꯫ ꯑꯆꯧꯕ ꯃꯁꯤꯡꯗꯨ ꯀꯌꯥ ꯑꯣꯏꯔꯦ? 45꯫ ꯑꯄꯤꯛꯄ ꯃꯁꯤꯡꯅ 30 ꯑꯣꯏꯔꯦ꯫ ꯑꯗꯣ ꯅꯈꯣꯏꯅ ꯈꯪꯒꯗꯕ ꯑꯃꯅ ꯁꯤꯒꯤ ꯀꯣꯏꯁꯟꯁꯦ ꯀꯗꯥꯏꯗꯒꯤ ꯂꯥꯛꯏꯅꯣ ꯍꯥꯏꯕꯗꯣ, ꯁꯦ CGL 2022ꯗ ꯂꯥꯛꯄ ꯀꯣꯏꯁꯟꯅꯤ꯫ ꯌꯦꯡꯉꯨ, ꯀꯣꯏꯁꯟꯁꯦ ꯅꯝꯃꯒ ꯒꯨꯒꯜꯗ ꯁꯔꯆ ꯇꯧ꯫ CGL 2022, 23ꯒꯤ ꯅꯠꯇꯕ 2022ꯗ ꯍꯪꯂꯛꯄ ꯀꯣꯏꯁꯟꯅꯤ꯫ ꯒ꯭ꯌꯥꯟ ꯇꯥꯕ꯭ꯔꯣ ꯃꯌꯥꯝ? ꯂꯥꯏꯔꯤꯛ ꯄꯥꯎ, ꯊꯕꯛ ꯑꯣꯏꯒꯦꯅ ꯈꯜꯂꯕꯗꯤ ꯂꯥꯏꯔꯤꯛ ꯄꯥꯕ ꯃꯊꯧ ꯇꯥꯅꯤ꯫ ꯂꯥꯏꯔꯤꯛ ꯄꯥꯗ꯭ꯔꯒꯗꯤ ꯊꯕꯛ ꯑꯣꯏꯕ ꯌꯥꯔꯣꯏ꯫ ꯑꯁꯥꯝ ꯒꯚꯔꯟꯃꯦꯟꯠꯒꯤ ꯑꯣꯏꯒꯦꯔꯥ, ꯁꯦꯟꯇ꯭ꯔꯦꯜ ꯒꯚꯔꯟꯃꯦꯟꯠꯒꯤ ꯑꯣꯏꯒꯦꯔꯥ, ꯂꯥꯏꯔꯤꯛ ꯄꯥꯕꯗꯤ ꯅꯪꯒꯤ ꯃꯁꯅꯤ꯫ Study is mandatory. Study ꯇꯧꯕ ꯃꯊꯧ ꯇꯥꯅꯦꯕꯀꯣ꯫ ꯍꯧꯖꯤꯛ ꯌꯦꯡꯉꯨ, ꯃꯊꯪ ꯑꯇꯣꯞꯄ ꯃꯑꯣꯡ ꯑꯃꯒ ꯑꯩ ꯑꯃꯨꯛ ꯄꯤꯔꯒꯦ꯫ ꯑꯇꯣꯞꯄ ꯃꯑꯣꯡꯒꯤ ꯀꯣꯏꯁꯟ ꯑꯃꯒ ꯁꯤꯒ ꯂꯩꯔꯦ꯫ ꯍꯧꯖꯤꯛ ꯌꯦꯡꯉꯨ, ꯃꯁꯤꯒꯤ ꯀꯣꯏꯁꯟꯁꯤꯒꯤ ꯃꯥꯟꯅꯕ ꯃꯑꯣꯡꯗꯅꯤ꯫ ꯁꯤꯁꯨ CGL 2022ꯗ ꯂꯥꯛꯄ ꯀꯣꯏꯁꯟꯅꯤ꯫ CGL 2022꯫ ꯒ꯭ꯌꯥꯟ ꯇꯥꯕ꯭ꯔꯣ? ꯑꯗꯣ ꯍꯧꯖꯤꯛ ꯑꯩꯅ ꯇꯥꯛꯏꯁꯤ ꯀꯔꯝꯕ ꯑꯦꯛꯖꯥꯝꯒꯤꯅꯣ ꯌꯦꯡꯉꯨ꯫ ꯑꯒꯅꯤꯕꯤꯔ, ꯑꯥꯔꯃꯤ, ꯚꯥꯌꯨ, ꯑꯗꯨ ꯌꯥꯝꯅ ꯂꯨꯕ ꯀꯣꯏꯁꯟ ꯅꯠꯇꯦ, ꯑꯗꯨꯒꯤꯅꯤ ꯑꯩꯅ ꯁꯤꯒ ꯍꯥꯞꯄꯤꯁꯦ꯫ ꯑꯗꯒꯤ ꯒ꯭ꯔꯦꯗ 3, 4, ꯑꯁꯥꯝ ꯄꯨꯂꯤꯁꯅꯆꯤꯡꯕ ꯂꯩꯔꯦ꯫ ꯃꯁꯤꯒꯤ ꯀꯣꯏꯁꯟꯅꯤ ꯍꯧꯖꯤꯛ ꯇꯧꯔꯣ ꯌꯦꯡꯁꯤ꯫ ꯑꯟꯁꯔ ꯍꯥꯏꯔꯛꯎ, ꯑꯟꯁꯔ ꯀꯌꯥ ꯑꯣꯏꯒꯅꯤ? तेरे मासूम सवालों से परेशान हूँ। ꯑꯟꯁꯔ ꯀꯌꯥ ꯑꯣꯏꯒꯅꯤ ꯍꯥꯏꯔꯛꯑꯣ꯫ ꯀꯣꯏꯁꯟꯅ ꯀꯔꯤ ꯍꯥꯏꯔꯤ? Two numbers differ by 10, ꯃꯁꯤꯡ ꯑꯅꯤꯈꯛ ꯀꯌꯥꯅꯣ? 10 ꯈꯦꯠꯅꯩꯌꯦꯕ꯫ If their LCM is 120, ꯃꯁꯤꯡ ꯑꯅꯤꯗꯨꯒꯤ LCM ꯀꯌꯥꯅꯣ? 120ꯅꯤ꯫ ꯑꯗꯨꯒ and their HCF, ꯃꯈꯣꯏꯒꯤ HCFꯅ ꯀꯌꯥꯅꯣ? 10꯫ Then the sum of the numbers, ꯍꯥꯏꯕꯗꯤ ꯃꯁꯤꯡ ꯑꯅꯤꯗꯨꯒꯤ ꯁꯝ ꯇꯤꯟꯁꯤꯟꯅꯔꯒ ꯀꯌꯥ ꯑꯣꯏꯒꯅꯤ ꯍꯥꯏꯕ, ꯄ꯭ꯂꯁ ꯇꯧꯔꯒ ꯀꯌꯥ ꯑꯣꯏꯒꯅꯤ? ꯑꯟꯁꯔ ꯀꯌꯥ ꯑꯣꯏꯒꯅꯤ ꯍꯥꯏꯔꯛꯑꯣ ꯌꯦꯡꯁꯤ꯫ ꯀꯅꯥ ꯇꯧꯕ ꯉꯝꯒꯅꯤ? ꯑꯟꯁꯔ ꯍꯥꯏꯔꯛꯑꯣ꯫ ꯑꯟꯁꯔ ꯂꯥꯛꯈ꯭ꯔꯦ꯫ ꯑꯣꯞꯁꯟ ꯁꯤ, ꯑꯖꯦ ꯁꯤꯡꯒꯤ ꯑꯟꯁꯔ 70 ꯂꯥꯛꯈ꯭ꯔꯦ꯫ ꯑꯇꯩ ꯀꯅꯥ ꯀꯅꯥ ꯇꯧꯔꯒꯦ ꯍꯥꯏꯔꯛꯎ, ꯇꯧꯔꯒ ꯍꯥꯏꯔꯛꯎ꯫ ꯑꯟꯁꯔ ꯇꯧꯗꯕꯤꯗ ꯁꯨꯝ ꯇꯧꯔꯛꯀꯅꯨꯀꯣ, ꯇꯧꯗꯕꯤꯗ ꯁꯨꯝ ꯃꯌꯥꯝꯁꯨ ꯍꯥꯏꯅꯔꯤ, ꯑꯩꯁꯨ ꯍꯥꯏꯖꯤꯜꯂꯒꯦ ꯍꯥꯏꯅ ꯍꯥꯏꯕꯗꯨꯗꯤ ꯇꯧꯅꯨ꯫ ꯃꯌꯥꯝ ꯃꯃꯥꯡꯗ ꯑꯐꯥꯎ ꯁꯥꯕꯗꯨ ꯇꯧꯅꯣꯕ, ꯇꯧꯔꯒ ꯍꯥꯏꯔꯛꯎ꯫ ꯑꯗꯨꯅ ꯅꯪꯒꯤ ꯈꯪꯕ ꯍꯦꯜꯒꯅꯦꯕ꯫ ꯑꯗꯨ ꯑꯣꯚꯔ ꯑꯦꯛꯇꯤꯡ ꯇꯧꯔꯒ, ꯑꯣꯚꯔ ꯀꯟꯐꯤꯗꯦꯟꯁ ꯇꯧꯔꯒꯗꯤ ꯀꯥꯟꯅꯔꯣꯏ꯫ Option number C, option number C ꯂꯣꯏꯅ ꯂꯥꯛꯅꯔꯦ꯫ ꯃꯤ ꯃꯉꯥ ꯇꯔꯨꯛꯀꯤ, ꯇꯔꯨꯛ ꯇꯔꯦꯠ, ꯃꯤ ꯇꯔꯦꯠꯀꯤ ꯑꯟꯁꯔ ꯂꯥꯛꯈ꯭ꯔꯦ꯫ ꯑꯇꯩꯗꯤ ꯃꯤ 55ꯅꯤ ꯂꯩꯔꯤꯁꯦ꯫ ꯑꯗꯨ ꯅꯈꯣꯏꯗꯤ ꯑꯟꯁꯔ ꯍꯥꯏꯕ ꯉꯝꯗ꯭ꯔꯕ? ꯔꯣꯁꯟ ꯊꯣꯡꯕꯝꯒꯤ ꯑꯣꯞꯁꯟ ꯅꯝꯕꯔ ꯕꯤ ꯂꯥꯛꯈ꯭ꯔꯦ ꯑꯟꯁꯔ꯫ ꯑꯇꯩꯅ ꯑꯣꯞꯁꯟ ꯅꯝꯕꯔ ꯁꯤ꯫ ꯀꯃꯥꯜ ꯍꯥꯁꯟꯒꯤ ꯑꯣꯞꯁꯟ ꯅꯝꯕꯔ ꯑꯦ꯫ ꯑꯇꯩꯗꯤ, ꯑꯇꯩꯁꯨ ꯍꯥꯏꯔꯛꯎ ꯌꯦꯡꯁꯤ꯫ ꯑꯇꯩ ꯑꯟꯁꯔ ꯀꯔꯤ ꯑꯣꯏꯒꯅꯤ? ꯌꯦꯡꯉꯨꯀꯣ, ꯃꯁꯤꯡ ꯑꯅꯤꯗꯣ ꯀꯌꯥꯅꯣ ꯈꯦꯠꯅꯔꯤꯁꯦ? ꯃꯁꯤꯡ ꯑꯅꯤꯗꯣ 10ꯅꯦꯕ ꯈꯦꯠꯅꯔꯤꯁꯦ꯫ ꯃꯁꯤꯡ ꯑꯅꯤꯗꯣ, two numbers differ by 10, ꯃꯁꯤꯡ ꯑꯅꯤꯗꯣ ꯀꯌꯥꯅꯣ? 10 ꯈꯦꯠꯅꯩ꯫ ꯃꯁꯤꯡ ꯑꯅꯤꯗꯣ 10 ꯈꯦꯠꯅꯩ꯫ If their LCM is 120 and their HCF is 10, LCMꯅ ꯀꯌꯥꯅꯣ? 120ꯅꯤ, HCFꯅ ꯀꯌꯥꯅꯣ? 10ꯅꯦꯕ꯫ ꯑꯩꯈꯣꯏ ꯁꯦꯝ ꯃꯃꯥꯡꯒꯤ ꯐꯣꯔꯃꯨꯂꯥꯗꯣ ꯑꯗꯨꯒꯤꯗꯣ ꯑꯦꯄ꯭ꯂꯥꯏ ꯇꯧꯅꯤ꯫ HCF into LCM equal to product of two numbers. ꯁꯤꯗꯤ ꯃꯌꯥꯝꯅ ꯈꯪꯉꯤ ꯐꯣꯔꯃꯨꯂꯥ꯫ ꯑꯗꯣ LCM ꯀꯌꯥꯅꯣ? LCM 120 ꯂꯩꯔꯦ꯫ LCM ꯀꯌꯥ? 120꯫ ꯑꯗꯨꯒ HCFꯅ ꯀꯌꯥꯅꯣ? HCFꯅ ꯁꯤꯒ ꯂꯩꯔꯦ, 10꯫ ꯑꯗꯨ ꯑꯣꯏꯗꯤ ꯁꯤꯒꯁꯨ ꯌꯦꯡꯉꯨ, ꯁꯦꯝ꯫ ꯁꯤ ꯀꯔꯤ ꯇꯧꯅꯤ ꯑꯩꯈꯣꯏ? Left hand side equal to right hand side, ꯑꯣꯏꯒ ꯌꯦꯠꯀ ꯃꯥꯟꯅꯍꯜꯂꯣ꯫ ꯑꯩꯈꯣꯏꯅ ꯍꯥꯏ ꯁ꯭ꯀꯨꯜ ꯂꯤꯚꯤꯡꯗ ꯇꯧꯔꯛꯇ꯭ꯔꯣ? Left hand side equal to right hand side ꯍꯥꯏꯅ ꯏꯔꯒ ꯍꯦꯟꯁ ꯄ꯭ꯔꯨꯐ ꯍꯥꯏꯅ ꯇꯧꯔꯛꯇ꯭ꯔꯣ? ꯀ꯭ꯂꯥꯁ 9, 10ꯒꯤ ꯃꯦꯊꯁꯇ ꯌꯥꯎꯕꯅꯤ꯫ Left hand side equal to right hand side ꯏꯔꯒ, ꯑꯗꯒꯤ ꯍꯦꯟꯁ ꯄ꯭ꯔꯨꯐ ꯍꯥꯏꯅ ꯇꯧꯔꯛꯄꯗꯣ, ꯃꯗꯨꯒꯤ ꯅꯤꯌꯣꯝꯗꯨꯅꯤ ꯑꯩꯈꯣꯏꯅ ꯇꯧꯗꯣꯔꯤꯁꯦ꯫ ꯑꯗꯨꯒ ꯇꯧꯔꯛꯄꯗꯣ ꯍꯦꯟꯁ ꯄ꯭ꯔꯨꯐ ꯍꯥꯏꯅ꯫ ꯁꯤꯒꯁꯨ ꯑꯩꯈꯣꯏ ꯑꯣꯏꯒ ꯌꯦꯠꯀ ꯃꯥꯟꯅꯍꯜꯂꯅꯤ꯫ ꯃꯁꯤꯡ ꯑꯅꯤꯗꯨꯒꯤ ꯗꯤꯐꯔꯦꯟꯁ ꯀꯌꯥꯅꯣ? ꯃꯁꯤꯡ ꯑꯅꯤꯗꯨꯒꯤ ꯗꯤꯐꯔꯦꯟꯁ ꯀꯌꯥ ꯑꯣꯏꯒꯗꯕ? 10 ꯑꯣꯏꯒꯗꯕ꯫ ꯑꯗꯨꯗꯤ ꯁꯨꯝ ꯑꯩ ꯃꯤꯠꯇ ꯎꯔ ꯂꯩꯔꯦ꯫ ꯗꯤꯐꯔꯦꯟꯁ 10 ꯑꯣꯏꯔꯒꯗꯤ ꯌꯦꯡꯉꯨ, ꯁꯤꯒ ꯑꯩꯅ ꯀꯌꯥ ꯍꯥꯞꯀꯅꯤ? ꯃꯁꯤꯡ ꯑꯃꯗꯣ ꯑꯩꯅ 40 ꯂꯧꯔꯦ, ꯑꯗꯒꯤ ꯑꯇꯣꯞꯄ ꯃꯁꯤꯡꯗꯨꯅ ꯀꯌꯥ ꯂꯩꯔꯦ? 30 ꯂꯩꯔꯦ꯫ ꯑꯗꯨꯗꯤ ꯃꯁꯤꯡ ꯑꯃꯗꯨ ꯀꯌꯥꯅꯣ? 40ꯅꯤ, ꯑꯇꯣꯞꯄ ꯃꯁꯤꯡꯗꯨꯅ 30ꯅꯤ꯫ ꯑꯅꯤꯁꯦ ꯃꯜꯇꯤꯄ꯭ꯂꯥꯏ ꯇꯧꯔꯦ, ꯌꯦꯡꯉꯨ, ꯁꯤ ꯀꯌꯥ ꯊꯣꯛꯏ? 1200 ꯊꯣꯛꯏ꯫ ꯁꯤꯒꯁꯨ ꯁꯦꯝ, ꯁꯣꯝꯗꯁꯨ 1200 ꯊꯣꯛꯇ꯭ꯔꯣꯁꯦ? ꯑꯣꯏ ꯌꯦꯠ ꯃꯥꯟꯅꯔꯦ꯫ ꯃꯔꯝ ꯑꯗꯨꯅ then the sum of the numbers is, sum ꯍꯥꯏꯗꯤ ꯇꯤꯟꯁꯤꯟꯅꯕ꯫ ꯁꯝ ꯀꯌꯥꯅꯣ? 40ꯒ 30ꯒ ꯅꯠꯇ꯭ꯔꯣ? 40 ꯄ꯭ꯂꯁ 30 ꯇꯧꯕꯤꯔꯣ, ꯋꯥ ꯂꯣꯏꯔꯦ꯫ ꯁꯤꯒ ꯁꯨꯝ 70ꯁꯦ ꯑꯟꯁꯔ ꯑꯣꯏꯔꯦ꯫ ꯑꯣꯞꯁꯟ ꯅꯝꯕꯔ Cꯁꯦ ꯃꯁꯤꯅ ꯑꯟꯁꯔ ꯑꯣꯏꯔꯦ꯫ ꯑꯣꯞꯁꯟ ꯅꯝꯕꯔ Cꯁꯦ ꯃꯁꯤꯅ ꯑꯟꯁꯔ ꯑꯣꯏꯔꯦ꯫ ꯁꯤꯒ ꯍꯦꯟꯅ ꯇꯦꯟꯕ ꯁꯣꯔꯠꯀꯠꯇꯤ ꯂꯩꯇ꯭ꯔꯦꯀꯣ꯫ ꯌꯦꯡꯉꯣ, ꯅꯪ ꯁꯤꯒ ꯍꯦꯟꯅ ꯀꯨꯞꯅ ꯈꯪꯅꯤꯡꯕ ꯇꯥꯔꯒꯗꯤ ꯀꯣꯏꯁꯟꯅ ꯀꯔꯤ ꯍꯥꯏꯔꯤ ꯌꯦꯡꯉꯣ꯫ LCM ꯀꯌꯥꯅꯣ? 120ꯅꯦꯕ꯫ LCM ꯀꯌꯥ? 120꯫ ꯃꯁꯤꯡ ꯑꯅꯤꯗꯨꯒꯤ LCM ꯑꯩꯈꯣꯏ ꯍꯧꯖꯤꯛ ꯈꯪꯉꯦꯗꯅ, ꯃꯁꯤꯡ ꯑꯅꯤꯗꯨ ꯀꯌꯥꯅꯣ? ꯑꯃꯅ 40ꯅꯤ, ꯑꯃꯅ 30ꯅꯤ꯫ 40ꯒ 30ꯒ ꯃꯈꯣꯏꯒꯤ LCM ꯀꯌꯥꯅꯣ? 40ꯒ 30ꯒ LCM ꯀꯌꯥꯅꯣ? ꯁꯦ 120 ꯅꯠꯇ꯭ꯔꯣ? ꯌꯦꯁ, 120ꯅꯤ꯫ ꯑꯗꯨꯒ HCF ꯀꯌꯥꯅꯣ? HCFꯅ 10ꯅꯦꯕ꯫ HCF ꯀꯌꯥ? 10꯫ 40ꯁꯤꯒ 4 ꯏꯟꯇꯨ 10, 10 ꯑꯃ ꯌꯥꯎꯔꯤꯑꯕꯀꯣ, ꯑꯗꯨꯒ 30ꯗꯁꯨ 3 ꯏꯟꯇꯨ 10, 10 ꯑꯃ ꯌꯥꯎꯔꯤ꯫ ꯃꯔꯝ ꯑꯗꯨꯅ ꯀꯃꯟ ꯃꯁꯤꯡꯁꯦ ꯀꯌꯥꯅꯣ? 10ꯅꯦꯕ꯫ ꯑꯗꯨ ꯑꯣꯏꯗꯤ HCFꯁꯨ ꯀꯌꯥ ꯑꯣꯏꯔꯦ? 10 ꯑꯣꯏꯔꯕ? HCFꯁꯨ 10 ꯑꯣꯏꯔꯦ꯫ ꯑꯗꯨꯒ ꯑꯃꯨꯛ ꯍꯥꯏꯔꯤꯕ ꯗꯤꯐꯔꯦꯟꯁꯅ ꯀꯌꯥꯅꯣ? ꯑꯅꯤꯁꯦ ꯀꯌꯥ ꯈꯦꯠꯅꯩ? 4ꯒ 40ꯒ 40ꯒꯁꯦ ꯀꯌꯥ ꯈꯦꯠꯅꯩ? 40ꯒ 30ꯒꯁꯦ 10 ꯈꯦꯠꯅꯩ꯫ ꯃꯔꯝ ꯑꯗꯨꯅ ꯌꯦꯡꯉꯨ, ꯁꯤꯒ ꯃꯥꯅ ꯀꯣꯏꯁꯟꯗ ꯍꯥꯏꯔꯤꯕ ꯀꯟꯗꯤꯁꯟ ꯄꯨꯝꯅꯃꯛꯁꯦ ꯃꯦꯆ ꯑꯣꯏꯔꯦ꯫ ꯃꯔꯝ ꯑꯗꯨꯅ ꯑꯟꯁꯔꯁꯦ ꯀꯌꯥ ꯑꯣꯏꯒꯅꯤ? ꯁꯝ ꯇꯧꯔꯗꯤ 40, 30, ꯁꯝ ꯇꯧꯔꯗꯤ ꯀꯌꯥ ꯑꯣꯏꯔꯦ? 70 ꯑꯣꯏꯔꯦ꯫ ꯁꯤꯒꯨꯝꯕ ꯀꯣꯏꯁꯟꯁꯦ ꯆꯤꯟꯅꯁꯨ ꯁꯨꯝ ꯇꯧꯕ ꯌꯥꯏ, ꯄꯦꯟ ꯀꯂꯝ ꯏꯗꯕꯤꯗ ꯁꯨꯝ ꯆꯤꯟꯅ ꯇꯧꯕ ꯌꯥꯏꯑꯕ꯫ ꯌꯥꯝ ꯅꯨꯡꯉꯥꯏꯇꯕ ꯄꯥꯎ, ꯃꯅꯤꯄꯨꯔ ꯁꯟꯇꯣꯁ ꯇ꯭ꯔꯣꯐꯤ ꯐꯖꯗ꯭ꯔꯕꯅꯤꯅ ꯀꯥꯏꯃꯥꯏꯅꯗꯤ ꯃꯥꯏ ꯄꯥꯛꯀꯅꯤ? ꯃꯅꯤꯄꯨꯔ ꯁꯦꯃꯤꯐꯥꯏꯅꯦꯜꯗ ꯒꯣꯋꯥꯒꯤ ꯑꯦꯒꯦꯟꯁꯇ ꯂꯩꯍꯧꯔꯦ ꯍꯥꯏꯔꯤꯕ꯫ ꯑꯣ, ꯀꯩꯅꯣꯗ, ꯏꯟꯗꯤꯌꯥꯅ ꯀ꯭ꯔꯤꯀꯦꯠ ꯋꯥꯔꯜ ꯀꯞ ꯆꯥꯕꯒꯨꯝꯕꯅꯤ꯫ ꯂꯩꯁꯨ ꯅꯠꯇꯦ, ꯀꯩꯁꯨ ꯅꯠꯇꯦ ꯕ꯭ꯔꯣ꯫ ꯍꯣꯏ, ꯁ꯭ꯄꯣꯔꯠꯁꯇꯤꯀꯣ, ꯈꯦꯂꯥ ꯍꯥꯏꯔꯤꯁꯦ, ꯐꯨꯠꯕꯣꯜ, ꯀ꯭ꯔꯤꯀꯦꯠ ꯈꯦꯂꯥ ꯁꯥꯟꯅꯕ ꯍꯥꯏꯔꯤꯁꯦ ꯂꯥꯏꯕꯛꯇꯁꯨ ꯈꯤꯇꯪ ꯄꯨꯏꯌꯦꯕꯀꯣ꯫ ꯂꯥꯏꯕꯛ ꯀꯟꯕ, ꯂꯥꯏꯕꯛ ꯐꯕ ꯍꯥꯏꯕ ꯃꯌꯥꯝ ꯑꯃ ꯂꯩ꯫ ꯑꯩꯁꯨ ꯉꯥꯏꯍꯥꯛ ꯉꯁꯥꯏ ꯐꯦꯁꯕꯨꯛꯇ ꯌꯦꯡꯉꯝꯃꯦꯕꯀꯣ, ꯃꯅꯤꯄꯨꯔꯤ ꯂꯥꯏꯐ ꯍꯥꯏꯕ꯭ꯔꯥ ꯀꯩꯅꯣ, ꯐꯦꯁꯕꯨꯛꯀꯤ ꯄꯦꯖ ꯑꯃꯈꯛꯇꯨꯒ ꯑꯩꯒꯤ ꯐꯦꯁꯕꯨꯛꯀꯤ ꯄ꯭ꯔꯣꯐꯥꯏꯜꯗ ꯀꯩꯅꯣ, ꯄꯣꯁ ꯃꯌꯥꯝ ꯑꯃ ꯎꯏꯌꯦꯕ, ꯃꯅꯤꯄꯨꯔꯒ ꯒꯣꯋꯥꯒ ꯁꯦꯃꯤꯐꯥꯏꯅꯦꯜ ꯁꯟꯇꯣꯁ ꯇ꯭ꯔꯣꯐꯤ ꯁꯥꯟꯅꯩꯌꯦꯅ꯫ ꯑꯗꯣ ꯍꯧꯖꯤꯛ ꯑꯦꯛꯁꯇ꯭ꯔꯥ ꯇꯥꯏꯝꯗ ꯒꯣꯋꯥꯅ ꯒꯣꯜ ꯑꯃ ꯆꯟꯁꯤꯟꯈ꯭ꯔꯦ, ꯑꯗꯒꯤ ꯃꯅꯤꯄꯨꯔ ꯉꯝꯍꯧꯗ꯭ꯔꯦ꯫ ꯍꯣꯏ, ꯀꯩꯁꯨꯝ ꯀꯥꯏꯗꯦ꯫ ꯃꯊꯪꯒꯤꯗ ꯉꯝꯅꯕ ꯑꯩꯈꯣꯏꯒꯤ ꯏꯃꯥ ꯂꯩꯕꯥꯛ ꯃꯅꯤꯄꯨꯔꯒꯤ ꯄ꯭ꯂꯦꯌꯔ ꯃꯌꯥꯝꯅ ꯍꯣꯠꯅꯔꯁꯅꯨ꯫ ꯈꯦꯂꯥ ꯍꯥꯏꯔꯤꯁꯤꯗꯤ ꯑꯃꯅ ꯉꯝꯕ, ꯑꯃꯅ ꯃꯥꯏꯊꯤꯕ ꯍꯥꯏꯕꯁꯤꯗꯤ ꯁꯨꯝ ꯑꯣꯏꯗꯧꯔꯤꯕꯅꯤ꯫ ꯑꯗꯣ ꯃꯁꯤꯗꯤ ꯒꯦꯝꯒꯤ ꯔꯨꯜꯅꯦꯕꯀꯣ꯫ ꯋꯤꯟ ꯂꯣꯁꯁꯤꯗꯤ ꯒꯦꯝꯒꯤ ꯔꯨꯜꯅꯤ, ꯑꯩꯈꯣꯏ ꯍꯣꯠꯅꯕ ꯇꯥꯏ꯫ ꯃꯌꯥꯝ ꯌꯥꯔꯕꯣ? ꯒ꯭ꯌꯥꯟ ꯇꯥꯔꯕꯣꯁꯦ? ꯑꯗꯣ ꯁꯦꯃꯤꯐꯥꯏꯅꯦꯜ ꯅꯠꯇ꯭ꯔꯥ? ꯁꯦꯃꯤꯐꯥꯏꯅꯦꯜꯁꯤꯁꯨ ꯅꯈꯣꯏꯒꯤ GK ꯑꯃꯅꯤ꯫ ꯌꯦꯡꯉꯣ, ꯃꯤ ꯈꯔꯅ IPL ꯌꯦꯡꯉꯤ, football World Cup, FIFA World Cup ꯌꯦꯡꯉꯤ, ꯅꯠꯇ꯭ꯔꯣ? ꯑꯗꯣ ꯌꯦꯡꯉꯒ ꯅꯈꯣꯏ ꯁꯨꯝ ꯊꯣꯛꯅ ꯂꯥꯛꯑꯦꯕ, ꯀꯅꯥꯅ ꯒꯣꯜꯗꯦꯟ ꯒ꯭ꯂꯣꯕ ꯑꯦꯋꯥꯔꯗ ꯐꯪꯉꯤ, ꯒꯣꯜꯗꯦꯟ ꯕꯣꯜ, ꯒꯣꯜꯗꯦꯟ ꯕꯨꯠ ꯀꯅꯥꯅ ꯐꯪꯈꯤ, ꯀꯔꯝꯕ ꯒ꯭ꯔꯥꯎꯟꯗ ꯐꯥꯏꯅꯦꯜ ꯃꯦꯆ ꯁꯥꯟꯅꯈꯤ, ꯀꯔꯝꯕ ꯗꯦꯠꯇ ꯐꯥꯏꯅꯦꯜ ꯃꯦꯆ ꯁꯥꯟꯅꯈꯤ, ꯑꯗꯒꯤ ꯋꯤꯅꯔ ꯀꯅꯥ ꯑꯣꯏꯔꯝꯃꯤ, ꯃꯗꯨꯁꯤꯡꯗꯨ ꯂꯣꯏ ꯈꯪꯕ ꯃꯊꯧ ꯇꯥꯏꯌꯦꯕ꯫ ꯑꯗꯨꯅ ꯑꯩꯈꯣꯏꯒꯤ ꯀꯔꯦꯟ ꯑꯦꯐꯤꯌꯔꯁꯀꯤ ꯇꯣꯄꯤꯛ ꯑꯃꯅꯤ꯫ ꯁ꯭ꯄꯣꯔꯠꯁꯀꯤ IPL ꯌꯦꯡꯉꯁꯨ ꯐꯥꯏꯅꯦꯜ ꯀꯅꯥꯅ ꯉꯝꯃꯤ, ꯑꯣꯔꯦꯟꯖ ꯀꯦꯞ, ꯄꯔꯄꯜ ꯀꯦꯞ ꯀꯅꯥꯅ ꯐꯪꯈꯤ, ꯐꯥꯏꯅꯦꯜ ꯀꯔꯝꯕ ꯒ꯭ꯔꯥꯎꯟꯗ ꯁꯥꯟꯅꯈꯤ, ꯀꯔꯝꯕ ꯗꯦꯠꯇ ꯁꯥꯟꯅꯈꯤ, SSCꯗ ꯌꯥꯝꯅ ꯂꯥꯛꯄꯅꯤ꯫ ꯃꯣꯁ ꯔꯟꯁ, ꯑꯗꯨꯗꯤ ꯄꯔꯄꯜ ꯑꯗꯒꯤ ꯑꯣꯔꯦꯟꯖ ꯀꯦꯞꯇ ꯂꯣꯏꯅ ꯂꯩꯈ꯭ꯔꯦ, ꯃꯗꯨꯁꯤꯡꯗꯣ ꯑꯦꯛꯖꯥꯝꯗ ꯂꯥꯛꯄꯅꯤ꯫ ꯑꯗꯒꯤ IPL ꯀꯌꯥꯔꯛ ꯉꯝꯈꯤꯕ, ꯃꯣꯁ ꯅꯝꯕꯔ ꯑꯣꯐ ꯋꯤꯅꯤꯡ, ꯀꯅꯥꯅ ꯀꯔꯝꯕ IPL ꯇꯤꯝꯅ ꯍꯧꯖꯤꯛ ꯈ꯭ꯋꯥꯏꯗꯒꯤ ꯍꯦꯟꯅ IPL ꯀꯌꯥꯔꯛ ꯂꯧꯈ꯭ꯔꯦ, ꯑꯗꯨꯁꯤꯡꯗꯣ ꯑꯦꯛꯖꯥꯝꯗ ꯂꯥꯛꯄꯅꯤ꯫ ꯑꯗꯣ ꯃꯦꯠꯆ ꯌꯦꯡꯕꯁꯤꯡ, ꯈꯦꯂꯥ ꯌꯦꯡꯕꯁꯤꯡꯗꯨꯁꯤꯡꯗꯨ ꯅꯈꯣꯏ ꯀꯣꯄꯤ ꯄꯦꯟ, ꯀꯩꯅꯣ ꯄꯥꯏꯔꯒ ꯏꯁꯜꯂꯨ, ꯐꯥꯏꯅꯦꯜ ꯅꯨꯃꯤꯠꯇꯣ ꯅꯈꯣꯏ ꯌꯦꯡꯕ ꯆꯠꯂꯨ, ꯑꯗꯨ ꯅꯈꯣꯏꯒꯤ ꯃꯌꯥꯝ ꯀꯥꯟꯅꯒꯅꯤ꯫ ꯑꯗꯨꯅ ꯑꯗꯨ ꯁꯨꯝ ꯃꯌꯥꯝꯁꯨ ꯀ꯭ꯔꯤꯀꯦꯠ ꯌꯦꯡꯉꯤ, ꯃꯌꯥꯝꯁꯨ ꯐꯨꯠꯕꯣꯜ ꯌꯦꯡꯉꯤ ꯍꯥꯏꯅ ꯌꯦꯡꯉꯒꯗꯤ ꯀꯩꯁꯨ ꯀꯥꯟꯅꯔꯣꯏ꯫ ꯃꯗꯨꯗꯒꯤꯁꯨ ꯅꯪ ꯅꯣꯂꯦꯖ ꯂꯧꯍꯧꯒꯗꯕ꯫ ꯑꯗꯨ ꯑꯣꯏꯔꯗꯤ ꯅꯪ ꯇꯨꯡꯗ ꯅꯣꯠ ꯁꯦꯝꯕ ꯃꯊꯧ ꯇꯥꯗ꯭ꯔꯦꯗꯅ꯫ ꯇꯧꯔꯣ ꯌꯦꯡꯁꯤ꯫ ꯁꯥꯟꯅꯕ ꯍꯥꯏꯔꯤꯁꯦ ꯑꯃꯅ ꯉꯝꯈꯤꯒꯅꯤ, ꯑꯃꯅ ꯃꯥꯏꯊꯤꯍꯧꯅꯦꯕ꯫ ꯑꯗꯨꯅ ꯑꯗꯒꯤ ꯐꯨꯠꯕꯣꯜꯁꯦ ꯈꯔꯁꯨ ꯂꯥꯏꯕꯛꯇ ꯈꯔꯁꯨ ꯆꯤꯡꯉꯤ꯫ ꯑꯩꯅ ꯁꯨꯝ ꯈꯪꯖꯕꯗ, ꯑꯩꯒꯤ ꯑꯣꯏꯅꯗꯤ, ꯑꯩꯒꯤ ꯑꯣꯄꯤꯅꯤꯌꯟꯗꯗꯤ, ꯕꯣꯜ ꯀꯥꯎꯕ ꯃꯇꯝꯗꯁꯨ ꯅꯪ ꯂꯥꯏꯕꯛꯇ ꯂꯩꯇ꯭ꯔꯗꯤ ꯕꯥꯔꯗ ꯊꯦꯡꯕ, ꯄꯣꯁꯇ ꯊꯦꯡꯂꯒ ꯃꯌꯥꯝ ꯆꯣꯡꯊꯣꯔꯛꯄ ꯌꯥꯎꯒꯅꯤ꯫ ꯑꯩꯁꯨ ꯌꯦꯡꯉꯤ ꯐꯨꯠꯕꯣꯜ, ꯀ꯭ꯔꯤꯀꯦꯠ, ꯕꯦꯗꯃꯤꯟꯇꯟꯁꯤ ꯑꯩ ꯌꯦꯡꯉꯤ꯫ ꯇꯧꯔꯣ ꯌꯦꯡꯁꯤ, ꯃꯁꯤ ꯀꯣꯏꯁꯟꯁꯤ ꯑꯟꯁꯔ ꯀꯔꯤ ꯑꯣꯏꯒꯅꯤ ꯍꯥꯏꯔꯛꯑꯣ ꯌꯦꯡꯁꯤ꯫ ꯁꯥꯔ, ꯌꯨꯑꯦꯐꯥ ꯌꯨꯔꯣ 2024ꯁꯦ ꯀꯗꯥꯏꯗ ꯄꯥꯡꯊꯣꯛꯇꯣꯏꯅꯣ? ꯌꯨꯑꯦꯐꯥ ꯌꯨꯔꯣ ꯀꯞ, ꯃꯊꯪꯒꯤ ꯌꯨꯔꯣ ꯀꯞꯁꯦ ꯀꯩꯅꯣꯗ ꯑꯣꯏꯔꯝꯒꯅꯤ, ꯏꯇꯥꯂꯤꯗ ꯑꯣꯏꯔꯝꯒꯅꯤ, ꯏꯇꯥꯂꯤ꯫ ꯑꯗꯨꯑꯣꯏꯗꯤ ꯐꯤꯐꯥ ꯋꯥꯔꯜ ꯀꯞ 2026 ꯀꯗꯥꯏꯗ ꯁꯥꯟꯅꯒꯅꯤ ꯍꯥꯏꯔꯛꯑꯣ ꯌꯦꯡꯁꯤ꯫ ꯀꯅꯥ ꯍꯥꯏꯕ ꯉꯝꯒꯅꯤ? ꯐꯤꯐꯥ ꯋꯥꯔꯜ ꯀꯞ ꯃꯊꯪꯒꯤ 2026 ꯐꯤꯐꯥ ꯋꯥꯔꯜ ꯀꯞ ꯀꯔꯝꯕ ꯀꯟꯇ꯭ꯔꯤꯗ ꯁꯥꯟꯅꯒꯅꯤ? ꯑꯟꯁꯔ ꯍꯥꯏꯔꯛꯑꯣ, ꯑꯗꯨꯁꯨ ꯂꯥꯛꯄꯅꯤ ꯑꯦꯛꯖꯥꯝꯗ꯫ ꯃꯊꯪꯒꯤ ꯌꯨꯔꯣ ꯀꯞꯁꯦ ꯀꯩꯅꯣꯅꯤ, ꯏꯇꯥꯂꯤꯗ꯫ ꯐꯤꯐꯥ ꯋꯥꯔꯜ ꯀꯞꯅ ꯌꯨꯅꯥꯏꯇꯦꯗ ꯁ꯭ꯇꯦꯠ, USA ꯂꯩꯔꯦ, ꯃꯦꯛꯁꯤꯀꯣ ꯂꯩꯔꯦ, ꯀꯦꯅꯥꯗꯥ ꯂꯩꯔꯦ, ꯑꯍꯨꯝꯁꯤꯒ ꯁꯥꯟꯅꯗꯣꯔꯤꯕ, ꯁ꯭ꯇꯦꯠ ꯑꯍꯨꯝꯗ, ꯀꯟꯇ꯭ꯔꯤ ꯑꯍꯨꯝꯗ꯫ Six bells begin to toll together and toll respectively at intervals 3, 4, 6, 7, 8 and 12 seconds. After how many seconds will they toll together again? ꯏꯁꯝ ꯁꯝꯅ ꯍꯥꯏꯔꯒꯀꯣ, ꯁꯤꯒꯤꯁꯦ ꯕꯦꯜ ꯇꯔꯨꯛꯅꯦꯕꯀꯣ, ꯑꯩꯈꯣꯏꯒꯤ ꯀꯥꯡꯆꯤꯗꯣ, ꯃꯗꯨꯒꯤꯗꯣ ꯇꯔꯨꯛꯅꯤ꯫ ꯑꯗꯣ ꯃꯈꯣꯏꯁꯦ ꯑꯃꯒꯤ ꯃꯇꯨꯡꯗ ꯑꯃ ꯃꯊꯪ ꯃꯊꯪ ꯌꯩꯕ ꯍꯧꯋꯦꯕꯀꯣ꯫ ꯑꯃꯅ ꯁꯤ ꯌꯦꯡꯉꯨ, ꯁꯦꯀꯦꯟ 3, ꯁꯦꯀꯦꯟ 4, 6, 7, 8, 8, ꯃꯊꯪ ꯃꯊꯪ ꯔꯦꯁꯄꯦꯛꯇꯤꯚꯂꯤ꯫ ꯑꯗꯣ after how many second, ꯁꯦꯀꯦꯟ ꯀꯌꯥꯒꯤ ꯃꯇꯨꯡꯗ will they toll together again, ꯍꯥꯏꯗꯤ ꯃꯈꯣꯏꯁꯦ ꯑꯃꯨꯛ ꯕꯦꯜꯁꯦ ꯑꯃꯨꯛ ꯈꯤꯡꯒꯅꯤ ꯄꯨꯜꯂꯞ ꯄꯨꯟꯅ ꯃꯊꯪ ꯃꯊꯪ꯫ ꯕꯦꯜ ꯌꯩꯕꯒꯤ ꯄ꯭ꯔꯣꯕ꯭ꯂꯦꯝꯅꯤ꯫ ꯑꯩꯒꯤ ꯐꯦꯚꯔꯤꯠ ꯐꯨꯠꯕꯣꯂꯔꯗꯤ ꯅꯈꯣꯏ ꯃꯌꯥꯝ ꯈꯪꯉꯤꯗꯨꯅꯤ, ꯃꯦꯁꯤꯅꯤ꯫ ꯑꯗꯣ ꯃꯦꯁꯤꯗꯒꯤꯁꯨ ꯍꯦꯟꯅ ꯑꯩꯅ ꯔꯣꯅꯥꯜꯗꯤꯟꯍꯣ, ꯕ꯭ꯔꯥꯖꯤꯜꯒꯤꯗꯣ, ꯔꯣꯅꯥꯜꯗꯤꯟꯍꯣꯗꯣ, ꯃꯗꯨꯅ ꯍꯦꯟꯅ ꯄꯥꯝꯃꯤ꯫ ꯑꯗꯣ ꯔꯣꯅꯥꯜꯗꯤꯟꯍꯣꯗꯤ ꯍꯧꯖꯤꯛ ꯁꯥꯟꯅꯗ꯭ꯔꯦ, ꯑꯗꯨꯅ ꯃꯦꯁꯤ ꯑꯣꯏꯅ ꯄꯥꯝꯃꯤ ꯑꯩ꯫ ꯐꯦꯚꯔꯤꯠꯇꯤ ꯃꯦꯁꯤ ꯑꯩꯒꯤ꯫ 3, 4, 6, 7, 8, 12꯫ ꯁꯤꯒ ꯑꯩꯈꯣꯏꯅ ꯇꯧꯗꯣꯔꯤꯁꯤ ꯀꯩꯁꯨꯝ ꯇꯧꯔꯣꯏ, LCM ꯂꯧꯔꯣꯕ꯫ LCM ꯍꯥꯏꯔꯤꯁꯦ ꯁꯤꯒ ꯄꯤꯔꯤꯕ ꯃꯁꯤꯡ 3, 4, 6, 7, 8, 12, ꯃꯁꯤꯡ ꯇꯔꯨꯛꯁꯦ ꯁꯤꯅ ꯌꯦꯟꯅꯕ ꯌꯥꯕ ꯈ꯭ꯋꯥꯏꯗꯒꯤ ꯄꯤꯛꯄ ꯃꯁꯤꯡꯗꯣ ꯃꯗꯨꯅꯦꯕ ꯀꯩꯅꯣ ꯑꯣꯏꯗꯧꯔꯤꯁꯦ, ꯑꯟꯁꯔ ꯑꯣꯏꯗꯧꯔꯤꯁꯦ꯫ ꯒ꯭ꯌꯥꯟ ꯇꯥꯕ꯭ꯔꯣ? ꯑꯗꯣ ꯍꯧꯖꯤꯛ ꯌꯦꯡꯉꯨ, 3ꯅ 167ꯗ ꯌꯦꯟꯅꯕ꯭ꯔꯥ ꯌꯥꯕ꯭ꯔꯥ? ꯌꯥꯗꯦ꯫ 3ꯅ 168ꯇ ꯌꯥꯕ꯭ꯔꯥ? ꯌꯥꯏ꯫ 3 5 15, 3 6 18, 4 4 16, 4 2 8 ꯌꯥꯏ꯫ ꯇꯔꯨꯛꯅꯁꯨ ꯌꯥꯏ, 6 2 12, 6 8 48, 7 2 14, 7 4 28 ꯌꯥꯔꯦ꯫ ꯃꯊꯪꯗ 8 2 16, 8 1 8, ꯁꯤꯁꯨ ꯌꯥꯔꯦ꯫ 12ꯅ 12 1 12, 12 4 48꯫ ꯑꯗꯨꯅ ꯑꯟꯁꯔ ꯀꯌꯥ ꯑꯣꯏꯒꯅꯤ? 168ꯁꯦ ꯃꯁꯤꯅ ꯑꯟꯁꯔ ꯑꯣꯏꯔꯦ꯫ ꯑꯗꯣ LCM ꯂꯧꯔꯒꯁꯨ ꯁꯨꯝ ꯄꯨꯊꯣꯛꯄ ꯌꯥꯅꯤ꯫ ꯑꯩꯒꯤ ꯐꯦꯚꯔꯤꯠ ꯐꯨꯠꯕꯣꯜ ꯄ꯭ꯂꯦꯌꯔꯗꯤ ꯀꯅꯥꯅꯣ? ꯃꯦꯁꯤꯅꯦꯕꯀꯣ꯫ ꯃꯌꯥꯝꯒꯤꯁꯨꯅꯤ, ꯃꯥꯗꯤ ꯒꯣꯠꯅꯤ, greatest of all time. ꯑꯗꯣ ꯃꯦꯁꯤꯒꯤ ꯃꯃꯥꯡꯗ ꯑꯩꯅ ꯄꯥꯝꯖꯔꯝꯕꯁꯦ ꯀꯩꯅꯣꯅꯤ, ꯔꯣꯅꯥꯜꯗꯤꯟꯍꯣ, ꯕ꯭ꯔꯥꯖꯤꯜꯒꯤ꯫ ꯔꯣꯅꯥꯜꯗꯤꯟꯍꯣꯒ ꯃꯦꯁꯤꯒ ꯀ꯭ꯂꯕ ꯑꯃꯗꯇ ꯄꯨꯟꯅ ꯁꯥꯟꯅꯃꯤꯟꯅꯔꯛꯄꯅꯦꯕꯀꯣ꯫ ꯑꯗꯣ ꯃꯦꯁꯤꯁꯤ ꯄꯤꯛꯅ ꯆꯍꯤ ꯀꯌꯥꯗꯅꯣ, ꯆꯍꯤ 15ꯔ 16ꯔ ꯀꯩꯅꯣ, ꯃꯥꯁꯦ ꯗꯤꯕꯦꯠ ꯇꯧꯔꯛꯄꯅꯤ꯫ ꯍꯥꯏꯗꯤ ꯃꯥꯒꯤ ꯑꯍꯥꯟꯕ ꯁꯥꯟꯅꯔꯛꯄꯁꯦ ꯕꯥꯔꯁꯦꯂꯣꯅꯥꯗ ꯄꯤꯛꯅ ꯁꯥꯟꯅꯔꯛꯄꯅꯤ꯫ ꯑꯗꯣ ꯃꯍꯥꯛꯀ ꯔꯣꯅꯥꯜꯗꯤꯅꯣꯒ ꯌꯥꯝꯅ ꯀ꯭ꯂꯣꯁ꯫ ꯔꯣꯅꯥꯜꯗꯤꯅꯣ ꯁꯤꯅꯦꯕ ꯃꯦꯟ ꯑꯣꯏꯅ ꯃꯦꯁꯤ ꯑꯣꯏꯔꯛꯄꯒꯤ ꯃꯔꯝꯁꯦ ꯔꯣꯅꯥꯜꯗꯤꯅꯣꯒꯤ ꯔꯣꯜꯁꯨ ꯌꯥꯎꯔꯤ꯫ ꯑꯗꯣ ꯁꯤꯒ ꯑꯩꯈꯣꯏꯅ ꯁꯤ LCM ꯂꯧꯔꯣ, ꯃꯃꯥꯡꯒꯤꯗꯨ ꯇꯧꯈ꯭ꯔꯕꯅꯦ ꯁꯤꯒꯤꯁꯦ, ꯃꯃꯥꯡꯗ ꯇꯧꯈ꯭ꯔꯕ꯫ ꯑꯣ, ꯃꯃꯥꯡꯒꯤ ꯀꯣꯏꯁꯟ ꯑꯃꯈꯛ ꯇꯧꯈ꯭ꯔꯦ ꯅꯠꯇ꯭ꯔꯥ? ꯑꯗꯨꯅ ꯁꯤꯅ ꯕꯦꯜ ꯈꯤꯡꯕꯒꯤꯅꯤ, ꯕꯦꯜ ꯈꯤꯡꯕꯒꯤ ꯄ꯭ꯔꯣꯕ꯭ꯂꯦꯝꯅꯤ꯫ ꯀꯩꯁꯨꯝ ꯀꯥꯏꯗꯦ꯫ 6, 8, 12, ꯃꯁꯤꯒꯤ LCM ꯂꯧꯔꯣ꯫ ꯕꯦꯡꯒꯣꯂꯤꯗꯗꯤ ꯂꯣꯁꯥꯒꯣ ꯍꯥꯏꯕꯅꯤ, ꯃꯅꯤꯄꯨꯔꯤꯗꯗꯤ ꯀꯥꯎꯈ꯭ꯔꯦ ꯀꯔꯤ ꯍꯥꯏꯕꯅꯣ ꯈꯪꯗꯦ꯫ ꯑꯩꯁꯨ ꯃꯅꯤꯄꯨꯔꯤ ꯃꯤꯗꯤꯌꯝꯒꯤ ꯁ꯭ꯇꯨꯗꯦꯟꯠꯅꯤ꯫ ꯔꯣꯅꯥꯜꯗꯣꯁꯤꯅ ꯀꯃꯥꯏꯅ ꯇꯧꯒꯦ? ꯉꯥꯏꯈꯣ, ꯉꯥꯏꯈꯣ, ꯑꯩ ꯍꯥꯏꯔꯛꯀꯦ ꯔꯣꯅꯥꯜꯗꯣꯁꯨ꯫ ꯁꯤ ꯍꯥꯟꯅ LCM ꯂꯧꯊꯣꯛꯈꯤꯒꯦ, ꯈꯪꯗꯕ ꯃꯌꯥꯝ ꯑꯃꯁꯨ ꯌꯥꯎꯔꯝꯒꯅꯤ꯫ ꯃꯔꯤꯗ ꯌꯥꯗꯦ, ꯇꯔꯨꯛꯇ ꯀꯌꯥꯔꯛ? ꯑꯅꯤꯔꯛ꯫ ꯇꯔꯦꯠꯇ ꯌꯥꯗꯦ, ꯊꯝꯕꯤꯔꯣ꯫ ꯅꯤꯄꯥꯟꯗ ꯌꯥꯗꯦ, ꯊꯝꯕꯤꯔꯣ꯫ 12ꯗ ꯑꯍꯨꯝꯅ ꯃꯔꯤꯔꯛ ꯂꯩꯔꯦ꯫ ꯑꯗꯨꯒꯤ ꯃꯇꯨꯡꯗ ꯁꯤꯒ ꯑꯅꯤꯅ ꯂꯧꯔꯣ, ꯑꯅꯤꯅ ꯑꯃ, ꯃꯔꯤꯗ ꯑꯅꯤꯔꯛ, ꯑꯅꯤ ꯑꯃ ꯑꯅꯤ, ꯇꯔꯦꯠꯇ ꯌꯥꯗꯦ, ꯊꯝꯕꯤꯔꯣ꯫ ꯅꯤꯄꯥꯟꯗ ꯃꯔꯤꯔꯛ, ꯃꯔꯤꯗ ꯑꯃꯨꯛ ꯑꯅꯤꯅ, ꯁꯤꯒ ꯑꯅꯤꯔꯛ ꯆꯠꯂꯦꯀꯣ, ꯑꯅꯤꯅ ꯂꯣꯏ ꯂꯧꯊꯣꯛꯑꯒꯦ꯫ ꯑꯅꯤꯅ ꯑꯃ, ꯁꯤꯒ 1ꯁꯤꯗꯤ ꯏꯗ꯭ꯔꯁꯨ ꯌꯥꯔꯦ, ꯇꯔꯦꯠ ꯊꯝꯕꯤꯔꯣ, ꯑꯅꯤ ꯑꯅꯤ ꯃꯔꯤ, ꯑꯅꯤ ꯑꯃ ꯑꯅꯤ꯫ ꯑꯗꯩ ꯁꯤ ꯀꯌꯥ ꯑꯣꯏꯔꯦ? ꯑꯍꯨꯝ ꯑꯅꯤ ꯇꯔꯨꯛ, ꯇꯔꯨꯛ ꯑꯅꯤ 12, 12 ꯇꯔꯦꯠ ꯀꯌꯥꯅꯣ? 84꯫ 84 ꯑꯅꯤ ꯀꯌꯥꯅꯣ? 84 ꯏꯟꯇꯨ 2 ꯀꯌꯥ ꯑꯣꯏꯔꯦ? ꯁꯦ 168 ꯑꯣꯏꯔꯦꯗꯅ, 168, 168ꯁꯦ ꯁꯤꯒ ꯂꯩꯔꯦ꯫ ꯑꯗꯣ ꯑꯣꯞꯁꯟ ꯅꯝꯕꯔ 2ꯁꯦ ꯃꯁꯤꯅ ꯑꯟꯁꯔ ꯑꯣꯏꯔꯦ꯫ ꯔꯣꯅꯥꯜꯗꯣꯁꯦ ꯀꯃꯥꯏꯅ ꯇꯧꯒꯦ? ꯑꯩꯗꯤ ꯔꯣꯅꯥꯜꯗꯣ ꯄꯥꯝꯗꯦ꯫ ꯌꯦꯡꯉꯨ ꯅꯈꯣꯏꯁꯨ ꯁꯨꯝ ꯔꯣꯅꯥꯜꯗꯣꯒꯤ ꯃꯌꯥꯝ ꯑꯃ ꯂꯩꯕꯅꯦ ꯃꯥꯒꯤ ꯇꯦꯛꯅꯤꯛ, ꯕꯠ ꯔꯣꯅꯥꯜꯗꯣꯅ ꯒꯣꯜ ꯁ꯭ꯀꯣꯔꯔ, ꯃꯥꯅ ꯍꯥꯏꯌꯦꯁ ꯒꯣꯜ ꯁ꯭ꯀꯣꯔꯔ ꯑꯣꯏꯔꯤꯁꯤ ꯑꯩꯅ ꯈꯪꯖꯕ ꯎꯖꯕꯗꯗꯤ ꯃꯥꯁꯤ ꯄꯦꯅꯥꯜꯇꯤ ꯀꯤꯛ ꯀꯥꯎꯔ ꯀꯥꯎꯔꯒꯅꯤ ꯃꯥꯅ ꯑꯣꯏꯔꯤꯁꯦ, ꯄꯣꯁ ꯃꯌꯥꯗ ꯂꯨꯝꯃ ꯂꯨꯝꯃ ꯂꯩꯔꯒ꯫ ꯑꯗꯣ ꯃꯦꯁꯤꯅ ꯒꯣꯜ ꯆꯟꯕꯗꯤ ꯃꯁꯥꯅ ꯄꯨꯔꯒ ꯑꯗꯒꯤ ꯀꯛꯂꯒ ꯒꯣꯜ ꯆꯟꯕꯅꯤ꯫ ꯌꯦꯡꯉꯨ ꯅꯈꯣꯏꯁꯨ ꯁꯨꯝ꯫ ꯑꯗꯣ ꯑꯩ ꯔꯣꯅꯥꯜꯗꯣ, ꯑꯗꯣ ꯐꯤꯖꯤꯀꯦꯜꯒꯤ ꯑꯣꯏꯅꯗꯤ, ꯐꯤꯖꯤꯀꯦꯜ ꯐꯤꯠꯀꯤ ꯑꯣꯏꯅꯗꯤ ꯔꯣꯅꯥꯜꯗꯣꯅ ꯍꯦꯜꯂꯤ ꯃꯦꯁꯤꯗꯒꯤ꯫ ꯑꯗꯨꯒ ꯐꯨꯠꯕꯣꯜ ꯄ꯭ꯂꯦꯌꯥꯔꯒꯤ ꯐꯦꯚꯔꯤꯠꯇꯤ ꯄꯥꯝꯕꯗꯤ ꯑꯩ ꯃꯦꯁꯤ ꯄꯥꯝꯃꯤ, ꯔꯣꯅꯥꯜꯗꯣ ꯄꯥꯝꯗꯦ꯫ ꯆꯨꯝꯕ꯭ꯔꯥ ꯑꯩꯅ ꯍꯥꯏꯔꯤꯗꯣ? ꯔꯣꯅꯥꯜꯗꯣꯅ ꯒꯣꯜ ꯆꯟꯕꯁꯦ ꯄꯦꯅꯥꯜꯇꯤ ꯀꯤꯛ, ꯑꯗꯒꯤ ꯄꯣꯁ ꯃꯌꯥꯗ ꯂꯨꯝꯃꯒ ꯍꯦꯠ ꯇꯧꯁꯟꯕ, ꯀꯥꯎꯁꯟꯕꯗꯨꯅꯦ꯫ ꯃꯦꯁꯤꯅ ꯒꯣꯜ ꯆꯟꯕ ꯀꯃꯥꯏꯅ ꯆꯜꯂꯤ ꯌꯦꯡꯉꯨ꯫ ꯃꯦꯁꯤꯅ ꯒꯣꯜ ꯆꯟꯕꯗꯤ ꯄꯨꯔꯒ ꯃꯁꯥꯅ ꯃꯤ ꯃꯉꯥ ꯇꯔꯨꯛ ꯀꯛꯄꯅꯦꯕ, ꯑꯗꯨꯒ ꯒꯣꯜ ꯆꯟꯕꯅꯦꯕꯀꯣ꯫ ꯑꯗꯨꯅꯤ ꯋꯥꯔꯤꯗꯣ꯫ ꯃꯌꯥꯝ ꯒ꯭ꯌꯥꯟ ꯇꯥꯔꯦꯀꯣ ꯂꯣꯏꯅ? ꯃꯦꯁꯤꯁꯦ ꯑꯥꯔꯖꯦꯟꯇꯤꯅꯥꯒꯤ ꯀꯔꯝꯕ ꯃꯐꯝꯗ ꯄꯣꯛꯀꯦ? ꯃꯍꯥꯛꯀꯤꯗꯣ ꯑꯩ ꯉꯁꯥꯏꯗꯁꯨ ꯑꯩ ꯐꯦꯁꯕꯨꯛꯇ ꯎꯔ ꯂꯥꯛꯄꯅꯤ꯫ ꯃꯍꯥꯛꯁꯦ, ꯃꯦꯁꯤꯁꯦ ꯍꯧꯖꯤꯛ ꯔꯤꯇꯥꯌꯔ ꯑꯣꯏꯔꯝꯗꯥꯏ ꯌꯧꯔꯦ꯫ ꯑꯗꯣ ꯃꯍꯥꯛꯅ ꯄꯣꯛꯄ ꯃꯐꯝꯗꯨꯒꯤ ꯀ꯭ꯂꯕ ꯑꯃꯈꯛ ꯂꯩ, ꯃꯍꯥꯛꯅ ꯄꯤꯛꯂꯤꯉꯩꯗ ꯁꯥꯟꯅꯔꯛꯄ ꯃꯗꯨꯒꯤ ꯀ꯭ꯂꯕꯇꯨꯗ ꯁꯥꯟꯅꯔꯒ ꯃꯥ ꯔꯤꯇꯥꯌꯔ ꯑꯣꯏꯅꯦꯅ ꯍꯥꯏꯔꯤꯕꯀꯣ꯫ ꯑꯦꯟꯅ ꯍꯧꯕꯒꯨꯝ ꯇꯧꯕꯅꯤ ꯃꯍꯥꯛꯀꯤ ꯄꯣꯛꯐꯝꯗꯣ꯫ SSCꯒꯤꯁꯨ ꯀ꯭ꯂꯥꯁ ꯍꯧꯖꯤꯛ ꯐꯥꯎꯗꯤ ꯇꯧꯗ꯭ꯔꯤ, ꯍꯧꯔꯅꯤ SSCꯒꯤꯁꯨ꯫ ꯅꯨꯃꯤꯠ ꯍꯨꯝꯅꯤ ꯃꯔꯤꯅꯤ ꯃꯇꯨꯡꯗꯒꯤ SSCꯒꯤ ꯀꯣꯝꯕꯥꯏꯟ ꯕꯦꯆ ꯑꯃ, CGL, CPO, CHSL, MTS ꯂꯣꯏꯅ ꯖꯨꯟ ꯖꯨꯂꯥꯏ ꯐꯥꯎꯕꯗ ꯑꯩꯅ ꯍꯥꯏꯔꯤꯕ CGL, CPO, CHSL, MTS ꯂꯣꯏꯅ ꯑꯦꯛꯖꯥꯝ ꯑꯣꯏꯒꯅꯤ꯫ ꯃꯔꯝ ꯑꯗꯨꯅ ꯑꯩꯈꯣꯏ ꯀꯝꯕꯥꯏꯟ ꯀ꯭ꯂꯥꯁ, ꯃꯦꯠꯁꯀꯤ ꯑꯣꯏꯔꯣ ꯀꯝꯕꯥꯏꯟ ꯀ꯭ꯂꯥꯁ, ꯔꯤꯖꯅꯤꯡ ꯑꯣꯏꯔꯣ ꯀꯝꯕꯥꯏꯟ ꯀ꯭ꯂꯥꯁ ꯑꯗꯨꯃꯥꯏꯅ ꯇꯧꯒꯅꯤ꯫ ꯔꯣꯅꯥꯜꯗꯣ, ꯍꯣꯏ, ꯅꯪ ꯑꯄꯥꯝꯕꯅꯤ, ꯑꯗꯣ ꯀꯩꯁꯨꯝ ꯀꯥꯏꯗꯦ꯫ ꯔꯣꯅꯥꯜꯗꯣ ꯄꯥꯝꯕꯁꯤꯡ ꯔꯣꯅꯥꯜꯗꯣ ꯄꯥꯝꯃꯨ꯫ ꯑꯩꯒꯤ ꯑꯣꯏꯅꯗꯤ ꯃꯦꯁꯤꯅꯤ, ꯅꯈꯣꯏ ꯄꯥꯝꯃꯁꯨ ꯀꯩꯁꯨ ꯀꯥꯏꯗꯦꯕ, ꯅꯪ ꯑꯄꯥꯝꯕꯅꯦꯕ꯫ ꯀꯅꯥꯒꯨꯝꯕꯅ ꯀꯩꯅꯣ ꯄꯥꯝꯃꯝꯒꯅꯤ, ꯍꯂꯥꯟ ꯂꯩꯔꯤꯀꯣ, ꯑꯥꯔꯂꯤꯡ ꯍꯂꯥꯟ, ꯑꯗꯨꯗꯒꯤ ꯄ꯭ꯂꯦꯌꯔ ꯃꯌꯥꯝ ꯑꯃꯁꯨ ꯂꯩꯕꯅꯤ ꯑꯐꯥꯎ ꯑꯐꯥꯎꯕ꯫ ꯑꯦꯝꯕꯦꯄꯦ ꯂꯩꯔꯦꯀꯣ, ꯑꯗꯨꯃꯛ ꯄ꯭ꯂꯦꯌꯔ ꯃꯌꯥꯝ ꯑꯃ ꯂꯩ꯫ ꯅꯈꯣꯏ ꯄꯥꯝꯕ ꯀꯩꯁꯨꯝ ꯀꯥꯏꯗꯦ, ꯑꯩꯅꯁꯨ ꯎꯖꯕ ꯈꯪꯖꯕꯗꯨꯅꯤ ꯍꯥꯏꯔꯤꯗꯣ꯫ ꯃꯥꯅꯤ, ꯑꯩꯅ ꯑꯣꯟꯂꯥꯏꯟꯗ ꯇꯥꯛꯇꯣꯔꯤꯃꯤ꯫ ꯍꯣꯏ, ꯔꯣꯅꯥꯜꯗꯣ, ꯑꯩ ꯐꯤꯖꯤꯀꯦꯜꯒꯤꯗꯤ ꯔꯣꯅꯥꯜꯗꯣ ꯄꯥꯝꯃꯤ, ꯑꯗꯨꯒ ꯐꯨꯠꯕꯣꯜ ꯐꯤꯜꯗ ꯀꯩꯅꯣ ꯇꯧꯕꯁꯦ, ꯇꯦꯛꯅꯤꯛ ꯎꯠꯄꯗꯤ ꯑꯩꯒꯤ ꯑꯣꯏꯅꯗꯤ ꯃꯦꯁꯤ ꯂꯩ, ꯅꯦꯃꯥꯔ ꯂꯩ꯫ ꯃꯦꯁꯤꯒ ꯅꯦꯃꯥꯔꯒꯁꯦ ꯑꯩꯒꯤ ꯐꯦꯚꯔꯤꯠꯅꯤ꯫ ꯃꯦꯁꯤꯅ ꯐꯥꯔꯁꯇ, ꯑꯗꯒꯤ ꯅꯦꯃꯥꯔꯅ ꯁꯦꯀꯦꯟ꯫ ꯒꯣꯜꯗꯤ ꯔꯣꯅꯥꯜꯗꯣꯅ ꯍꯦꯟꯕꯅꯦꯕ ꯃꯦꯁꯤꯗꯒꯤ꯫ ꯁꯤꯒ ꯃꯇꯝ ꯃꯥꯡꯍꯜꯂꯒ ꯀꯥꯟꯅꯗꯦ, ꯃꯦꯁꯤ ꯀꯅꯥꯅꯣ, ꯔꯣꯅꯥꯜꯗꯣ ꯀꯅꯥꯅꯣ ꯍꯥꯏꯔꯒꯀꯣ꯫ ꯀꯔꯤꯒꯤꯅꯣ ꯍꯥꯏꯗꯤ ꯃꯦꯁꯤ ꯔꯣꯅꯥꯜꯗꯣꯅ ꯅꯈꯣꯏꯕꯨ ꯅꯣꯡ ꯐꯥꯎꯕ ꯅꯤꯡꯁꯤꯡꯂꯛꯇꯦꯕ꯫ ꯑꯗꯨ ꯅꯈꯣꯏꯒꯤ ꯔꯣꯅꯥꯜꯗꯣꯗꯤ ꯄꯨꯂꯤꯁ ꯂꯩꯔꯦ, BSF, CRPF, ꯃꯦꯁꯤꯗꯨ ꯅꯈꯣꯏꯒꯤꯗꯨꯅꯤ꯫ ꯑꯁꯥꯝ ꯄꯨꯂꯤꯁ ꯊꯕꯛ ꯑꯣꯏꯕꯗꯣ ꯅꯈꯣꯏꯒꯤ ꯔꯣꯅꯥꯜꯗꯣ ꯃꯦꯁꯤꯅꯤ꯫ ꯔꯣꯅꯥꯜꯗꯣ ꯃꯦꯁꯤ ꯉꯥꯎꯔꯒ ꯃꯤꯒ ꯈꯠꯅꯔꯒ ꯊꯤꯅꯔꯒ ꯀꯩꯁꯨꯝ ꯀꯥꯟꯅꯗꯦꯕ꯫ ꯑꯗꯨꯅ ꯑꯗꯨꯒ ꯃꯇꯝ ꯃꯥꯡꯍꯜꯂꯨꯅꯨ꯫ ꯔꯣꯅꯥꯜꯗꯣ ꯀꯅꯥꯅꯣ, ꯃꯦꯁꯤ ꯀꯅꯥꯅꯣ, ꯃꯈꯣꯏꯁꯨ ꯃꯈꯣꯏꯒꯤ ꯁꯥꯟꯅꯔꯤ, ꯃꯈꯣꯏꯅ ꯇꯥꯜꯂꯤꯕ ꯄꯩꯁꯥꯗꯨꯗꯤ ꯑꯩꯈꯣꯏꯒꯤ ꯍꯥꯏꯅꯤꯡꯗ꯭ꯔꯦ, ꯃꯈꯣꯏꯒꯤ ꯏꯟꯀꯝ ꯃꯌꯥꯝꯗꯨꯗꯤꯀꯣ꯫ ꯑꯩꯈꯣꯏ ꯁꯤꯒ ꯄꯩꯁꯥ ꯄꯥꯏꯔꯦ ꯄꯥꯏꯔꯦ ꯍꯥꯏꯁꯤꯗꯤ ꯃꯣꯏꯗꯤ ꯁꯦꯀꯦꯟ ꯑꯃꯗ, ꯃꯤꯅꯤꯠ ꯑꯃꯗ ꯂꯣꯏꯊꯣꯛꯏꯗꯨ ꯄꯩꯁꯥꯁꯤꯡꯗꯣ꯫ ꯑꯗꯨꯅ ꯑꯗꯣꯝꯗ ꯆꯠꯂꯨꯔꯅꯨ, ꯑꯗꯨ ꯕꯦꯀꯥꯔꯅꯤ, ꯀꯥꯟꯅꯗꯕ ꯄꯣꯠꯅꯤ꯫ ꯔꯣꯅꯥꯜꯗꯣ, ꯃꯦꯁꯤ ꯑꯗꯣꯝꯗ ꯆꯠꯂꯨꯔꯅꯨ꯫ ꯃꯈꯣꯏꯁꯨ ꯃꯈꯣꯏꯒꯤ, ꯕꯤꯔꯥꯠ ꯀꯣꯍꯂꯤꯁꯨ ꯃꯈꯣꯏꯒꯤ ꯄꯩꯁꯥ ꯇꯥꯜꯂꯤ꯫ ꯃꯈꯣꯏꯗ ꯍꯥꯏꯌꯨ, "ꯄꯩꯁꯥ ꯄꯤꯔꯣꯏ, ꯅꯈꯣꯏ ꯁꯥꯟꯅꯧ" ꯍꯥꯏꯔꯗꯤ ꯁꯥꯟꯅꯒꯗ꯭ꯔꯅꯦ? ꯃꯈꯣꯏꯁꯨ ꯄ꯭ꯔꯣꯐꯦꯁꯅꯦꯜꯂꯤ ꯊꯕꯛ ꯇꯧꯔꯤꯃꯦꯕ꯫ ꯈꯦꯂꯥ ꯁꯥꯟꯅꯕꯁꯤꯁꯨ ꯑꯃꯔꯣꯝꯗ ꯍꯥꯏꯔꯒ ꯊꯕꯛ ꯇꯧꯔꯤꯃꯤ꯫ "ꯄꯩꯁꯥ ꯄꯤꯔꯣꯏ, ꯅꯈꯣꯏ ꯅꯨꯡꯁꯥꯗ ꯑꯗꯨꯝ ꯁꯥꯟꯅꯧ" ꯍꯥꯏꯅ ꯑꯩꯈꯣꯏꯅ ꯀꯩꯅꯣꯗ, ꯑꯩꯈꯣꯏꯁꯨ ꯈꯨꯡꯒꯪꯗ ꯁꯥꯟꯅꯕꯗꯣ, ꯐꯨꯠꯕꯣꯜ, ꯀ꯭ꯔꯤꯀꯦꯠ ꯁꯥꯟꯅꯕꯗ ꯅꯨꯡꯁꯥ ꯂꯥ ꯂꯥ ꯂꯥꯎꯕ ꯃꯇꯝꯗꯣ, ꯑꯗꯨꯒ ꯈꯅꯥꯎꯒ ꯀꯪꯉꯩ ꯕꯣꯜ ꯕꯦꯠ ꯂꯪꯉ ꯇꯧꯔꯤꯗꯣ, ꯑꯗꯨ ꯑꯩꯈꯣꯏꯁꯨ ꯃꯈꯣꯏꯒꯤ ꯕꯤꯔꯥꯠ ꯀꯣꯍꯂꯤ ꯍꯣꯏ ꯑꯗꯨꯃꯥꯏꯅ ꯀꯣꯜ ꯗ꯭ꯔꯤꯡꯛꯁ ꯈꯔ ꯄꯨꯊꯛ, ꯀꯩꯅꯣ ꯇꯧꯗꯅ, ꯇꯤ ꯕ꯭ꯔꯦꯛ ꯈꯔ ꯇꯧꯔꯅ ꯁꯥꯟꯅꯔꯗꯤ ꯑꯩꯈꯣꯏꯁꯨ ꯅꯨꯡꯉꯥꯏꯅꯦꯕ꯫ ꯑꯗꯨ ꯀꯔꯤꯅꯣ, ꯃꯈꯣꯏ ꯄ꯭ꯔꯣꯐꯦꯁꯟꯅꯦꯕꯀꯣ꯫ ꯑꯗꯨ ꯔꯦꯁꯄꯦꯛ ꯇꯧꯒꯗꯕꯅꯤ ꯃꯈꯣꯏ꯫ ꯍꯥꯏꯗꯤ ꯏꯟꯗꯤꯌꯥ ꯃꯄꯨꯝꯁꯤꯃꯗꯒꯤ ꯄ꯭ꯂꯦꯌꯥꯔ 11 ꯊꯣꯛꯂꯛꯄ ꯍꯥꯏꯔꯤꯁꯦ ꯌꯥꯝꯅ ꯍꯥꯔꯗ ꯋꯥꯔꯛꯀꯤ ꯊꯕꯛꯅꯤ꯫ ꯑꯗꯣ ꯃꯈꯣꯏꯒꯤ ꯄ꯭ꯔꯣꯐꯦꯁꯟꯅꯤ, ꯃꯈꯣꯏꯁꯨ ꯐꯖꯅ ꯏꯟꯗꯤꯌꯥꯒꯤꯗꯃꯛꯇ ꯁꯥꯟꯅꯔꯤ꯫ ꯑꯗꯣ ꯃꯈꯣꯏꯕꯨ ꯔꯦꯁꯄꯦꯛ ꯇꯧꯒꯗꯕꯅꯤ꯫ ꯑꯗꯨ ꯕꯠ ꯁ꯭ꯇꯨꯗꯦꯟ ꯑꯃ ꯑꯣꯏꯅ ꯅꯈꯣꯏꯅ ꯑꯗꯣꯝꯗ ꯃꯇꯝ ꯌꯥꯝꯅ ꯃꯥꯡꯍꯜꯂꯨꯅꯣ, ꯑꯗꯨꯅ ꯀꯥꯟꯅꯗꯦꯕ꯫ ꯈꯦꯂꯥ ꯁꯥꯟꯅꯔꯤ, ꯌꯦꯡꯅꯤꯡꯉꯦ ꯌꯦꯡꯉꯨ, ꯌꯦꯡꯅꯤꯡꯗ꯭ꯔꯦ ꯌꯦꯡꯉꯨꯅꯨ꯫ What is the smallest perfect square numbers that is divisible by both 10 and 15? 10 ꯑꯃꯁꯨꯡ 15ꯅ, 10 ꯑꯃꯁꯨꯡ 15ꯅ ꯌꯦꯟꯅꯕ ꯌꯥꯕ ꯄꯔꯐꯦꯛ ꯁ꯭ꯀ꯭ꯋꯥꯔ ꯈ꯭ꯋꯥꯏꯗꯒꯤ ꯍꯦꯟꯅ ꯄꯤꯛꯄ ꯃꯁꯤꯡꯗꯣ ꯀꯌꯥꯅꯣ? ꯄꯔꯐꯦꯛ ꯁ꯭ꯀ꯭ꯋꯥꯔꯗꯤ ꯁ꯭ꯀ꯭ꯋꯥꯔ 1200ꯁꯦ ꯄꯔꯐꯦꯛ ꯁ꯭ꯀ꯭ꯋꯥꯔ ꯅꯠꯇꯦ, 1800ꯁꯨ ꯄꯔꯐꯦꯛ ꯁ꯭ꯀ꯭ꯋꯥꯔ ꯅꯠꯇꯦ, 360ꯁꯨ ꯄꯔꯐꯦꯛ ꯁ꯭ꯀ꯭ꯋꯥꯔ ꯅꯠꯇꯦ꯫ ꯑꯗꯣ ꯄꯔꯐꯦꯛ ꯁ꯭ꯀ꯭ꯋꯥꯔ 900ꯁꯤꯗꯤ ꯄꯔꯐꯦꯛ ꯁ꯭ꯀ꯭ꯋꯥꯔ ꯅꯠꯇ꯭ꯔꯣ ꯁꯦ? 30ꯒꯤ ꯁ꯭ꯀ꯭ꯋꯥꯔꯅꯤ꯫ ꯃꯔꯝ ꯑꯗꯨꯅ ꯑꯟꯁꯔ ꯀꯌꯥ ꯑꯣꯏꯔꯦ? 900ꯁꯦ ꯃꯁꯤꯅ ꯑꯟꯁꯔ ꯑꯣꯏꯔꯦ꯫ ꯑꯦꯛꯖꯥꯝ ꯐꯥꯎꯅꯕ ꯍꯣꯠꯅꯧ꯫ ꯔꯣꯅꯥꯜꯗꯣ ꯃꯦꯁꯤꯗ ꯃꯇꯝ ꯃꯥꯡꯍꯜꯂꯨꯅꯨ꯫ ꯃꯦꯁꯤꯅ ꯔꯣꯅꯥꯜꯗꯣꯅ ꯅꯈꯣꯏꯕꯨ ꯅꯣꯡꯃꯗꯁꯨ ꯅꯤꯡꯁꯤꯡꯕꯤꯔꯛꯇꯦꯕ꯫ ꯕꯤꯔꯥꯠ ꯀꯣꯍꯂꯤꯅ ꯅꯈꯣꯏꯕꯨ ꯅꯣꯡꯃꯇ ꯅꯤꯡꯁꯤꯡꯕꯤꯔꯛꯄ꯭ꯔꯣ? ꯊꯕꯛ ꯑꯣꯏꯅꯕ ꯍꯣꯠꯅꯧ꯫ ꯅꯈꯣꯏꯒꯤ ꯇꯥꯔꯒꯦꯠ ꯀꯔꯤꯅꯣ? ꯊꯕꯛ ꯑꯣꯏꯅꯕ, ꯁꯔꯀꯥꯔꯒꯤ ꯊꯕꯛ ꯑꯃ ꯆꯪꯍꯧꯅꯕ꯫ 6 ꯖꯦꯅꯦꯔꯦꯁꯟ, 6Gꯒꯤꯀꯣ, 5G ꯂꯣꯏꯅ ꯍꯧꯖꯤꯛ 6G ꯆꯠꯅꯔ ꯃꯇꯝꯅꯤ꯫ ꯇꯦꯛꯅꯣꯂꯣꯖꯤ, ꯃꯤꯅ ꯃꯥꯔꯁꯇ ꯌꯨꯝ ꯁꯥꯕꯒꯤ ꯄ꯭ꯂꯥꯅꯤꯡ ꯇꯧꯔꯛꯂꯕ ꯃꯇꯝꯅꯦꯕ꯫ ꯑꯆꯧ ꯑꯆꯧꯕ ꯄꯥꯡꯒꯜ ꯂꯩꯕ ꯀꯟꯇ꯭ꯔꯤꯁꯤꯡ ꯂꯥꯏꯛ ꯔꯁꯤꯌꯥ, ꯆꯥꯏꯅꯥ, ꯖꯄꯥꯟ, ꯗꯦꯁ USA, ꯃꯄꯥꯟꯗ ꯑꯥꯗ ꯊꯥꯗ ꯂꯩꯕꯒꯤ ꯃꯌꯨꯝ ꯁꯥꯕꯒꯤ ꯄ꯭ꯂꯥꯟ ꯇꯧꯅꯔꯛꯄ ꯃꯇꯝꯁꯤꯗ ꯅꯈꯣꯏꯅ ꯔꯣꯅꯥꯜꯗꯣ, ꯃꯦꯁꯤ ꯍꯥꯏꯅ ꯇꯧꯔꯒꯗꯤ ꯀꯔꯤ ꯀꯥꯟꯅꯅꯤ ꯍꯥꯏꯔꯣ ꯌꯦꯡꯁꯤ꯫ ꯃꯣꯏꯁꯨ ꯃꯣꯏꯒꯤ ꯁꯥꯟꯅꯔꯤ, ꯐꯨꯠꯕꯣꯜ ꯋꯥꯔꯜ ꯀꯞ ꯊꯣꯛꯂꯛꯄ ꯃꯇꯝꯗ ꯌꯦꯡꯕꯤꯔꯣ, ꯂꯣꯏꯔꯦ꯫ ꯑꯗꯨꯒ ꯐꯨꯅꯗꯅ, ꯑꯗꯨꯗꯒꯤ ꯃꯤ ꯊꯤꯅꯗꯅ ꯀꯩꯁꯨ ꯀꯥꯟꯅꯗꯦꯕ꯫ ꯔꯣꯅꯥꯜꯗꯣ, ꯃꯦꯁꯤꯅ ꯍꯌꯦꯡ ꯅꯪ ꯊꯕꯛ ꯐꯪꯗꯕ ꯃꯇꯝꯗ ꯃꯇꯦꯡ ꯄꯥꯡꯕꯤꯒꯗ꯭ꯔꯣ? ꯍꯥ? ꯕꯤꯔꯥꯠ ꯀꯣꯍꯂꯤꯅ ꯅꯪꯕꯨ ꯃꯇꯦꯡ ꯄꯥꯡꯕꯤꯒꯗ꯭ꯔꯥ ꯍꯥꯏꯕ? ꯑꯗꯨꯒ ꯃꯇꯝ ꯃꯥꯡꯍꯜꯂꯒ ꯀꯔꯤ ꯀꯥꯟꯅꯩ? ꯃꯇꯝ ꯃꯥꯡꯍꯜꯂꯨꯅꯨ ꯑꯗꯨꯒ ꯕꯦꯀꯥꯔꯗ꯫ ꯑꯗꯨꯒ ꯑꯐꯕ ꯊꯕꯛ ꯇꯝꯃꯨ, ꯖꯦꯁꯥꯗꯒꯤꯁꯨ ꯑꯣꯏꯁꯅꯨ, ꯄ꯭ꯂꯦꯌꯔ ꯑꯣꯏꯒꯦꯔꯥ, ꯅꯪꯒꯤ ꯌꯦꯛꯅꯕ ꯑꯣꯏꯒꯦꯔꯥ, ꯅꯪꯒꯤ ꯃꯔꯨꯞ ꯑꯣꯏꯒꯦꯔꯥ, ꯑꯐꯕ ꯊꯕꯛ ꯇꯝꯁꯤꯟꯕꯅ ꯀꯩꯁꯨ ꯑꯃꯥꯡꯕ ꯂꯩꯇꯕꯅꯤ꯫ ꯃꯔꯝ ꯑꯗꯨꯅ ꯑꯐꯕ ꯊꯕꯛ ꯇꯝꯁꯤꯜꯂꯨ꯫ ꯑꯗꯨꯒ ꯃꯇꯝ ꯃꯥꯡꯍꯜꯂꯨꯅꯨ ꯑꯗꯨꯒꯨꯝꯕꯗ, ꯗꯨꯀꯥꯟꯗ ꯐꯝꯂꯒ, ꯂꯝꯕꯤꯗ ꯐꯝꯂꯒ, ꯁꯣꯔꯣꯛꯇ ꯐꯝꯂꯒ, ꯑꯗꯨꯒ ꯔꯣꯅꯥꯜꯗꯣ ꯀꯅꯥꯅꯣ, ꯃꯦꯁꯤ ꯀꯅꯥꯅꯣ ꯍꯥꯏꯅ ꯇꯧꯔ ꯃꯇꯝ ꯃꯥꯡꯍꯜꯂꯨꯅꯣꯕꯀꯣ꯫ ꯑꯗꯨꯅ ꯀꯩꯁꯨꯝ ꯀꯥꯟꯗꯕꯅꯤ꯫ ꯀꯣꯏꯁꯟ ꯑꯃꯈꯛꯇꯪ ꯑꯩ ꯏꯕ꯫ ꯊꯕꯛ ꯆꯪꯂꯒ ꯁꯥꯟꯅꯕꯗ ꯂꯩꯕ ꯌꯥꯗ꯭ꯔꯣ? ꯀꯔꯤ ꯍꯥꯏꯅꯣ? ꯑꯩ ꯒ꯭ꯌꯥꯟ ꯇꯥꯗ꯭ꯔꯦ ꯅꯪꯒꯤ ꯀꯣꯏꯁꯟꯁꯦ꯫ ꯊꯕꯛ ꯆꯪꯂꯒ ꯁꯥꯟꯅꯕꯗ ꯂꯩꯕ ꯌꯥꯗ꯭ꯔꯣ ꯍꯥꯏꯗꯤ ꯀꯔꯤ ꯍꯥꯏꯔꯤꯅꯣ? ꯁꯤ ꯂꯥꯁ ꯀꯣꯏꯁꯟꯅꯤ ꯉꯁꯤꯒꯤ꯫ ꯑꯩ ꯃꯁꯤ ꯀꯣꯏꯁꯟꯁꯦ ꯍꯥꯞꯍꯧꯗ꯭ꯔꯦ꯫ ꯔꯣꯅꯥꯜꯗꯣ, ꯃꯦꯁꯤꯗ ꯃꯇꯝ ꯃꯥꯡꯍꯜꯂꯨꯅꯨ, ꯅꯦꯃꯥꯔ, ꯕꯤꯔꯥꯠ ꯀꯣꯍꯂꯤꯗ, ꯑꯗꯨꯅ ꯀꯔꯤ ꯀꯥꯟꯅꯅꯤ? ꯅꯪ ꯃꯥꯡꯍꯧꯅꯤ ꯍꯌꯦꯡ IPLꯗ ꯕꯦꯇꯤꯡ ꯇꯧꯕꯗ, ꯕꯥꯖꯤ ꯊꯥꯅꯕꯗꯀꯣ, ꯃꯤ ꯃꯌꯥꯝ ꯑꯃ ꯄꯩꯁꯥ ꯈꯔ ꯂꯩꯖꯔꯝꯕꯗꯁꯨ ꯃꯌꯥꯝ ꯑꯃ ꯃꯨꯠꯅꯕ ꯌꯥꯎꯈꯤꯕꯅꯦꯕ꯫ ꯑꯗꯨꯃꯥꯏꯅ ꯇꯧꯔꯒ ꯉꯁꯤꯒꯤ ꯃꯦꯆꯁꯦ ꯃꯨꯝꯕꯥꯏ ꯏꯟꯗꯤꯌꯥꯟꯁꯀ ꯕꯦꯡꯒ꯭ꯂꯣꯔ RCBꯒ ꯀꯅꯥ ꯉꯝꯒꯅꯤ? ꯅꯪ ꯍꯥꯏꯔꯣ RCBꯅ ꯉꯝꯒꯅꯤ, ꯅꯪꯒꯤ ꯕꯣꯟꯗꯨꯅ ꯍꯥꯏꯔꯅꯤ ꯃꯨꯝꯕꯥꯏꯅ ꯉꯝꯒꯅꯤ, ꯑꯗꯨꯗꯒꯤꯗꯤ ꯕꯥꯖꯤ ꯂꯒꯥꯎ ꯄꯩꯁꯥ ꯊꯥꯅꯔꯅꯤ, ꯑꯗꯒꯤ 10,000 10,000, 50,000 50,000 ꯑꯗꯨ ꯊꯥꯅꯔꯒ ꯑꯗꯩ ꯊꯤꯅꯔꯅꯤꯗꯅ, ꯐꯨꯅꯔꯅꯤ, ꯈꯠꯅꯔꯅꯤ, ꯍꯥꯠꯅꯔꯅꯤ, ꯑꯗꯨ ꯀꯔꯤ ꯀꯥꯟꯅꯒꯦ? ꯅꯪꯒꯤ ꯊꯕꯛ ꯇꯨꯃꯤꯟꯅ, ꯅꯪꯒꯤ ꯊꯕꯛ ꯍꯣꯠꯅꯔꯤꯗꯣ, ꯂꯥꯏꯔꯤꯛ ꯄꯥꯔꯤꯗꯣ ꯄꯥꯎ, ꯔꯟꯅꯤꯡ ꯇꯧ, ꯑꯌꯨꯛ ꯐꯤꯖꯤꯀꯦꯜ ꯑꯦꯛꯁꯔꯁꯥꯏꯁ, ꯐꯤꯖꯤꯀꯦꯜ ꯑꯦꯛꯇꯤꯚꯤꯇꯤ ꯑꯃ ꯊꯝꯃꯨ꯫ ꯂꯥꯏꯔꯤꯛ ꯄꯥꯔꯤꯕ ꯁ꯭ꯇꯨꯗꯦꯟ ꯑꯣꯏꯒꯦꯔꯥ, ꯖꯣꯕ ꯑꯦꯛꯁꯄꯤꯔꯤꯌꯦꯟꯁ ꯑꯣꯏꯒꯦꯔꯥ, ꯐꯤꯖꯤꯀꯦꯜ ꯑꯦꯛꯇꯤꯚꯤꯇꯤ ꯂꯩꯇ꯭ꯔꯗꯤ ꯍꯛꯆꯥꯡꯁꯦ, ꯃꯥꯏꯟꯗꯣ ꯐ꯭ꯔꯦꯁ ꯑꯣꯏꯗꯕꯅꯤ꯫ ꯃꯔꯝ ꯑꯗꯨꯅ ꯃꯥꯏꯟ ꯐ꯭ꯔꯦꯁ ꯑꯣꯏꯅꯕ ꯑꯌꯨꯛꯀꯤ ꯉꯥꯏꯍꯥꯛ ꯆꯦꯟꯕ ꯆꯣꯡꯕ ꯇꯧ꯫ ꯑꯌꯨꯛꯁꯤꯅ ꯈ꯭ꯋꯥꯏꯗꯒꯤ ꯍꯦꯟꯅ ꯐꯕꯅꯤ꯫ ꯑꯌꯨꯛꯀꯤ ꯃꯂꯤꯌꯥ ꯅꯨꯡꯁꯤꯕꯤ ꯍꯥꯏꯗ꯭ꯔꯣ? ꯃꯅꯤꯄꯨꯔꯤꯗ ꯁꯩꯔꯦꯡ ꯌꯥꯎꯕꯅꯤ ꯑꯩꯈꯣꯏ ꯄꯥꯔꯛꯏꯗꯨꯒꯤꯗꯣ꯫ ꯑꯌꯨꯛꯀꯤ ꯃꯂꯤꯌꯥ ꯅꯨꯡꯁꯤꯕꯤ, ꯂꯤꯔꯤ ꯂꯤꯔꯤ ꯍꯨꯝꯂꯤꯕꯤ ꯀꯥꯏꯅ ꯌꯥꯎꯕꯅꯤ꯫ ꯑꯩꯁꯨ ꯃꯅꯤꯄꯨꯔꯤ ꯃꯤꯗꯤꯌꯝꯒꯤ ꯁ꯭ꯇꯨꯗꯦꯟꯅꯤ꯫ ꯁꯤꯡꯒꯦꯔꯕꯣꯟꯗꯒꯤ ꯑꯩꯁꯦ ꯃꯅꯤꯄꯨꯔꯤ ꯀꯩꯅꯣ ꯇꯧꯔꯛꯄꯅꯤ, ꯁꯤꯡꯒꯦꯔꯕꯣꯟ ꯍꯥꯏ ꯁ꯭ꯀꯨꯜ ꯍꯥꯏꯔꯤꯗꯣ, ꯑꯗꯨꯗꯒꯤ ꯃꯍꯥꯗꯦꯕ ꯂꯩꯀꯥꯏꯗ ꯁ꯭ꯀꯨꯜ ꯑꯃꯈꯛ ꯂꯩꯕꯅꯤ, ꯑꯗꯨꯗꯒꯤ ꯑꯩ ꯀ꯭ꯂꯥꯁ 10 ꯄꯥꯁ ꯇꯧꯔꯛꯄꯅꯤ꯫ ꯁꯤꯗ ꯂꯩꯔꯦ, ꯇꯧꯔꯣ ꯌꯦꯡꯁꯤ꯫ ꯉꯁꯤꯒꯤ ꯂꯥꯁ ꯀꯣꯏꯁꯟꯅꯤ ꯁꯤꯅ꯫ ꯊꯕꯛ ꯆꯪꯂꯒ ꯁꯥꯟꯅꯕꯗ ꯂꯩꯕ, ꯃꯗꯨ ꯁ꯭ꯄꯣꯔꯠꯁꯀꯤꯁꯨ ꯃꯌꯥꯝ ꯑꯃ ꯂꯩꯕꯅꯤ, ꯁ꯭ꯄꯣꯔꯠꯁꯀꯤꯁꯨ ꯂꯩꯕꯅꯦꯕꯀꯣ, ꯊꯕꯛ ꯆꯪꯂꯒ ꯁꯥꯟꯅꯕ ꯌꯥꯕꯁꯨ ꯃꯌꯥꯝ ꯑꯃ ꯂꯩꯕꯅꯤ꯫ ꯑꯗꯨꯗꯤ ꯅꯪꯅ ꯆꯪꯂꯤꯕ ꯄꯣꯁꯇꯨꯗꯨꯗ ꯆꯠꯂꯤ, ꯁ꯭ꯄꯣꯔꯠꯁ ꯀꯣꯇꯥꯗ ꯆꯪꯕ꯭ꯔꯥ, ꯀꯔꯤꯗ ꯆꯪꯕꯅꯣ? ꯅꯪꯅ ꯁ꯭ꯄꯣꯔꯠꯁ ꯀꯣꯇꯥꯗ ꯆꯪꯉꯒꯅꯤ ꯅꯪꯅ ꯁꯥꯟꯅꯕ ꯌꯥꯗꯣꯔꯤꯁꯦ꯫ ꯅꯪꯅ GDꯗ ꯆꯪꯈ꯭ꯔꯒ ꯁ꯭ꯄꯣꯔꯠꯁꯇ ꯑꯣꯟꯁꯤꯟꯕꯗꯤ ꯌꯥꯗꯕꯅꯦꯕ꯫ ꯍꯥꯟꯅꯒꯤ ꯃꯇꯝꯗꯗꯤ ꯌꯥꯔꯝꯕꯅꯤ, ꯍꯧꯖꯤꯛꯇꯤ ꯑꯩꯅ ꯈꯪꯖꯕꯗꯗꯤ ꯌꯥꯗ꯭ꯔꯦ꯫ ꯍꯧꯖꯤꯛꯇꯤ ꯖꯤꯑꯣ ꯆꯪꯕꯗꯣ ꯑꯗꯨꯒ ꯅꯪ ꯂꯩꯗꯣꯔꯤꯕ꯫ ꯑꯗꯨꯗ ꯄ꯭ꯔꯣꯃꯣꯁꯟ ꯀꯥꯔꯦ, ꯀꯥꯔꯦ, ꯀꯥꯗ꯭ꯔꯦ, ꯀꯥꯗ꯭ꯔꯦ꯫ ꯑꯗꯨꯅ ꯅꯈꯣꯏꯗ ꯁꯤ ꯀꯩꯅꯣꯁꯦ, ꯀꯣꯏꯁꯟꯁꯦ ꯂꯣꯏꯁꯤꯜꯂꯁꯤ, ꯑꯗꯨꯒ ꯅꯈꯣꯏꯗ ꯀꯥꯟꯅꯕ ꯄꯥꯎꯇꯥꯛ ꯃꯌꯥꯝ ꯑꯃ ꯂꯩ꯫ ꯊꯕꯛ ꯆꯪꯉꯒ ꯀꯔꯤ ꯀꯔꯤ ꯄ꯭ꯔꯣꯃꯣꯁꯟ ꯀꯥꯕ ꯌꯥꯏ, ꯌꯥꯗꯦꯅꯆꯤꯡꯕꯒꯤ ꯃꯌꯥꯝ ꯑꯃ ꯑꯩ ꯍꯥꯏꯒꯦ꯫ ꯑꯟꯁꯔ ꯀꯔꯤ ꯑꯣꯏꯔꯒꯦ? ꯑꯣꯞꯁꯟ ꯅꯝꯕꯔ A ꯑꯣꯏꯔꯦ ꯍꯥꯏꯕ, 12 ꯑꯋꯥꯔꯁ 2 ꯃꯤꯅꯤꯠ 48 ꯁꯦꯀꯦꯟꯁꯤꯅ ꯑꯟꯁꯔ ꯑꯣꯏꯔꯦ ꯍꯥꯏꯕ꯫ Four bells ring at intervals of 4, 6, 8 and 14 seconds respectively, ꯅꯠꯇ꯭ꯔꯥ? They start ringing simultaneously at 12 o'clock. 12ꯇ ꯃꯈꯣꯏꯁꯦ ꯃꯊꯪ ꯃꯊꯪ ꯈꯤꯡꯉꯦꯕ ꯕꯦꯜꯗꯣ꯫ ꯑꯗꯣ ꯃꯈꯣꯏꯁꯦ ꯀꯔꯤꯅꯣ, ꯁꯦꯀꯦꯟ ꯀꯌꯥꯗ? ꯕꯦꯜ ꯃꯔꯤꯅꯤ, ꯃꯈꯣꯏꯁꯦ ꯒꯦꯞꯁꯦ 4, 6, 8, 12, 14 ꯁꯦꯀꯦꯟꯗ ꯃꯊꯪ ꯃꯊꯪ ꯈꯤꯡꯉꯦꯕ꯫ At what time will they again ring simultaneously? ꯃꯃꯥꯡꯒꯤꯗꯨꯅ ꯃꯇꯝ ꯄꯤꯗꯦ, ꯁꯤꯒꯅ ꯃꯇꯝ ꯄꯤꯌꯦꯕꯀꯣ꯫ ꯑꯗꯣ ꯃꯊꯪꯒꯤ ꯃꯇꯝꯁꯦ ꯃꯈꯣꯏ ꯀꯔꯝꯕ ꯃꯇꯝꯗ ꯑꯃꯨꯛ ꯈꯤꯡꯒꯅꯤ ꯍꯥꯏꯕ ꯕꯦꯜꯗꯣ, ꯕꯦꯜꯁꯤꯡꯗꯣ, ꯕꯦꯜ ꯀꯌꯥꯅꯣ ꯁꯦ? ꯕꯦꯜ ꯃꯔꯤ ꯅꯠꯇ꯭ꯔꯣ? ꯁꯤꯒꯁꯨ ꯁꯦꯝ ꯑꯩꯈꯣꯏ 4, 6, 8, 14ꯒꯤ LCM ꯂꯧꯔꯣꯕ, ꯀꯌꯥ ꯑꯣꯏꯅꯤ ꯌꯦꯡꯉꯨ꯫ 4ꯅꯁꯨ ꯌꯦꯟꯅꯕ ꯌꯥꯕ, 6ꯅꯁꯨ ꯌꯦꯟꯅꯕ ꯌꯥꯕ, 8ꯅꯁꯨ ꯌꯦꯟꯅꯕ ꯌꯥꯕ, 14ꯅꯁꯨ ꯌꯦꯟꯅꯕ ꯌꯥꯕ ꯃꯁꯤꯡꯗꯣ ꯀꯌꯥ ꯑꯣꯏꯅꯤ? ꯑꯅꯤꯅ ꯂꯧꯔꯣ, ꯑꯅꯤ, ꯑꯅꯤ, ꯃꯔꯤ, ꯃꯔꯤꯅꯁꯨ ꯂꯧꯕ ꯌꯥꯏ, ꯀꯩꯁꯨ ꯀꯥꯏꯗꯦ꯫ ꯑꯅꯤꯅ ꯂꯧꯒꯦ ꯑꯗꯨ ꯑꯣꯏꯔꯁꯨ ꯑꯅꯤꯅ ꯑꯍꯨꯝꯂꯛ ꯂꯩꯔꯦ, ꯁꯤꯒ ꯃꯔꯤ ꯂꯩꯔꯦ, ꯑꯗꯒꯤ ꯇꯔꯦꯠ ꯂꯩꯔꯦ꯫ ꯁꯤꯒ ꯑꯃꯨꯛ ꯑꯅꯤꯅ ꯑꯃ, ꯑꯍꯨꯝ, ꯑꯗꯒꯤ ꯑꯅꯤ, ꯇꯔꯦꯠ ꯂꯩꯔꯦ꯫ ꯑꯗꯨꯗꯤ ꯁꯤ ꯀꯌꯥ ꯑꯣꯏꯔꯦ? ꯑꯅꯤ, ꯑꯅꯤ, ꯃꯔꯤ, ꯃꯔꯤ, ꯑꯍꯨꯝ, 12, ꯑꯗꯒꯤ 12 ꯑꯅꯤ, 12 ꯇꯔꯦꯠ ꯀꯌꯥꯅꯣ? 44, 44 ꯑꯅꯤ ꯀꯌꯥꯅꯣ? ꯑꯅꯤ, ꯃꯔꯤ, ꯅꯤꯄꯥꯟ, ꯑꯅꯤ, ꯅꯤꯄꯥꯟ, 16, 168 ꯁꯦꯀꯦꯟ ꯑꯣꯏꯔꯦ꯫ ꯂꯣꯏꯅ ꯀꯩꯅꯣ ꯇꯧꯔꯒ, ꯄꯨꯔꯤꯅꯔꯒ ꯁꯤꯁꯤꯡꯁꯦ ꯀꯌꯥ ꯑꯣꯏꯔꯦ? 168 ꯁꯦꯀꯦꯟ ꯑꯣꯏꯔꯦ꯫ ꯑꯗꯩ ꯁꯦꯀꯦꯟꯁꯦ ꯍꯧꯖꯤꯛ ꯀꯩꯗꯧꯅꯤ? ꯑꯩ ꯃꯤꯅꯤꯠꯇ ꯁꯥꯗꯣꯛꯀꯅꯦꯕ꯫ ꯃꯤꯅꯤꯠꯇ ꯁꯥꯗꯣꯛꯑꯁꯦ꯫ ꯑꯗꯨꯗꯤ 168ꯁꯦ ꯃꯤꯅꯤꯠꯇ ꯁꯥꯗꯣꯛꯄꯒꯤ ꯁꯦꯀꯦꯟꯗꯒꯤ ꯃꯤꯅꯤꯠꯇ, ꯃꯆꯥꯗꯒꯤ ꯑꯆꯧꯕꯗ ꯁꯥꯗꯣꯛꯂꯗꯤ ꯀꯔꯤ ꯑꯣꯏꯒꯅꯤ? ꯃꯈꯥꯗ ꯂꯥꯛꯀꯅꯦꯕ꯫ ꯃꯤꯅꯤꯠꯁꯦ ꯀꯌꯥꯅꯣ? 1 ꯃꯤꯅꯤꯠꯁꯦ 60 ꯁꯦꯀꯦꯟ ꯅꯠꯇ꯭ꯔꯣ? ꯃꯥꯅꯦꯕ꯫ ꯑꯗꯨ ꯁꯤ ꯀꯌꯥ ꯑꯣꯏꯈ꯭ꯔꯦ? ꯃꯤꯅꯤꯠ ꯑꯣꯏꯈ꯭ꯔꯦ꯫ ꯑꯗꯨ ꯑꯣꯏꯔꯗꯤ 60ꯅ ꯀꯌꯥꯔꯛ ꯆꯠꯀꯅꯤ? ꯑꯅꯤꯔꯛ ꯆꯠꯀꯅꯦꯕ꯫ 60 2 ꯀꯌꯥꯅꯣ? 60 2ꯁꯦ 120 ꯅꯠꯇ꯭ꯔꯣ? 60ꯅ 168ꯇ ꯌꯦꯟꯅꯔꯣ꯫ ꯁꯤ ꯌꯦꯟꯅꯕ ꯍꯩꯇꯕ ꯃꯌꯥꯝ ꯑꯃꯁꯨ ꯌꯥꯎꯔꯤ꯫ ꯑꯣꯐꯂꯥꯏꯟ ꯀꯣꯆꯤꯡ ꯇꯧꯕꯅꯤꯅ ꯑꯩ ꯈꯪꯉꯤ, ꯁꯤ ꯌꯦꯟꯅꯕ ꯍꯩꯇꯕ ꯃꯌꯥꯝ ꯑꯃ ꯌꯥꯎꯔꯦꯕ꯫ 60 ꯑꯅꯤ 120, ꯑꯍꯨꯝꯗꯤ 180 ꯑꯣꯏꯅꯤ꯫ ꯀꯌꯥ ꯂꯦꯝꯃꯦ? 48 ꯂꯦꯝꯃꯦ꯫ ꯑꯗꯨ ꯅꯪ ꯁꯤ ꯌꯦꯟꯅꯕ ꯍꯩꯇ꯭ꯔꯒ ꯀꯃꯥꯏꯅ ꯊꯕꯛ ꯐꯪꯒꯅꯤ ꯍꯥꯏꯔꯛꯑꯣ ꯌꯦꯡꯁꯤ꯫ ꯑꯗꯣ ꯃꯦꯠꯁ ꯁꯣꯜꯂꯤ ꯍꯥꯏꯅ ꯁꯤ ꯐꯥꯎꯕ ꯅꯪ ꯍꯩꯇ꯭ꯔꯗꯤ ꯏꯀꯥꯏꯖꯩꯍꯦ꯫ ꯑꯗꯨ ꯀꯔꯤꯒꯤꯅꯣ? ꯂꯥꯏꯔꯤꯛ ꯐꯖꯅ ꯇꯝꯂꯛꯇꯕꯗꯨꯅ꯫ 60ꯅ ꯀꯌꯥꯔꯛ ꯆꯠꯂꯦ? 2 ꯃꯤꯅꯤꯠ ꯂꯩꯔꯦꯀꯣ, 60 ꯑꯅꯤ 120꯫ ꯑꯗꯩ ꯀꯌꯥꯅꯣ ꯂꯦꯝꯃꯤꯁꯦ? 48 ꯂꯦꯝꯃꯦ꯫ 48 ꯕꯥꯏ ꯀꯔꯤ, ꯀꯌꯥꯅꯣ ꯂꯦꯝꯃꯤꯁꯦ? 60 ꯅꯠꯇ꯭ꯔꯣꯁꯦ? ꯁꯤꯁꯨ ꯃꯤꯅꯤꯠꯅꯦꯕꯀꯣ, 48 ꯕꯥꯏ 60 ꯁꯤꯁꯨ ꯃꯤꯅꯤꯠꯅꯤ꯫ ꯑꯗꯣ ꯍꯧꯖꯤꯛ 12ꯀ ꯀꯌꯥ ꯑꯣꯏꯒꯅꯤ? ꯁꯤꯒ ꯁꯨꯝ ꯂꯣꯏꯁꯤꯜꯂꯕ ꯌꯥꯔꯅꯤ ꯑꯟꯁꯔ꯫ 12 ꯑꯋꯥꯔꯁꯇꯤ ꯂꯩꯔꯦ, 12 ꯑꯣ'ꯀ꯭ꯂꯣꯛ ꯅꯠꯇ꯭ꯔꯣ? 12 ꯑꯣ'ꯀ꯭ꯂꯣꯛꯅꯦꯕ꯫ 12ꯇ ꯑꯩꯈꯣꯏꯅ ꯄ꯭ꯂꯁ ꯇꯧꯗꯧꯔꯤꯁꯦ 2 ꯑꯋꯥꯔꯁꯇꯤ ꯂꯩꯔꯦ, ꯁꯣꯔꯤ, 2 ꯃꯤꯅꯤꯠ ꯂꯩꯔꯦꯗꯅ꯫ ꯁꯣꯔꯤ, ꯉꯥꯏꯈꯣ, 60ꯅ ꯁꯤꯒ 2 ꯃꯤꯅꯤꯠ, ꯁꯤ ꯀꯩꯅꯣ ꯁꯦꯀꯦꯟꯗꯅꯤ ꯄꯤꯔꯤꯁꯤ ꯅꯠꯇ꯭ꯔꯥ? 4 ꯕꯦꯜꯁ, ꯑꯩ ꯀꯣꯏꯁꯟ ꯑꯝꯇ ꯌꯦꯡꯒꯦ, ꯁꯦꯀꯦꯟꯗꯔ ꯃꯤꯅꯤꯠꯇ ꯑꯣꯏꯔꯝꯒꯅꯤ꯫ ꯁꯦꯀꯦꯟꯗ ꯄꯤꯔꯤꯕ꯫ ꯑꯠꯆꯥ, ꯑꯠꯆꯥ, ꯆꯨꯝꯃꯤ, ꯆꯨꯝꯃꯤ꯫ ꯆꯨꯝꯃꯤ꯫ ꯃꯤꯅꯤꯠ ꯆꯨꯝꯃꯦ꯫ ꯑꯗꯨ ꯑꯣꯏꯔꯗꯤ 12 ꯑꯋꯥꯔꯁꯀꯤ ꯃꯇꯨꯡꯗ 2 ꯃꯤꯅꯤꯠ ꯂꯥꯛꯑꯣꯏꯗ꯭ꯔꯣ ꯁꯦ? 12 ꯑꯋꯥꯔꯁ 2 ꯃꯤꯅꯤꯠ, 12 ꯑꯋꯥꯔꯁ 2 ꯃꯤꯅꯤꯠꯀꯤ ꯑꯣꯞꯁꯟꯗꯤ ꯁꯤ ꯈꯛ ꯅꯠꯇ꯭ꯔꯣ ꯂꯩꯔꯤꯁꯦ? ꯑꯗꯨ ꯑꯣꯏꯔꯗꯤ ꯁꯤ ꯀꯔꯤ ꯑꯣꯏꯒꯅꯤ ꯌꯦꯡꯉꯨ꯫ 48 ꯃꯤꯅꯤꯠꯁꯦ ꯑꯩꯅ ꯁꯦꯀꯦꯟꯗ ꯁꯥꯗꯣꯛꯀꯅꯦꯕ, ꯗꯦꯂꯤ ꯀ꯭ꯂꯥꯁ ꯇꯧꯏ, 2 ꯃꯤꯅꯤꯠ ꯂꯩꯔꯦ, 48 ꯕꯥꯏ 60꯫ ꯃꯤꯅꯤꯠꯁꯦ ꯁꯦꯀꯦꯟꯗ ꯁꯥꯗꯣꯛꯄꯒꯤ ꯀꯌꯥꯅ ꯄꯨꯔꯤꯅꯒꯅꯤ? 60ꯅ ꯄꯨꯔꯤꯅꯒꯅꯦꯕꯀꯣ꯫ ꯑꯗꯨ ꯑꯣꯏꯔꯗꯤ ꯁꯤ 60 60 ꯀꯦꯟꯁꯦꯜ ꯑꯣꯏꯔꯕ꯫ ꯑꯗꯨ ꯑꯣꯏꯔꯗꯤ ꯁꯤꯒ ꯀꯌꯥ ꯑꯣꯏꯔꯦ? 2 ꯃꯤꯅꯤꯠ, ꯁꯤꯒ ꯏꯔꯒꯦ ꯑꯩ, 2 ꯃꯤꯅꯤꯠ 48 ꯁꯦꯀꯦꯟ ꯑꯣꯏꯕ ꯅꯠꯇ꯭ꯔꯣ ꯁꯦ? 2 ꯃꯤꯅꯤꯠ 48 ꯁꯦꯀꯦꯟ ꯑꯣꯏꯔꯦ꯫ ꯑꯗꯨ 12ꯇ 2 ꯃꯤꯅꯤꯠ 48 ꯁꯦꯀꯦꯟꯁꯦ ꯄ꯭ꯂꯁ ꯇꯧꯕꯤꯔꯣ, ꯂꯣꯏꯔꯦꯗꯅ ꯁꯦ꯫ ꯑꯗꯨꯁꯨ ꯌꯥꯝ ꯁꯥꯡꯅ ꯏꯕꯒꯤ ꯃꯊꯧ ꯇꯥꯗꯦ ꯁꯦ, ꯃꯇꯝ ꯆꯪꯒꯅꯦꯕ꯫ ꯑꯗꯨ ꯅꯪ ꯈꯪꯕꯗꯤ ꯁꯤꯒ ꯁꯨꯝ ꯂꯣꯏꯔꯦ꯫ ꯈꯪꯕ ꯇꯥꯔꯒꯗꯤ ꯁꯤꯒ ꯁꯨꯝ ꯂꯣꯏꯔꯦ꯫ 12 ꯑꯋꯥꯔꯁ 2 ꯃꯤꯅꯤꯠ 48 ꯁꯦꯀꯦꯟ, ꯃꯁꯤꯅ ꯑꯟꯁꯔ ꯑꯣꯏꯔꯦ꯫ ꯑꯗꯨ ꯁꯤꯗꯤ ꯁꯨꯛꯈꯪ ꯈꯪꯗꯕ ꯃꯤꯁꯤꯡꯒꯤꯗꯃꯛꯇꯅꯤ꯫ ꯑꯈꯪꯕ ꯃꯤꯁꯤꯡꯒꯤꯗꯤ ꯁꯤꯒ ꯁꯨꯝ ꯗꯤꯚꯥꯏꯠ ꯇꯧꯕꯗ, 60ꯅ ꯗꯤꯚꯥꯏꯠ ꯇꯧꯕꯗ ꯑꯗꯨꯝ ꯌꯥꯔꯦꯕ, ꯂꯣꯏꯔꯦ ꯑꯟꯁꯔ꯫ ꯅꯨꯡꯇꯤꯒꯤ ꯀ꯭ꯂꯥꯁ ꯇꯧꯕ꯭ꯔꯣ? ꯄꯨꯡ ꯀꯌꯥꯗ ꯇꯧꯒꯦ? ꯗꯦꯂꯤ ꯀ꯭ꯂꯥꯁ ꯄꯨꯡ 9ꯗ ꯅꯨꯃꯤꯗꯥꯡ, daily 9 PM live class. ꯄꯨꯡ 9ꯗ ꯗꯦꯂꯤ ꯀ꯭ꯂꯥꯁ ꯇꯧꯏ꯫ ꯌꯥꯎꯅꯤꯡꯕꯁꯤꯡ ꯑꯒꯅꯤꯕꯤꯔ, Army Clerk, GD Technical, Air Force ꯅꯆꯤꯡꯕ ꯑꯦꯛꯖꯥꯝ ꯍꯣꯠꯅꯕꯁꯤꯡ ꯂꯥꯏꯚ ꯂꯥꯛꯄ, ꯂꯥꯏꯚ ꯂꯥꯛꯎ꯫ ꯄ꯭ꯂꯁ ꯑꯁꯥꯝꯒꯤꯁꯨ ꯊꯕꯛ, ꯖꯨꯂꯥꯏꯗ ꯑꯣꯏꯒꯗꯕ Assam Police SI Constable Grade 3, 4 ꯅꯆꯤꯡꯕꯒꯤꯁꯨ ꯁꯤꯒ ꯂꯣꯏꯅ ꯌꯥꯎꯔꯕꯅꯤ꯫ ꯅꯈꯣꯏꯅ ꯆꯦꯅꯦꯜꯁꯤ ꯈꯔ ꯁꯤꯌꯥꯔ ꯇꯧꯊꯣꯛꯑꯣ ꯃꯌꯥꯝꯗ꯫ ꯂꯣꯏꯔꯕ? ꯃꯌꯥꯝ ꯒ꯭ꯌꯥꯟ ꯇꯥꯔꯕꯣ ꯁꯦ? ꯌꯦꯡꯉꯣ, ꯑꯩ ꯁꯣꯝꯗ ꯑꯣꯏꯅ ꯂꯦꯞꯀꯦ꯫ ꯃꯃꯥꯡꯒꯤ ꯀꯣꯏꯁꯟꯗꯨ ꯑꯟꯁꯔ ꯀꯃꯥꯏꯅ ꯊꯣꯛꯈ꯭ꯔꯤꯅꯣ, ꯇꯥꯈ꯭ꯔꯤꯅꯣ? ꯃꯃꯥꯡꯒꯤ ꯀꯣꯏꯁꯟ, ꯀꯔꯝꯕ ꯀꯣꯏꯁꯟꯅꯣ ꯃꯃꯥꯡꯒꯤ? ꯃꯃꯥꯡꯒꯤ ꯀꯣꯏꯁꯟ ꯀꯔꯝꯕꯅꯣ? ꯂꯤꯁ ꯅꯝꯕꯔ ꯕꯦꯜ ꯈꯤꯡꯕꯒꯤꯗꯨꯔꯣ? ꯕꯦꯜ ꯈꯤꯡꯕꯒꯤ ꯀꯣꯏꯁꯟꯗꯨꯔꯣ? ꯁꯤ ꯀꯣꯏꯁꯟꯁꯤ ꯅꯠꯇ꯭ꯔꯣ? ꯃꯃꯥꯡꯒꯤ ꯀꯣꯏꯁꯟ 6, Six bells begin to toll together ꯁꯦ ꯅꯠꯇ꯭ꯔꯣ 168 ꯑꯟꯁꯔ ꯑꯣꯏꯕꯒꯤꯗꯣ? Six bells toll together ꯁꯦ ꯅꯠꯇ꯭ꯔꯣ? ꯁꯤꯁꯨ ꯁꯦꯝ, LCM ꯂꯧꯔꯒꯅꯤ ꯊꯣꯛꯏꯁꯦ꯫ ꯁꯤ ꯂꯥꯛꯄꯅꯤ ꯑꯦꯛꯖꯥꯝ ꯈꯨꯗꯤꯡꯒꯤ꯫ ꯑꯣ, ꯄꯔꯐꯦꯛ ꯁ꯭ꯀ꯭ꯋꯦꯔꯒꯤ꯫ ꯄꯔꯐꯦꯛ ꯁ꯭ꯀ꯭ꯋꯦꯔ ꯁꯤꯒ ꯂꯩꯔꯦꯗꯅ꯫ ꯄꯔꯐꯦꯛ ꯁ꯭ꯀ꯭ꯋꯦꯔ ꯍꯥꯏꯗꯤ ꯀꯩꯅꯣ? ꯄꯔꯐꯦꯛ ꯁ꯭ꯀ꯭ꯋꯦꯔ ꯍꯥꯏꯗꯤ ꯁ꯭ꯀ꯭ꯋꯦꯔ ꯑꯣꯏꯕ ꯃꯁꯤꯡ, ꯄꯔꯐꯦꯛ ꯁ꯭ꯀ꯭ꯋꯦꯔ꯫ ꯑꯩꯅ ꯍꯥꯏꯔꯣ, ꯁꯄꯣꯁ 1, 1ꯁꯦ ꯄꯔꯐꯦꯛ ꯁ꯭ꯀ꯭ꯋꯦꯔ ꯑꯣꯏꯗ꯭ꯔꯣ? 1 ꯁ꯭ꯀ꯭ꯋꯦꯔ ꯑꯣꯏꯔꯦꯗꯅ꯫ 4 ꯍꯥꯏꯔꯣ, 4ꯁꯦ 2 ꯁ꯭ꯀ꯭ꯋꯦꯔꯅꯤ, ꯄꯔꯐꯦꯛ ꯁ꯭ꯀ꯭ꯋꯦꯔꯅꯦꯕ꯫ ꯅꯪꯅ ꯑꯃꯨꯛ 5 ꯍꯥꯏꯔꯣ, 5ꯁꯦ ꯄꯔꯐꯦꯛ ꯁ꯭ꯀ꯭ꯋꯦꯔ ꯑꯣꯏꯕ꯭ꯔꯣ ꯁꯦ? 2ꯗꯒꯤ ꯈꯔ ꯍꯦꯟꯒꯅꯦꯕ, ꯑꯗꯣ ꯁꯤ ꯄꯔꯐꯦꯛ ꯁ꯭ꯀ꯭ꯋꯦꯔ ꯑꯣꯏꯔꯣꯏꯕ꯫ 6 ꯄꯔꯐꯦꯛ ꯁ꯭ꯀ꯭ꯋꯦꯔ ꯑꯣꯏꯕ꯭ꯔꯣ? ꯑꯣꯏꯗꯦꯕ꯫ ꯄꯔꯐꯦꯛ ꯁ꯭ꯀ꯭ꯋꯦꯔ ꯑꯣꯏꯗꯦ꯫ ꯑꯗꯣ ꯁꯤꯒꯁꯤ 900ꯁꯤ ꯀꯌꯥ ꯑꯣꯏꯕ ꯌꯥꯏ? 900ꯁꯦ 30ꯒꯤ ꯁ꯭ꯀ꯭ꯋꯦꯔ ꯅꯠꯇ꯭ꯔꯣ? ꯁ꯭ꯀ꯭ꯋꯦꯔ ꯍꯥꯏꯗꯤ ꯀꯩꯅꯣ? ꯃꯥꯟꯅꯕ ꯃꯁꯤꯡ ꯑꯅꯤ ꯄꯨꯔꯤꯅꯔꯒ ꯊꯣꯛꯄꯗꯣ ꯃꯗꯨꯕꯨ ꯁ꯭ꯀ꯭ꯋꯦꯔ ꯀꯧꯏ꯫ 30 ꯁ꯭ꯀ꯭ꯋꯦꯔ ꯍꯥꯏꯗꯤ ꯀꯌꯥꯅꯣ? 3 3 9 ꯂꯩꯔꯦ, ꯁꯤꯒ 0 2 ꯂꯩꯔꯦ꯫ ꯁꯤ ꯄꯔꯐꯦꯛ ꯁ꯭ꯀ꯭ꯋꯦꯔ ꯅꯠꯇ꯭ꯔꯣ? 900ꯁꯦ ꯀꯌꯥꯅꯣ? 30ꯒꯤ ꯁ꯭ꯀ꯭ꯋꯦꯔꯅꯦꯕ꯫ ꯑꯗꯣ ꯃꯥꯅ ꯍꯥꯏꯔꯤꯕ 10 ꯑꯃꯁꯨꯡ 15ꯅ ꯌꯦꯟꯅꯕ ꯌꯥꯕ ꯈ꯭ꯋꯥꯏꯗꯒꯤ ꯍꯦꯟꯅ ꯄꯤꯛꯄ ꯄꯔꯐꯦꯛ ꯁ꯭ꯀ꯭ꯋꯦꯔ ꯃꯁꯤꯡꯗꯨ ꯀꯔꯤꯅꯣ ꯍꯥꯏꯔꯤꯕ꯫ ꯑꯗꯨꯅꯤ ꯍꯧꯖꯤꯛ꯫ ꯒ꯭ꯌꯥꯟ ꯇꯥꯔꯕꯣ ꯃꯌꯥꯝ? ꯉꯁꯤꯒꯤ ꯑꯩꯈꯣꯏ ꯀ꯭ꯂꯥꯁꯇꯤ ꯂꯣꯏꯔꯦ꯫ ꯍꯧꯖꯤꯛ ꯀ꯭ꯂꯥꯁ ꯂꯣꯏꯔꯦ꯫ ꯍꯧꯖꯤꯛ ꯌꯦꯡꯉꯨ, ꯅꯈꯣꯏꯒꯤꯗꯃꯛꯇ ꯑꯩ ꯀꯥꯟꯅꯕ ꯄꯥꯎꯇꯥꯛ ꯈꯔ ꯍꯥꯏꯒꯦꯕ꯫ ꯊꯕꯛ ꯆꯪꯂꯦ, ꯊꯕꯛ ꯆꯪꯂꯒ ꯀꯔꯤ ꯀꯔꯤ ꯇꯧꯕ ꯌꯥꯏ, ꯄ꯭ꯔꯣꯃꯣꯁꯟ ꯊꯥꯕ ꯌꯥꯕ꯭ꯔꯥ ꯌꯥꯗꯕ꯭ꯔꯥ ꯍꯥꯏꯕꯗꯨ꯫ ꯅꯈꯣꯏ ꯁꯄꯣꯁ ꯍꯥꯏꯔꯣ, SSC GDꯗ ꯅꯈꯣꯏꯁꯦ ꯁꯤꯂꯦꯛꯁꯟ ꯐꯪꯉꯦꯅ ꯈꯜꯂꯣꯕ, SSC GD꯫ SSC GDꯅ ꯍꯦꯟꯅ ꯑꯃꯔꯣꯝꯗ ꯀꯥꯟꯅꯕꯅꯤ, SSC GD꯫ ꯍꯥꯏꯔꯣ, ꯁꯄꯣꯁ ꯁꯤꯒ CISF, ꯑꯗꯨꯗꯒꯤ BSF, ꯑꯗꯒꯤ CRPF ꯑꯅꯤꯁꯤꯒ ꯊꯥꯕ ꯌꯥꯕ꯭ꯔꯥ ꯀꯩꯅꯣ ꯇꯧꯕꯅꯤ, CRPFꯇꯁꯨꯀꯣ꯫ ꯑꯍꯨꯝꯁꯤꯗꯤ ꯑꯩ ꯈꯪꯉꯤ꯫ ꯁꯤꯒ ꯅꯪ SSC GDꯗ ꯆꯪꯉꯒ ꯆꯍꯤ 5 ꯊꯕꯛ ꯇꯧꯔꯣ, 5 ꯌꯔꯁ ꯊꯕꯛ ꯇꯧꯔꯣ꯫ ꯆꯍꯤ 5 ꯊꯕꯛ ꯇꯧꯔꯒ ꯅꯪꯁꯦ ꯒ꯭ꯔꯦꯖꯨꯑꯦꯁꯟ ꯂꯣꯏꯔꯝꯗ꯭ꯔꯦꯅ ꯈꯜꯂꯣ, ꯑꯗꯨꯁꯨ ꯒ꯭ꯔꯦꯖꯨꯑꯦꯁꯟ ꯂꯣꯏꯁꯤꯜꯂꯣ, ꯒ꯭ꯔꯦꯖꯨꯑꯦꯁꯟꯁꯨ ꯂꯣꯏꯁꯤꯜꯂꯣ꯫ ꯆꯍꯤ 5, 5 ꯌꯔꯁꯇꯤ ꯅꯪ ꯁꯥꯔꯚꯤꯁ ꯇꯧꯕ ꯃꯊꯧ ꯇꯥꯒꯅꯤ꯫ ꯑꯗꯨꯒꯤ ꯃꯇꯨꯡꯗ ꯁꯤꯒ ꯒ꯭ꯔꯦꯖꯨꯑꯦꯁꯟ ꯄꯥꯁ ꯇꯧꯔꯦꯅ ꯈꯜꯂꯣ, ꯑꯗꯨꯒꯤ ꯆꯍꯤ 5ꯒꯤ ꯃꯇꯨꯡꯗ ꯅꯪ ꯀꯩꯅꯣꯒꯤ ꯄ꯭ꯔꯣꯃꯣꯁꯟ ꯊꯥꯕ ꯌꯥꯕꯅꯤ꯫ GDꯅ ꯍꯦꯟꯅ ꯑꯃꯔꯣꯝꯗ ꯀꯥꯟꯅꯕꯅꯤꯀꯣ꯫ GDꯅ ꯍꯦꯟꯅ CPOꯗꯒꯤ, CPOꯁꯨ, CPOꯅꯕꯨ ꯗꯥꯏꯔꯦꯛ SIꯗ ꯑꯣꯏ, SIꯅꯦꯕꯀꯣ꯫ GDꯁꯨ ꯁꯤꯅ ꯆꯍꯤ 5ꯒꯤ ꯃꯇꯨꯡꯗ, CPOꯁꯨ ꯑꯗꯨꯝ ꯀꯥꯈ꯭ꯔꯅꯤ ꯆꯍꯤ 5ꯒꯤ ꯃꯇꯨꯡꯗ ꯑꯣꯏꯔꯗꯤ꯫ ꯁꯤꯒ ꯑꯦꯁꯤꯁꯇꯦꯟ ꯀꯃꯥꯟꯗꯦꯟ ꯍꯥꯏꯅ ꯂꯩꯕꯅꯤ, AC ꯍꯥꯏꯅꯀꯣ, ꯑꯦꯁꯤꯁꯇꯦꯟ ꯀꯃꯥꯟꯗꯦꯟ ꯑꯣꯏꯕ ꯌꯥꯏ꯫ ꯅꯪ ꯑꯦꯛꯖꯥꯝ ꯊꯥꯔꯒ ꯒ꯭ꯔꯦꯖꯨꯑꯦꯠ ꯄꯥꯁ ꯇꯧꯔꯕ, ꯆꯍꯤ 5 ꯊꯕꯛ ꯇꯧꯔꯕ ꯗꯤꯄꯥꯔꯠꯃꯦꯟꯗ, ꯑꯗꯨ ꯑꯣꯏꯔꯗꯤ ꯅꯪ ꯑꯦꯁꯤꯁꯇꯦꯟ ꯀꯃꯥꯟꯗꯦꯟꯒꯤ ꯄ꯭ꯔꯣꯃꯣꯁꯟ ꯊꯥꯕ ꯌꯥꯕꯅꯤ꯫ ꯑꯗꯣ GD ꯆꯪꯅꯕ ꯍꯣꯠꯅꯧ, GD꯫ ꯑꯗꯒꯤ CPO ꯆꯪꯉꯁꯨ ꯑꯗꯨꯝ ꯆꯍꯤ 4-5ꯒꯤ ꯃꯇꯨꯡꯗꯗꯤ ꯅꯪ ꯑꯗꯨꯝ SIꯗꯒꯤ ꯏꯟꯁꯄꯦꯛꯇꯔ ꯑꯣꯏꯔꯅꯤ, ꯏꯟꯁꯄꯦꯛꯇꯔꯗꯒꯤ ꯑꯃꯨꯛ ꯊꯥꯕ ꯌꯥꯅꯤ ꯁꯦ꯫ ꯑꯗꯨ GDꯒꯤꯅ GDꯗꯤ ꯋꯥꯏꯗꯅ ꯀꯣꯟꯁꯇꯦꯕꯜꯅꯤ, ꯃꯈꯣꯏꯒꯤꯅ ꯍꯦꯜꯂꯤꯕ ꯐꯦꯁꯤꯂꯤꯇꯤꯁꯤ ꯗꯥꯏꯔꯦꯛ ꯑꯦꯁꯤꯁꯇꯦꯟ ꯀꯃꯥꯟꯗꯦꯟ꯫ ꯑꯦꯁꯤꯁꯇꯦꯟ ꯀꯃꯥꯟꯗꯦꯟ ꯍꯥꯏꯔꯤꯁꯦ ꯌꯨꯅꯤꯠꯀꯤ ꯃꯄꯨꯅꯤ, ꯗꯥꯏꯔꯦꯛ ꯅꯪꯅ ꯂꯩꯔꯤꯕ ꯀꯦꯝꯗꯣ ꯃꯗꯨꯒꯤ ꯑꯃꯔꯣꯝꯗ ꯍꯦꯗ ꯍꯥꯏꯔꯁꯨ ꯌꯥꯏꯀꯣ꯫ ꯑꯩꯈꯣꯏꯒꯤ 2IC ꯍꯥꯏꯅꯁꯨ ꯂꯩꯕꯅꯤ꯫ ꯌꯥꯔꯕꯣ ꯃꯌꯥꯝ? ꯉꯁꯤꯒꯤ ꯀ꯭ꯂꯥꯁ ꯀꯃꯥꯏꯅ ꯇꯧꯏ? ꯀ꯭ꯂꯥꯁ ꯅꯨꯡꯉꯥꯏꯕ꯭ꯔꯥ? ꯒ꯭ꯌꯥꯟ ꯇꯥꯕ꯭ꯔꯥ? ꯃꯦꯊꯁꯀꯤ ꯀꯣꯏꯁꯟ ꯇꯧꯈ꯭ꯔꯤꯕ ꯃꯌꯥꯝꯗꯣ, ꯑꯗꯣ ꯅꯈꯣꯏꯅ ꯈꯔ ꯁꯤꯌꯥꯔ ꯇꯧꯊꯣꯛꯑꯣ꯫ ꯑꯩ ꯁꯨꯃꯥꯏꯅ ꯇꯧꯒꯦ, ꯑꯩ ꯁꯣꯔꯠ ꯚꯤꯗꯤꯑꯣꯁꯨ ꯁꯦꯝꯂꯛꯀꯦ꯫ ꯃꯗꯨꯒꯤ ꯁꯣꯔꯠ ꯚꯤꯗꯤꯑꯣꯗꯣ ꯅꯈꯣꯏꯅ ꯈꯔ ꯁꯤꯌꯥꯔ ꯇꯧꯒꯗꯕ꯫ ꯌꯨꯇ꯭ꯌꯨꯕꯀꯤ ꯁꯣꯔꯠ ꯚꯤꯗꯤꯑꯣ ꯁꯦꯝꯂꯛꯀꯅꯤ꯫ ꯑꯗꯨꯒꯤ ꯁꯣꯔꯠ ꯚꯤꯗꯤꯑꯣꯗꯣ ꯁꯦꯀꯦꯟ ꯍꯣꯏ, ꯁꯦꯀꯦꯟ 20, 30, 40ꯒꯤ ꯍꯥꯏꯔꯣ꯫ ꯑꯗꯣ ꯐꯦꯁꯕꯨꯛꯇ ꯈꯪꯗꯦ, ꯏꯟꯁꯇꯥꯒ꯭ꯔꯥꯝꯗ ꯈꯪꯗꯦ, ꯅꯈꯣꯏꯅ ꯈꯔ ꯁꯤꯌꯥꯔ ꯇꯧꯁꯜꯂꯣ꯫ ꯌꯥꯔꯕꯣ ꯃꯌꯥꯝ? ꯒ꯭ꯌꯥꯟ ꯇꯥꯔꯕꯣ? ꯍꯦ, ꯔꯥꯃꯥ, ꯔꯥꯃꯥꯁꯨ ꯑꯣꯟꯂꯥꯏꯟ ꯌꯥꯎꯕ꯭ꯔꯣ ꯀ꯭ꯂꯥꯁ? ꯀ꯭ꯂꯥꯁ ꯌꯥꯝ ꯅꯨꯡꯉꯥꯏ ꯅꯠꯇ꯭ꯔꯥ? ꯑꯩꯒꯤ ꯑꯣꯐꯂꯥꯏꯟ ꯀꯣꯆꯤꯡꯗ ꯇꯝꯂꯝꯕ ꯁ꯭ꯇꯨꯗꯦꯟ ꯃꯌꯥꯝ ꯑꯃꯁꯨ ꯌꯥꯎꯔꯤ, ꯑꯣꯟꯂꯥꯏꯟꯗ ꯇꯧꯕ, ꯄꯦꯗ ꯕꯦꯆꯇ ꯇꯧꯕꯁꯨ ꯌꯥꯎꯔꯤ꯫ ꯑꯗꯨꯁꯨ ꯅꯈꯣꯏꯁꯨ ꯀ꯭ꯂꯥꯁ ꯌꯥꯎꯔꯒꯗꯤ ꯅꯈꯣꯏꯒꯤ ꯔꯤꯚꯤꯖꯟ ꯑꯣꯏꯒꯅꯤ ꯀ꯭ꯂꯥꯁꯇ ꯇꯧꯈꯤꯕꯁꯤꯡꯗꯣ꯫ ꯑꯣ, ꯑꯦꯌꯥꯔ ꯐꯣꯔꯁꯀꯤ PDF ꯍꯥꯏꯕ, ꯍꯣꯏ, ꯑꯩ ꯀ꯭ꯂꯥꯁ ꯂꯣꯏꯔꯒ ꯌꯦꯡꯒꯦ, ꯄ꯭ꯔꯤꯚꯤꯌꯁ ꯏꯌꯥꯔ ꯐꯪꯕ꯭ꯔꯥ ꯍꯥꯏꯅ꯫ ꯐꯪꯉꯗꯤ ꯑꯩ ꯄꯤꯔꯛꯀꯦ꯫ ꯑꯦꯌꯥꯔ ꯐꯣꯔꯁꯀꯤꯁꯦ ꯀꯩꯅꯣꯒꯤ ꯔꯤꯖꯅꯤꯡꯒꯤ ꯑꯃ ꯑꯃꯒꯤꯗꯤ ꯄ꯭ꯔꯤꯚꯤꯌꯁ ꯏꯌꯥꯔꯗꯣ ꯐꯪꯗꯦꯕ, ꯈꯪꯉꯕ? ꯃꯈꯣꯏꯒꯤ ꯑꯣꯐꯤꯁꯤꯌꯦꯜꯅ ꯃꯗꯨꯒꯤꯗꯣ ꯄꯤꯗꯕ꯭ꯔꯥ ꯀꯩꯅꯣ ꯈꯪꯗꯦ꯫ ꯀꯣꯏꯁꯟ ꯍꯥꯔꯗ ꯀꯣꯄꯤ ꯑꯣꯏꯔꯗꯤ ꯐꯪꯂꯝꯒꯅꯤ, ꯑꯗꯨ ꯑꯣꯟꯂꯥꯏꯟꯗꯗꯤ ꯐꯪꯗ꯭ꯔꯤꯕ ꯔꯤꯖꯅꯤꯡꯁꯦ꯫ ꯑꯇꯣꯞꯄ ꯃꯦꯠꯁ ꯑꯗꯒꯤ GK, GS, ꯏꯪꯂꯤꯁꯇꯤ ꯐꯪꯒꯅꯤ, ꯑꯩ ꯄꯤꯔꯛꯀꯦ꯫ ꯑꯣꯀꯦ, ꯐꯔꯦ, ꯑꯗꯨꯗꯤ ꯃꯌꯥꯝ ꯑꯦꯌꯥꯔ ꯐꯣꯔꯁꯀꯤ ꯒ꯭ꯔꯨꯞ ꯋꯥꯏꯒꯤꯅꯤ, ꯁꯥꯔ ꯑꯝꯇ ꯄꯤꯕꯤꯔꯛꯑꯣ ꯄ꯭ꯂꯤꯖ꯫ ꯍꯣꯏ, ꯑꯩ ꯐꯪꯅꯕ ꯑꯩꯁꯨ ꯊꯤꯔꯒ ꯄꯤꯔꯛꯀꯦ, ꯍꯣꯠꯅꯔꯛꯀꯦꯕꯀꯣ꯫ ꯑꯦꯌꯥꯔ ꯐꯣꯔꯁꯀꯤ ꯀꯌꯥ ꯍꯥꯏꯔꯤꯕ ꯗꯦꯠ 17ꯗꯒꯤ ꯕꯥꯏꯑꯣꯒꯤ ꯒ꯭ꯔꯨꯞ ꯋꯥꯏ ꯅꯟ ꯇꯦꯛꯅꯤꯀꯦꯜ ꯕ꯭ꯔꯥꯟꯁꯀꯤ꯫ ꯐꯔꯦ, ꯑꯗꯨꯗꯤ ꯃꯌꯥꯝ ꯅꯈꯣꯏꯅ ꯈꯔ ꯚꯤꯗꯤꯑꯣ ꯌꯦꯡꯕꯤꯔꯕ ꯌꯦꯡꯉꯨ꯫ ꯚꯤꯗꯤꯑꯣ ꯀꯌꯥꯅꯣ, ꯚ꯭ꯌꯨꯁꯇꯤ ꯃꯤ 254 ꯑꯣꯏꯔꯦ꯫ ꯂꯥꯏꯚ ꯂꯩꯔꯝꯃꯤ 60ꯃꯨꯛ, ꯂꯣꯏꯅ ꯆꯠꯅꯈ꯭ꯔꯦ꯫ ꯑꯗꯣ ꯚꯤꯗꯤꯑꯣ ꯌꯦꯡꯕꯤꯔꯤꯕ ꯈꯨꯗꯤꯡꯃꯛꯅ ꯂꯥꯏꯛ ꯑꯃꯃꯝꯇꯪ ꯇꯧꯕꯤꯔꯝꯃꯨ, ꯁꯤꯌꯥꯔ ꯇꯧꯊꯣꯛꯄꯤꯌꯨ ꯃꯌꯥꯝꯅ ꯆꯦꯅꯦꯜꯁꯦ, ꯑꯗꯨ ꯁꯕꯁꯀ꯭ꯔꯥꯏꯕ ꯇꯧꯗꯕ ꯌꯥꯎꯔꯕꯁꯨ ꯁꯕꯁꯀ꯭ꯔꯥꯏꯕ ꯇꯧꯁꯤꯟꯕꯤꯔꯝꯃꯨ꯫ ꯀ꯭ꯂꯥꯁꯔꯨꯝꯁꯦ ꯎꯗꯕ ꯀꯨꯏꯔꯦ꯫ ꯑꯗꯨ ꯅꯈꯣꯏ ꯉꯔꯥꯡ ꯑꯣꯖꯥ ꯑꯃꯁꯨ ꯑꯩꯅ ꯏꯟꯇ꯭ꯔꯣꯗꯛꯁꯟ ꯇꯧꯔꯦꯗꯅ, ꯉꯔꯥꯡ ꯑꯣꯖꯥ ꯑꯃꯈꯛ, ꯑꯩꯈꯣꯏꯒꯤ ꯁꯥꯔ ꯖꯐꯔ, ꯃꯍꯥꯛꯅ ꯔꯤꯖꯅꯤꯡ ꯇꯥꯛꯀꯅꯤ꯫ ꯑꯗꯣ ꯍꯧꯖꯤꯛ ꯅꯈꯣꯏ ꯆꯦꯅꯦꯜꯁꯤ ꯑꯗꯨꯝ ꯅꯈꯣꯏꯅꯁꯨ ꯁꯤꯌꯥꯔ ꯇꯧꯔꯦ ꯍꯥꯏꯅ ꯑꯩ ꯈꯟꯖꯩ꯫ ꯁꯕꯁꯀ꯭ꯔꯥꯏꯕꯔꯁꯤ ꯁꯨꯝ ꯍꯦꯟꯒꯠꯂꯛꯑꯦꯕꯀꯣ, ꯑꯗꯨꯅ ꯅꯈꯣꯏꯅ ꯈꯔ ꯁꯤꯌꯥꯔ ꯍꯦꯟꯅ ꯍꯦꯟꯅ ꯇꯧꯁꯜꯂꯣ꯫ ꯑꯗꯣ ꯑꯩꯈꯣꯏ ꯔꯤꯖꯅꯤꯡꯒꯤ ꯀ꯭ꯂꯥꯁꯁꯨ ꯍꯧꯔꯅꯕ꯫ ꯁꯥꯔ, ꯁ꯭ꯇꯦꯠ ꯖꯣꯕꯇꯒꯤ ꯁꯦꯟꯇ꯭ꯔꯦꯜ ꯖꯣꯕ ꯑꯦꯄ꯭ꯂꯥꯏ ꯇꯧꯕꯁꯤ ꯑꯦꯖ ꯔꯤꯂꯥꯛꯁꯦꯁꯟ ꯀꯌꯥꯃꯨꯛ ꯄꯤꯒꯦ? For example, UPSC, IAS chance ꯂꯩꯕ꯭ꯔꯥ? ꯁ꯭ꯇꯦꯠ ꯖꯣꯕꯇꯒꯤ ꯁꯦꯟꯇ꯭ꯔꯦꯜ ꯖꯣꯕ ꯑꯦꯄ꯭ꯂꯥꯏ, ꯁ꯭ꯇꯦꯠ ꯖꯣꯕꯇꯒꯤ ꯀꯩꯅꯣ ꯇꯧꯔꯗꯤ ꯑꯦꯖ ꯔꯤꯂꯥꯛꯁꯦꯁꯟ ꯁꯨꯝ ꯆꯍꯤ, OBCꯒꯤ ꯁꯄꯣꯁ ꯍꯥꯏꯔꯣ, ꯑꯩꯈꯣꯏꯒꯤ ꯅꯣꯔꯃꯦꯜꯗ OBCꯒꯤ ꯑꯦꯖ ꯔꯤꯂꯥꯛꯁꯦꯁꯟ, ꯃꯤꯇꯩ ꯑꯃꯁꯨꯡ ꯃꯤꯇꯩ ꯄꯥꯉꯜꯁꯤꯗꯤ OBCꯅꯤꯀꯣ꯫ ꯏꯁꯥꯗ ꯃꯅꯤꯄꯨꯔꯗ ꯂꯩꯔꯁꯨ, ꯑꯁꯥꯝꯗ ꯂꯩꯔꯁꯨ OBCꯅꯤ, ꯆꯍꯤ 3 ꯔꯤꯂꯥꯛꯁꯦꯁꯟ ꯂꯩꯀꯣ꯫ ꯑꯗꯨꯒ ꯑꯇꯣꯞꯄ ꯑꯣꯜꯔꯦꯗꯤ ꯗꯤꯄꯥꯔꯠꯃꯦꯟꯇ ꯂꯩꯕ ꯃꯤꯒꯤꯗꯤ ꯆꯍꯤ ꯁꯨꯝ ꯑꯩꯅ ꯈꯟꯖꯕꯗ ꯆꯍꯤ 5-6ꯀ ꯄꯤꯔꯝꯕꯁꯨ ꯌꯥꯏ꯫ ꯄꯨꯔꯥ ꯑꯩ ꯑꯦꯛꯖꯦꯛꯇꯤ ꯍꯥꯏꯕ ꯉꯝꯃꯣꯏ꯫ ꯁꯨꯔꯦꯁꯀꯥꯟꯇ ꯂꯥꯏꯁ꯭ꯔꯝ, ꯈꯪꯗꯦ ꯀꯅꯥꯅꯣ ꯁꯨꯔꯦꯁ ꯍꯥꯏꯔꯤꯁꯦ꯫ ꯅ꯭ꯌꯨꯔꯣ ꯖꯐꯔꯅꯤ, ꯔꯃꯥ ꯑꯣꯖꯥ ꯑꯅꯧꯕ ꯔꯤꯖꯅꯤꯡꯒꯤ ꯇꯥꯛꯇꯣꯔꯤꯗꯣ ꯖꯐꯔ꯫ ꯁꯨꯔꯦꯁꯀꯥꯟꯇ ꯂꯥꯏꯁ꯭ꯔꯝ ꯍꯥꯏꯔꯤꯁꯦ ꯀꯥꯟꯇꯗꯨꯔꯣ? ꯁꯥꯔ, ꯃꯃꯥꯡꯗ SSC GDꯒꯤ ꯃꯅꯤꯄꯨꯔꯒꯤ ꯑꯣꯏꯅ ꯀꯠ ꯑꯣꯐ ꯃꯥꯔꯛ ꯀꯌꯥ ꯑꯣꯏꯈꯤꯒꯦ ꯈꯪꯕ꯭ꯔꯥ ꯁꯥꯔ? ꯃꯅꯤꯄꯨꯔꯒꯤꯁꯦ ꯀꯠ ꯑꯣꯐ ꯑꯩ ꯄꯨꯔꯥ ꯍꯥꯏꯕ ꯉꯝꯃꯣꯏ꯫ ꯑꯩ ꯁꯨꯝ ꯈꯟꯖꯕꯗ 65 ꯇꯨ 70 ꯑꯗꯨꯃꯥꯏꯅ ꯑꯣꯏꯔꯝꯕ ꯌꯥꯏ꯫ ꯑꯩꯈꯣꯏ ꯑꯁꯥꯝꯗꯗꯤ 64 ꯄꯣꯏꯟ ꯁꯝꯊꯤꯡ ꯑꯣꯏꯕꯅꯤ ꯑꯁꯥꯝꯒꯤ꯫ ꯃꯅꯤꯄꯨꯔꯒꯤ ꯑꯗꯨꯝ 65, 70 ꯍꯥꯏꯔꯣ ꯑꯦꯄ꯭ꯔꯣꯛꯁꯤꯃꯦꯠꯂꯤ꯫ ꯑꯗꯣ ꯌꯦꯡꯉꯣ, ꯍꯟꯗꯛꯀꯤ SSC GD ꯑꯦꯛꯖꯥꯝꯁꯦ ꯑꯩꯅ ꯁꯨꯝ ꯄꯥꯎ ꯂꯧꯕꯗ ꯃꯃꯥꯡꯒꯤ ꯂꯥꯁ ꯌꯥꯔꯗ ꯑꯣꯏꯈꯤꯕ ꯑꯦꯛꯖꯥꯝꯗꯣ ꯑꯗꯨꯗꯒꯤ ꯍꯦꯟꯅ ꯌꯥꯝꯅ ꯂꯥꯏꯅ ꯀꯣꯏꯁꯟ ꯍꯪꯂꯛꯑꯦ ꯍꯥꯏꯅ ꯇꯥꯏ꯫ ꯑꯗꯨ GK, GST ꯈꯤꯇꯪ ꯂꯦꯚꯦꯜ ꯋꯥꯡꯉꯤ ꯍꯥꯏ, ꯑꯗꯨꯒ ꯃꯦꯠꯁ, ꯔꯤꯖꯅꯤꯡ, ꯏꯪꯂꯤꯁꯇꯤ ꯌꯥꯝꯅ ꯂꯥꯏ ꯍꯥꯏꯔꯦꯕ꯫ ꯑꯗꯣ ꯁꯨꯃꯥꯏꯅ ꯇꯧꯔꯦ, ꯑꯦꯛꯖꯥꯝꯒꯤ ꯀꯠ ꯑꯣꯐꯁꯤ ꯀꯃꯥꯏꯅ ꯂꯥꯛꯄꯅꯣ, ꯑꯗꯨ ꯀꯔꯤꯗ ꯗꯤꯄꯦꯟ ꯇꯧꯏ ꯍꯥꯏꯕꯗ ꯑꯦꯛꯖꯥꯝ, ꯂꯦꯚꯦꯜ ꯑꯣꯐ ꯑꯦꯛꯖꯥꯝꯗꯣ ꯑꯗꯨꯒ ꯗꯤꯄꯦꯟ ꯇꯧꯋꯦꯕ꯫ ꯁꯄꯣꯁ ꯍꯥꯏꯔꯣ, ꯅꯪꯅ ꯊꯥꯔꯨꯔꯤꯕ ꯁꯤꯐꯇꯣ ꯃꯣꯔꯅꯤꯡ ꯁꯤꯐ ꯍꯥꯏꯔꯣꯕꯀꯣ, ꯄꯨꯡ 9ꯒꯤ ꯑꯦꯛꯖꯥꯝꯅꯤ ꯍꯥꯏꯔꯣ, ꯃꯗꯨꯒꯤ 9ꯒꯤ ꯑꯦꯛꯖꯥꯝꯒꯤ ꯁꯤꯐꯇꯣ ꯌꯥꯝꯅ ꯂꯥꯏꯔꯕ, ꯑꯗꯨ ꯑꯣꯏꯗꯤ ꯅꯪꯒꯤ ꯀꯠ ꯑꯣꯐꯇꯣ ꯍꯥꯏ ꯑꯣꯏꯅꯦꯕ꯫ ꯒ꯭ꯌꯥꯟ ꯇꯥꯕ꯭ꯔꯣ? ꯑꯗꯣ ꯀꯠ ꯑꯣꯐ ꯍꯥꯏ ꯂꯣꯁꯤ ꯂꯣꯏꯅ ꯂꯦꯚꯦꯜ ꯈꯨꯗꯤꯡꯃꯛꯇꯣ ꯌꯦꯡꯂꯛꯂꯒ ꯑꯗꯨꯒꯤ ꯃꯇꯨꯡꯗꯅꯤ ꯇꯧꯗꯣꯔꯤꯗꯣ꯫ GK ꯇꯧꯔꯦ, GK already class ꯑꯅꯤ ꯇꯧꯈ꯭ꯔꯦ꯫ ꯌꯦꯡꯉꯨ ꯑꯗꯨꯒꯤ GKꯁꯤꯡꯗꯣ ꯀꯃꯥꯏꯅ ꯇꯥꯛꯏ ꯍꯥꯏꯗꯣ꯫ ꯀꯠ ꯑꯣꯐ ꯍꯥꯏ ꯂꯣꯁꯦ ꯑꯦꯛꯖꯥꯝꯒꯤ ꯂꯦꯚꯦꯜ, ꯑꯗꯨꯗꯒꯤ ꯃꯥꯔꯛ ꯀꯌꯥꯝ ꯐꯪꯉꯤ, ꯀꯝꯄꯤꯇꯤꯁꯟ ꯌꯦꯡꯉꯒ ꯃꯗꯨꯒꯤ ꯃꯇꯨꯡꯗꯅꯤ ꯀꯠ ꯑꯣꯐ ꯂꯥꯁꯇ ꯐꯥꯏꯅꯦꯜ ꯄꯤꯔꯤꯁꯦ꯫ ꯀꯣꯏꯁꯟ ꯍꯥꯏꯗꯤ ꯀꯣꯏꯁꯟꯁꯦ ꯏꯖꯤ ꯑꯣꯏꯔꯦꯅ ꯈꯜꯂꯣ, ꯀꯣꯏꯁꯟ ꯏꯖꯤ ꯑꯣꯏꯔꯗꯤ ꯀꯠ ꯑꯣꯐ ꯍꯥꯏ ꯑꯣꯏꯅꯦꯕ꯫ ꯀꯣꯏꯁꯟ ꯂꯨꯕ ꯇꯥꯔꯒꯗꯤ, ꯀꯣꯏꯁꯟꯒꯤ ꯂꯦꯚꯦꯜꯗꯣ ꯍꯥꯏ ꯑꯣꯏꯔꯒꯗꯤ ꯀꯠ ꯑꯣꯐ ꯂꯣ ꯑꯣꯏꯅꯦꯕ꯫ ꯑꯗꯨꯅꯤ ꯃꯃꯥꯡꯒꯤ ꯂꯥꯁ ꯌꯥꯔ 2022 GDꯒꯤ ꯀꯠ ꯑꯣꯐ ꯑꯁꯥꯝꯒꯤ 64 ꯄꯣꯏꯟ ꯁꯝꯊꯤꯡ ꯑꯣꯏꯈ꯭ꯔꯤꯗꯣ꯫ ꯑꯗꯣ ꯃꯅꯤꯄꯨꯔꯗꯁꯨ ꯍꯦꯟꯖꯟꯅ, ꯑꯩꯅ ꯈꯟꯖꯕꯗ ꯍꯦꯟꯖꯟꯅ ꯀꯩꯅꯣ ꯑꯣꯏꯔꯣꯏ, ꯀꯝꯄꯤꯇꯤꯁꯟ ꯂꯩꯔꯣꯏ꯫ ꯑꯗꯨꯒ ꯀꯝꯄꯤꯇꯤꯁꯟ ꯂꯩꯔꯤꯁꯦ ꯏꯟꯗꯤꯌꯥꯒꯤ ꯃꯅꯨꯡꯗ ꯕꯤꯍꯥꯔ ꯂꯩꯔꯦ, ꯑꯗꯒꯤ UP, ꯍꯔꯤꯌꯥꯅꯥ, ꯃꯈꯣꯏꯁꯤ ꯃꯐꯝꯁꯤꯡꯁꯤꯅꯤ꯫ ꯀꯔꯤꯒꯤꯅꯣ ꯍꯥꯏꯗꯤ ꯕꯤꯍꯥꯔ, UP, ꯍꯔꯤꯌꯥꯅꯥ, ꯗꯦꯜꯂꯤ, ꯃꯈꯣꯏ ꯁ꯭ꯇꯦꯠ ꯃꯔꯤꯒꯤ ꯃꯤꯁꯤꯡꯁꯦ ꯗꯦꯜꯂꯤꯗꯗꯤ ꯀꯣꯆꯤꯡ ꯇꯧꯐꯝ ꯂꯣꯏ ꯂꯩꯔꯦ꯫ ꯕꯤꯍꯥꯔꯒꯤ ꯃꯤ ꯗꯦꯜꯂꯤꯗꯅꯤ ꯂꯩꯔꯤꯁꯦ, UPꯒꯤꯁꯨ ꯍꯔꯤꯌꯥꯅꯥꯒꯤꯁꯨ ꯑꯗꯨꯝ ꯀꯣꯆꯤꯡ CGLꯒꯤ ꯇꯧꯒꯅꯤ꯫ CGL ꯇꯧꯔ ꯃꯈꯣꯏ GD ꯊꯥꯔꯦꯕ ꯑꯦꯛꯖꯥꯝ꯫ ꯑꯗꯣ ꯀ꯭ꯂꯤꯌꯥꯔ ꯑꯣꯏꯔꯣꯏꯔꯣ? ꯑꯣꯏꯅꯦꯕ, ꯁꯤꯌꯣꯔ ꯑꯣꯏꯅꯦꯕ꯫ ꯑꯗꯣ ꯕꯤꯍꯥꯔꯒꯤꯗꯤ 120, 130 ꯐꯪꯕ ꯃꯊꯧ ꯇꯥꯏ ꯃꯈꯣꯏꯒꯤ ꯀꯠ ꯑꯣꯐ꯫ ꯁꯨꯔꯦꯁ ꯀꯥꯟꯇꯥ ꯁꯥꯔ, ꯁꯨꯔꯦꯁ ꯀꯥꯟꯇꯥ ꯂꯥꯏꯁ꯭ꯔꯝ꯫ ꯃꯃꯥꯡꯗ ꯀꯣꯜꯗ ꯋꯥꯔꯤ ꯁꯥꯟꯅꯈꯤꯕꯒꯨꯝ ꯇꯧꯏ꯫ ꯌꯦꯡꯉꯨ, ꯅꯦꯒꯦꯇꯤꯚ ꯃꯥꯔꯀꯤꯡ ꯌꯥꯎꯕ꯭ꯔꯥ ꯌꯥꯎꯗ꯭ꯔꯥ, ꯑꯗꯨꯕꯨꯗꯤ ꯑꯦꯛꯖꯥꯝ ꯂꯣꯏꯔꯒ ꯅꯈꯣꯏꯒꯤ ꯑꯟꯁꯔ ꯀꯤ ꯐꯪꯒꯅꯤꯗꯅ, ꯑꯟꯁꯔ ꯀꯤ ꯐꯪꯕꯒꯤ ꯃꯇꯨꯡꯗ ꯅꯈꯣꯏ ꯁꯨꯝ ꯆꯦꯛ ꯇꯧꯔꯣ, ꯀꯌꯥ ꯆꯨꯝꯃꯤ, ꯀꯌꯥ ꯂꯥꯜꯂꯤ, ꯑꯗꯨꯗꯒꯤ ꯃꯥꯔꯛ ꯀꯌꯥ ꯀꯛꯀꯅꯤ, ꯅꯈꯣꯏ ꯁꯨꯝ ꯌꯦꯡꯕ ꯌꯥꯔꯅꯤ꯫ SSCꯒꯤ ꯈ꯭ꯋꯥꯏꯗꯒꯤ ꯍꯦꯟꯅ ꯅꯨꯡꯉꯥꯏꯕ ꯁꯤꯁꯇꯦꯝ ꯍꯥꯏꯕꯨ ꯀꯔꯤꯅꯣ? ꯑꯦꯛꯖꯥꯝ ꯂꯣꯏꯔꯦ, 1 ꯋꯤꯛ ꯃꯇꯨꯡꯗ ꯅꯈꯣꯏꯒꯤ ꯑꯟꯁꯔ ꯀꯤ ꯐꯪꯒꯅꯦꯕ꯫ ꯑꯦꯛꯖꯥꯝ ꯂꯣꯏꯔꯒ 1 ꯋꯤꯛ ꯃꯇꯨꯡꯗ ꯑꯟꯁꯔ ꯀꯤ, ꯑꯗꯒꯤ 40 ꯇꯨ 50 ꯗꯦꯖ ꯍꯥꯏꯔꯣ, 45, 50 ꯗꯦꯖ ꯃꯇꯨꯡꯗ ꯁꯨꯝ ꯔꯤꯖꯜ ꯂꯥꯛꯑꯅꯤ꯫ ꯑꯗꯨ ꯅꯨꯡꯉꯥꯏꯇ꯭ꯔꯣ? ꯑꯗꯒꯤ ꯄ꯭ꯂꯁ ꯀꯩꯅꯣꯒꯤ ꯃꯥꯒꯤ ꯑꯦꯅꯨꯋꯦꯜ ꯀꯦꯂꯦꯟꯗꯔꯁꯨ ꯁꯨꯝ ꯄꯤꯊꯣꯛꯂꯦ, ꯆꯍꯤ ꯑꯃꯒꯤ ꯀꯔꯝꯕ ꯊꯥꯗ ꯅꯣꯇꯤꯐꯤꯀꯦꯁꯟ ꯊꯣꯛꯀꯅꯤ, ꯑꯦꯄ꯭ꯂꯥꯏ ꯇꯧꯕꯒꯤ ꯂꯥꯁ ꯗꯦꯠ, ꯑꯦꯛꯖꯥꯝ ꯗꯦꯠꯅꯆꯤꯡꯕ ꯂꯣꯏ ꯄꯤꯔꯦ꯫ ꯑꯗꯨ ꯅꯨꯡꯉꯥꯏꯌꯦꯕ꯫ ꯑꯗꯨꯅꯤ ꯂꯥꯏꯔꯤꯛ ꯄꯥꯎ꯫ SSC GDꯁꯤ SSCꯒꯤ ꯂꯦꯚꯦꯜꯗ ꯈ꯭ꯋꯥꯏꯗꯒꯤ ꯍꯦꯟꯅ ꯂꯣ ꯂꯦꯚꯦꯜꯒꯤ ꯑꯦꯛꯖꯥꯝꯅꯤ꯫ ꯑꯗꯣ ꯂꯥꯏꯔꯤꯛ ꯄꯥꯎ꯫ SSC GDꯁꯨ ꯁꯦꯂꯔꯤ ꯅꯪ 50 ꯄ꯭ꯂꯁꯅꯤ ꯐꯪꯉꯤꯗꯣ ꯁ꯭ꯇꯥꯔꯇꯤꯡꯗ꯫ ꯑꯗꯣ ꯑꯁꯥꯝ ꯍꯥꯏꯔꯣ, ꯁ꯭ꯇꯦꯠ ꯄꯨꯂꯤꯁꯇ ꯆꯪꯉꯦ, ꯁ꯭ꯇꯥꯔꯇꯤꯡꯗ 27, 28 ꯐꯪꯒꯅꯤ꯫ ꯑꯩꯒꯤ ꯁ꯭ꯇꯨꯗꯦꯟ ꯃꯌꯥꯝ ꯑꯃꯅꯤ ꯑꯍꯥꯟꯕ ꯕꯦꯆꯇ ꯄꯥꯁ ꯇꯧꯔꯤꯕ꯫ ꯃꯈꯣꯏꯗ ꯍꯪꯕꯗ ꯁꯨꯝ 27, 28ꯇ ꯁ꯭ꯇꯥꯔꯇꯤꯡ ꯍꯧꯏ ꯍꯥꯏꯕꯀꯣ꯫ ꯑꯗꯨ GDꯒꯤꯗꯤ 50 ꯄ꯭ꯂꯁꯅꯤ꯫ ꯑꯗꯨ ꯌꯦꯡꯉꯨ, ꯁꯦꯟꯇ꯭ꯔꯦꯜꯒ ꯁ꯭ꯇꯦꯠꯀ ꯃꯥꯟꯅꯗꯦ꯫ ꯁꯦꯟꯇ꯭ꯔꯦꯜꯅ ꯐꯦꯁꯤꯂꯤꯇꯤ ꯃꯌꯥꯝ ꯑꯃ ꯍꯦꯜꯂꯤ꯫ ꯑꯗꯨꯅ ꯌꯥꯔꯤꯉꯩ ꯁꯦꯟꯇ꯭ꯔꯦꯜꯒꯤ ꯊꯕꯛ ꯆꯪꯅꯕ ꯍꯣꯠꯅꯧꯕ꯫ ꯑꯗꯨ SSCꯁꯦ, ꯀꯃꯤꯁꯟꯁꯦ, ꯁ꯭ꯇꯥꯐ ꯁꯦꯂꯦꯛꯁꯟ ꯀꯃꯤꯁꯟ ꯍꯥꯏꯔꯤꯁꯦ ꯆꯍꯤ ꯈꯨꯗꯤꯡꯒꯤ ꯊꯕꯛ ꯄꯤꯕ, ꯑꯗꯒꯤ ꯀꯩꯅꯣꯁꯨ ꯌꯥꯎꯗꯕ, ꯇ꯭ꯔꯥꯟꯁꯄꯥꯔꯦꯟ ꯑꯣꯏꯕ ꯀꯩꯅꯣꯅꯦꯕ, ꯀꯃꯤꯁꯟ ꯑꯃꯅꯤ꯫ ꯃꯗꯨꯅ ꯃꯁꯤ ꯂꯥꯏꯔꯤꯛ ꯄꯥꯎ꯫ ꯑꯗꯒꯤ ꯃꯈꯥ ꯇꯥꯕꯗꯤ MD ꯁꯥꯔꯁꯨ ꯂꯩ, ꯍꯧꯖꯤꯛ ꯑꯩꯈꯣꯏ ꯌꯨꯇ꯭ꯌꯨꯕꯇꯁꯨ ꯀ꯭ꯂꯥꯁ ꯇꯧꯅꯤ ꯃꯊꯪ ꯃꯊꯪ꯫ ꯑꯗꯨꯅꯤ ꯃꯌꯥꯝ, ꯃꯤꯅ ꯍꯣꯠꯄꯨ ꯍꯣꯠꯅꯔꯕꯗꯤ ꯃꯄꯨꯅꯁꯨ ꯆꯥꯟꯕꯤꯕꯅꯤ, ꯄꯤꯕꯅꯤ꯫ ꯍꯣꯠꯅꯕ ꯃꯤꯗ ꯃꯄꯨꯅ ꯀꯩꯗꯧꯉꯩꯗ ꯂꯦꯝꯅ ꯃꯥꯡꯍꯟꯗꯕꯅꯦꯕꯀꯣ꯫ ꯑꯗꯨꯅ ꯍꯣꯠꯅꯕ ꯇꯥꯏ ꯑꯩꯈꯣꯏ꯫ ꯑꯗꯣ ꯄꯤꯕꯤꯕꯗꯤ ꯃꯄꯨ ꯃꯍꯥꯛꯅꯅꯤ, ꯃꯍꯥꯛꯅ ꯑꯩꯈꯣꯏꯅ ꯑꯗꯣ ꯂꯣꯏꯅꯃꯛꯁꯨ ꯈꯪꯉꯤ, ꯍꯣꯠꯅꯕ ꯃꯤ ꯀꯩꯗꯧꯉꯩꯗ ꯂꯦꯝꯅ ꯃꯥꯡꯗꯦ ꯍꯥꯏꯔꯤꯗꯣ꯫ ꯒ꯭ꯌꯥꯟ ꯇꯥꯕ꯭ꯔꯥ? ꯑꯗꯣ ꯅꯪꯅ ꯅꯌꯨꯝꯗ ꯕ꯭ꯂꯥꯡꯀꯦꯠ ꯁꯨꯞꯆꯜꯂꯒ ꯄꯞꯖꯤ ꯀꯥꯞꯂꯒ ꯂꯩꯔꯗꯤ ꯀꯃꯥꯏꯅ ꯊꯕꯛ ꯂꯥꯛꯀꯅꯤ? ꯊꯕꯛ ꯂꯥꯛꯀꯗ꯭ꯔꯣ? ꯂꯥꯛꯑꯣꯏꯕ꯫ ꯊꯕꯛ ꯁꯨꯕ ꯃꯊꯧ ꯇꯥꯅꯤ꯫ ꯂꯧ ꯁꯨꯔꯒ, ꯍꯤꯡꯒꯣꯜ ꯇꯧꯔꯒ ꯑꯩꯈꯣꯏꯅ ꯃꯍꯩ ꯂꯣꯛꯇꯣꯔꯤꯗꯣ, ꯊꯕꯛ ꯁꯨꯗ꯭ꯔꯗꯤ, ꯂꯧ ꯁꯨꯗ꯭ꯔꯗꯤ ꯀꯃꯥꯏꯅ ꯐꯧ ꯐꯪꯒꯅꯤ? ꯐꯪꯉꯣꯏꯕꯀꯣ꯫ ꯑꯗꯨꯅ ꯁꯦꯝꯗꯨꯅꯤ, ꯂꯥꯏꯔꯤꯛ ꯇꯝꯕ, ꯂꯥꯏꯔꯤꯛ ꯇꯝꯃꯦ ꯑꯩꯈꯣꯏꯅ ꯆꯍꯤ 10 ꯂꯥꯏꯔꯤꯛ ꯇꯝꯂꯦ, ꯑꯗꯨꯒꯤ ꯃꯇꯨꯡꯗ ꯑꯃꯨꯛꯀ ꯆꯍꯤ 2 ꯑꯃꯒ ꯆꯍꯤ 3 ꯑꯃꯒ ꯒ꯭ꯔꯦꯖꯨꯑꯦꯁꯟ ꯂꯣꯏꯔꯦ, ꯃꯥꯁꯇꯔ ꯂꯣꯏꯔꯦ, ꯀ꯭ꯂꯥꯁ 10, 12 ꯐꯥꯎꯁꯤꯗꯤ ꯃꯤꯅꯤꯃꯝ ꯇꯝꯅꯩꯌꯦꯕ ꯂꯥꯏꯔꯤꯛ꯫ ꯑꯗꯨꯒꯤ ꯃꯇꯨꯡꯗ ꯊꯕꯛ ꯊꯥꯕꯁꯨ ꯌꯥꯎꯔꯤ, ꯊꯥꯗꯕꯁꯨ ꯌꯥꯎꯔꯤ꯫ ꯑꯗꯨ ꯑꯩꯈꯣꯏꯅ ꯑꯗꯨꯛ ꯀꯨꯏꯅ ꯂꯥꯏꯔꯤꯛ ꯇꯝꯃꯨꯔꯤꯁꯦ ꯑꯗꯨꯒꯤ ꯃꯍꯩ ꯑꯃ ꯆꯥꯕ ꯐꯪꯗ꯭ꯔꯗꯤ ꯀꯔꯤ ꯀꯥꯟꯅꯩ? ꯑꯗꯨꯅ ꯃꯍꯩ ꯆꯥꯅꯕ ꯍꯣꯠꯅꯧ꯫ ꯃꯍꯩ ꯆꯥꯕꯒꯤꯗꯃꯛꯇ ꯂꯥꯏꯔꯤꯛ ꯄꯥꯕ ꯃꯊꯧ ꯇꯥꯅꯤ꯫ SSC GD, MTS, CHSL, CGL, CPO, ꯑꯗꯨꯗꯒꯤ ꯖꯨꯅꯤꯌꯔ ꯍꯤꯟꯗꯤ ꯇ꯭ꯔꯥꯟꯁꯂꯦꯇꯔ, JE ꯍꯥꯏꯅꯁꯨ ꯂꯩꯕꯅꯤ SSCꯗ, ꯁꯦꯂꯦꯛꯁꯟ ꯄꯣꯁ ꯑꯗꯨꯁꯨ ꯂꯩꯕꯅꯤ꯫ ꯊꯕꯛꯀꯤ ꯊꯕꯛꯇꯅꯦꯕ SSC꯫ ꯕꯦꯡꯀꯤꯡꯁꯨ ꯂꯩ, ꯕꯦꯡꯀꯤꯡꯅ ꯈꯤꯇꯪ ꯂꯦꯚꯦꯜ ꯋꯥꯡꯕꯅꯤ꯫ ꯑꯩꯗꯤ ꯀꯁꯥꯔꯗꯒꯤꯅꯤ, ꯃꯅꯤꯄꯨꯔ, ꯀꯔꯤ ꯍꯥꯏꯕ, ꯀꯁꯥꯔꯗ ꯅꯈꯣꯏꯒꯤ ꯔꯤꯂꯦꯇꯤꯚꯁ ꯂꯩ ꯍꯥꯏꯔꯤꯕ? GKꯒꯤ ꯀ꯭ꯂꯥꯁ ꯍꯥꯏꯔꯤꯗꯣ ꯑꯩꯈꯣꯏ ꯑꯦꯟꯁꯤꯌꯟ ꯏꯟꯗꯤꯌꯥꯒꯤ ꯀ꯭ꯂꯥꯁ ꯑꯃ ꯇꯧꯈ꯭ꯔꯦ, ꯑꯗꯨꯗꯒꯤ ꯁ꯭ꯇꯦꯇꯤꯛ GKꯒꯤ ꯀ꯭ꯂꯥꯁ ꯑꯃ ꯇꯧꯈ꯭ꯔꯦ꯫ ꯃꯊꯪ ꯃꯊꯪ ꯇꯧꯔꯛꯀꯅꯤ꯫ ꯐꯦꯀꯜꯇꯤꯁꯦ ꯂꯩꯇꯕꯅꯤꯅ, ꯑꯣꯖꯥ ꯂꯩꯇꯕꯅꯤꯅ ꯏꯊꯟꯇꯅꯦꯕ ꯇꯧꯔꯤꯁꯦꯕꯀꯣ꯫ ꯑꯗꯣ ꯑꯣꯖꯥꯁꯦ ꯑꯐꯕ ꯍꯦꯛꯇ ꯑꯩꯅ ꯇꯥꯛꯍꯟꯅꯤꯡꯉꯤ ꯍꯥꯏꯅ ꯍꯥꯏꯔꯒ ꯌꯥꯗꯦ꯫ ꯑꯣꯖꯥ ꯇꯥꯛꯀꯗꯕ ꯑꯣꯖꯥꯗꯨꯁꯨ ꯑꯐꯕ ꯇꯥꯕ, ꯃꯥꯁꯦ ꯀꯔꯤ ꯃꯑꯣꯡꯗ ꯇꯥꯛꯏ, ꯃꯉꯣꯟꯗ ꯑꯦꯛꯁꯄꯤꯔꯤꯌꯦꯟꯁ ꯀꯌꯥꯝ ꯂꯩ, ꯑꯗꯨꯁꯨ ꯈꯪ ꯃꯊꯧ ꯇꯥꯏꯌꯦꯕꯀꯣ꯫ ꯑꯗꯨ ꯈꯪꯗ꯭ꯔꯗꯤ ꯍꯦꯛꯇ ꯄꯨꯁꯜꯂꯒ ꯌꯥꯗꯦ꯫ ꯕꯔꯥꯛ ꯃꯄꯥꯟꯗ꯫ ꯐꯔꯦ, ꯑꯗꯨꯗꯤ ꯃꯌꯥꯝ ꯅꯈꯣꯏ ꯑꯦꯛꯖꯥꯝ ꯊꯥꯕ ꯃꯌꯥꯝ ꯑꯃꯁꯨ ꯌꯥꯎꯔꯝꯒꯅꯤ꯫ GDꯒꯤ ꯀꯅꯥꯒꯨꯝꯕ ꯑꯦꯛꯖꯥꯝ ꯊꯥꯕ ꯌꯥꯎꯕ꯭ꯔꯥ? ꯑꯦꯛꯖꯥꯝ ꯀꯃꯥꯏꯅ ꯇꯧꯔꯝꯃꯤ? ꯑꯩ ꯌꯦꯡꯒꯦ, ꯉꯁꯤꯁꯦ ꯑꯩ ꯀꯠ ꯑꯣꯐ ꯌꯦꯡꯒꯦ, ꯑꯗꯨꯒ ꯐꯖꯅ ꯍꯥꯏꯔꯛꯀꯦ꯫ ꯍꯟꯗꯛꯀꯤ ꯀꯠ ꯑꯣꯐ ꯀꯌꯥ ꯑꯣꯏꯅꯤ, ꯍꯌꯦꯡꯒꯤ ꯀꯠ ꯑꯣꯐ, ꯑꯗꯣ ꯍꯟꯗꯛꯀꯤ ꯀꯠ ꯑꯣꯐꯁꯤꯗꯤ ꯑꯦꯛꯖꯥꯝ ꯂꯣꯏꯗ꯭ꯔꯗꯤ ꯍꯥꯏꯕ ꯉꯝꯃꯣꯏꯕꯀꯣ꯫ ꯑꯦꯛꯖꯥꯝ ꯄꯨꯔꯥ ꯂꯣꯏꯔꯒ, ꯍꯧꯖꯤꯛ ꯍꯧꯖꯤꯛ ꯑꯦꯛꯖꯥꯝ ꯇꯧꯔꯤ, ꯑꯗꯣ ꯑꯦꯛꯖꯥꯝ ꯂꯣꯏꯔꯒ ꯐꯖꯅ ꯁꯦꯝꯂꯛꯀꯦ꯫ ꯅꯣꯡꯃ ꯑꯩ ꯂꯥꯏꯚ ꯂꯥꯛꯀꯦ, ꯐꯖꯅ ꯀꯔꯤ ꯀꯔꯤ ꯊꯕꯛ ꯆꯪꯕꯒꯤ, ꯀꯔꯝ ꯀꯔꯝꯕ ꯐꯦꯁꯤꯂꯤꯇꯤ ꯂꯩ, ꯀꯔꯤ ꯇꯧꯅꯤ, ꯄꯥꯕ ꯈꯣꯠꯄ ꯑꯃꯅꯆꯤꯡꯕ ꯂꯣꯏꯅ꯫ ꯌꯥꯔꯦꯀꯣ, ꯑꯗꯨꯗꯤ ꯃꯌꯥꯝ ꯑꯩꯈꯣꯏ ꯂꯣꯏꯁꯤꯟꯅꯕ ꯇꯧꯔꯁꯤ꯫ ꯄꯨꯡ 10:30 ꯌꯧꯈ꯭ꯔꯦ꯫ ꯑꯗꯣ ꯉꯁꯤ ꯒ꯭ꯔꯨꯞꯇ ꯉꯁꯥꯏ ꯍꯥꯏꯕ ꯑꯗꯨꯃꯥꯏꯅ ꯑꯦꯌꯥꯔ ꯐꯣꯔꯁꯀꯤꯗꯣ ꯑꯩ ꯊꯤꯔꯒ ꯄꯤꯔꯛꯀꯦ꯫ ꯄ꯭ꯂꯁ PDF ꯄꯤꯔꯛꯀꯅꯤ ꯉꯁꯤ꯫ ꯑꯗꯒꯤ ꯃꯦꯠꯁꯀꯤꯁꯨ ꯄ꯭ꯔꯦꯛꯇꯤꯁ ꯀꯣꯏꯁꯟ ꯄꯤꯔꯛꯀꯅꯤ꯫ ꯒ꯭ꯔꯨꯞ ꯌꯥꯎꯅꯤꯡꯕꯁꯤꯡ ꯀꯅꯥ ꯀꯅꯥ ꯒ꯭ꯔꯨꯞ ꯌꯥꯎꯅꯤꯡꯕꯅꯣ? ꯃꯃꯥꯡꯗꯁꯨ ꯚꯤꯗꯤꯑꯣ ꯈꯨꯗꯤꯡꯒꯤ ꯑꯩꯅ ꯑꯩꯒꯤ ꯏꯁꯥꯒꯤ ꯅꯝꯕꯔ ꯁꯤꯌꯥꯔ ꯇꯧꯕꯅꯤ ꯅꯈꯣꯏꯗ꯫ ꯁꯤꯒ ꯂꯩꯔꯦ, ꯋꯥꯠꯁꯑꯞ ꯅꯝꯕꯔ 8638189241 ꯁꯤꯒ ꯂꯩꯔꯦ꯫ 8638189241 ꯁꯤꯒ ꯋꯥꯠꯁꯑꯞ ꯇꯧꯔꯛꯑꯣꯀꯣ, ꯋꯥꯠꯁꯑꯞ ꯇꯦꯛꯁ ꯇꯧꯔꯛꯑꯣ꯫ ꯑꯗꯨꯒ ꯁꯨꯝ ꯑꯩꯈꯣꯏ ꯏꯅꯥꯎꯅꯨꯄꯥꯅ ꯀꯩꯅꯣ ꯇꯧꯖꯔꯛꯀꯅꯤ꯫ ꯑꯩꯒꯤꯁꯦ ꯕꯤꯖꯤꯅꯦꯁ ꯅꯝꯕꯔꯅꯤ꯫ ꯁꯤꯒ SSC ꯌꯥꯎꯅꯤꯡꯕ꯭ꯔꯥ? SSCꯒꯤ ꯒ꯭ꯔꯨꯞꯁꯨ ꯂꯩ꯫ SSCꯒꯤ ꯒ꯭ꯔꯨꯞꯇꯣ ꯑꯩ ꯅꯈꯣꯏꯗ ꯂꯤꯡꯛ ꯄꯤꯔꯛꯇ꯭ꯔꯤꯗꯨꯁꯨ ꯄꯤꯔꯛꯀꯅꯤ, ꯅꯠꯇ꯭ꯔꯒ ꯑꯒꯅꯤꯕꯤꯔꯒꯤ ꯌꯥꯎꯅꯤꯡꯕ꯭ꯔꯥꯅꯆꯤꯡꯕ ꯂꯣꯏꯅ ꯁꯤꯒ ꯑꯩ ꯀꯩꯅꯣ ꯇꯧꯔꯛꯀꯦ꯫ ꯁꯦ꯫ ꯌꯥꯔꯦꯀꯣ ꯃꯌꯥꯝ? ꯑꯗꯨꯗꯤ ꯌꯦꯡꯉꯨ, SSCꯒꯤ ꯑꯦꯛꯖꯥꯝꯁꯦ, CPO ꯑꯦꯛꯖꯥꯝꯁꯦ ꯌꯥꯝꯅ ꯂꯨꯗꯦꯕꯀꯣ꯫ ꯀꯔꯤꯒꯤꯅꯣ ꯍꯥꯏꯕꯗ, CPO ꯑꯦꯛꯖꯥꯝꯁꯦ ꯐꯤꯖꯤꯀꯦꯜ ꯌꯥꯎꯔꯤꯕ, ꯆꯦꯟꯕ ꯆꯣꯡꯕ ꯌꯥꯎꯔꯤꯕ꯫ CGLꯗꯗꯤ ꯆꯦꯟꯕ ꯆꯣꯡꯕ ꯌꯥꯎꯗꯦ, GDꯗꯁꯨ ꯆꯦꯟꯕ ꯆꯣꯡꯕ ꯌꯥꯎꯔꯤꯕ꯫ ꯆꯦꯟꯕ ꯆꯣꯡꯕ ꯌꯥꯎꯕ ꯑꯦꯛꯖꯥꯝꯗ ꯀꯠ ꯑꯣꯐ ꯍꯦꯟꯖꯟꯅ ꯍꯥꯏ ꯑꯣꯏꯔꯣꯏ ꯀꯩꯗꯧꯉꯩꯗ꯫ ꯑꯗꯣ ꯀꯝꯄꯤꯇꯤꯁꯟ ꯍꯦꯟꯖꯟꯅ ꯑꯣꯏꯈ꯭ꯔꯗꯤ, ꯂꯥꯏꯛ UP, Bihar, ꯍꯔꯤꯌꯥꯅꯥ ꯑꯗꯨꯃꯥꯏꯅ ꯑꯣꯏꯔꯗꯤ ꯃꯈꯣꯏꯗꯤ ꯀꯣꯆꯤꯡ ꯂꯣꯏꯅ ꯇꯧꯋꯦꯕ, 100ꯇ 95% ꯂꯣꯏꯅ ꯀꯣꯆꯤꯡꯅꯅꯤ ꯑꯦꯛꯖꯥꯝ ꯊꯥꯔꯤꯗꯣ꯫ ꯕꯤꯍꯥꯔꯗ ꯑꯇꯣꯞꯄ ꯑꯣꯞꯁꯟ ꯂꯩꯇꯦ, ꯃꯈꯣꯏ IAS, IPS, Income Tax Inspector, GST Inspector, MEA, Ministry of External Affairs, CGL, CPOꯗ ꯊꯕꯛ ꯆꯪꯕ ꯅꯠꯇꯅ ꯃꯈꯣꯏꯒꯤ ꯑꯇꯣꯞꯄ ꯂꯝꯕꯤ ꯂꯩꯇꯦꯕ꯫ ꯕꯤꯍꯥꯔꯗ ꯄ꯭ꯔꯥꯏꯚꯦꯠ ꯖꯣꯕ ꯇꯧꯐꯝꯁꯨ ꯂꯩꯇꯦ꯫ ꯀꯔꯤꯒꯤꯅꯣ, ꯕꯤꯍꯥꯔꯁꯤꯗꯤ ꯂꯣꯏꯅ ꯁ꯭ꯀꯦꯃꯔ ꯉꯥꯛꯇꯅꯤꯀꯣ, ꯐꯦꯛ ꯉꯥꯛꯇꯅꯤꯕ ꯃꯈꯣꯏꯒꯤ ꯃꯤꯁꯤꯡꯁꯦ꯫ ꯍꯧꯖꯤꯛ ꯑꯣꯟꯂꯥꯏꯟꯗꯒꯤ ꯄꯩꯁꯥ ꯍꯨꯔꯥꯜꯂꯤꯕ, ꯑꯗꯒꯤ ꯅꯪꯒꯤ ATM block ꯑꯣꯏꯈ꯭ꯔꯦꯅ ꯃꯌꯥꯝ ꯀꯣꯜ ꯂꯥꯛꯇ꯭ꯔꯣ? ꯑꯗꯨꯒꯤꯗꯣ ꯂꯣꯏꯅ ꯕꯤꯍꯥꯔꯤ ꯉꯥꯛꯇꯅꯤ꯫ ꯑꯗꯨꯁꯤꯡꯗꯨꯁꯨ ꯈꯇ꯭ꯔꯥ ꯈꯇ꯭ꯔꯥ ꯃꯤ ꯉꯥꯛꯇꯅꯤ, B.Tech, M.Tech ꯂꯣꯏꯁꯤꯜꯂꯒ ꯍꯦꯀꯔꯒꯨꯝꯕ ꯑꯗꯨꯁꯤꯡꯗꯨꯅꯦꯕ꯫ ꯑꯗꯣ SSC ꯑꯦꯛꯖꯥꯝꯁꯤ ꯀ꯭ꯂꯤꯌꯥꯔ ꯇꯧꯕꯒꯤ ꯄ꯭ꯔꯦꯛꯇꯤꯁ ꯌꯥꯝ ꯇꯧꯕ ꯃꯊꯧ ꯇꯥꯏ, ꯇ꯭ꯔꯤꯛꯁ ꯈꯪꯕ ꯃꯊꯧ ꯇꯥꯏ, ꯕꯦꯁꯤꯛ ꯀꯟꯁꯦꯞ ꯈꯪꯕ ꯃꯊꯧ ꯇꯥꯏ, ꯃꯣꯛ ꯇꯦꯁ ꯊꯥꯕ ꯃꯊꯧ ꯇꯥꯏ꯫ ꯃꯣꯛ ꯇꯦꯁ ꯊꯥꯕ ꯇꯥꯔꯒꯗꯤ ꯅꯪꯒꯤ ꯑꯦꯛꯖꯥꯝꯗ ꯍꯌꯦꯡ ꯊꯥꯔꯨꯗ꯭ꯔꯁꯨ ꯁꯦꯝ ꯃꯣꯛ ꯇꯦꯁ ꯍꯧꯖꯤꯛ ꯅꯪ ꯊꯥꯔꯗꯤ, ꯍꯌꯦꯡ ꯊꯥꯒꯗꯕꯗꯣ ꯍꯧꯖꯤꯛ ꯄ꯭ꯔꯦꯛꯇꯤꯁ ꯇꯧꯔꯗꯤ ꯅꯪꯒꯤ ꯑꯁꯣꯏꯕ, ꯅꯪꯅ ꯇꯥꯏꯝ ꯃꯦꯅꯦꯖ ꯀꯃꯥꯏꯅ ꯇꯧꯒꯅꯤ, ꯑꯦꯀꯨꯔꯦꯁꯤ ꯀꯣꯏꯁꯟ ꯅꯪꯅ ꯀꯃꯥꯏꯅ ꯆꯨꯝꯍꯟꯒꯅꯤ, ꯍꯥꯏꯗꯤ ꯀꯃꯥꯏꯅ ꯆꯨꯝꯕꯒꯤ ꯃꯑꯣꯡꯗ ꯇꯧꯒꯅꯤ, ꯑꯗꯨ ꯈꯨꯗꯤꯡꯃꯛꯇꯣ ꯄ꯭ꯔꯦꯛꯇꯤꯁꯇꯩ ꯂꯥꯛꯏ꯫ ꯄ꯭ꯔꯦꯛꯇꯤꯁ ꯑꯍꯥꯟꯕꯗ ꯄ꯭ꯔꯦꯛꯇꯤꯁ ꯇꯧꯕ, ꯆꯦꯞꯇꯔ ꯋꯥꯏꯁ ꯂꯣꯏꯁꯤꯜꯂꯣ, ꯑꯗꯨ ꯃꯇꯨꯡꯗ ꯄ꯭ꯔꯦꯛꯇꯤꯁ ꯇꯧꯕ ꯇꯥꯏꯞ ꯋꯥꯏꯁ꯫ ꯆꯦꯞꯇꯔꯗꯨꯁꯨ ꯇꯥꯏꯞ ꯃꯌꯥꯝ ꯑꯃꯗꯣ ꯀꯚꯔ ꯇꯧꯔꯒꯅꯤ ꯅꯪ ꯍꯌꯦꯡ ꯑꯦꯛꯖꯥꯝꯗ ꯉꯝꯗꯧꯔꯤꯗꯣ꯫ ꯑꯣꯟꯂꯤ ꯇꯥꯏꯞ 10 ꯈꯛ ꯇꯧꯔꯒ ꯅꯪ ꯑꯦꯛꯖꯥꯝ ꯀ꯭ꯔꯦꯛ ꯇꯧꯕ ꯌꯥꯔꯣꯏꯕ꯫ ꯀꯝ ꯁꯦ ꯀꯝ ꯇꯥꯏꯞ 50 ꯇꯨ 60 ꯇꯥꯏꯞ ꯃꯌꯥꯝ ꯑꯃ ꯂꯩ, ꯑꯗꯨꯁꯤꯡꯗꯨ ꯇꯆ ꯇꯧꯕ ꯃꯊꯧ ꯇꯥꯅꯤ, ꯇꯧꯕ ꯃꯊꯧ ꯇꯥꯅꯤ꯫ ꯑꯗꯨꯗꯒꯤ ꯁꯤꯂꯦꯕꯁ ꯈꯔ ꯆꯥꯡ ꯑꯃ 70-80% ꯂꯣꯏꯁꯤꯜꯂꯒ ꯑꯗꯨꯗꯒꯤ ꯃꯣꯛ ꯇꯦꯁ ꯊꯥꯕ ꯇꯥꯕ, ꯔꯤꯚꯤꯖꯟ ꯇꯧꯕ ꯇꯥꯕ, ꯏꯪꯂꯤꯁ, GK, GS, ꯁꯤꯁꯤꯡꯁꯤ ꯃꯔꯨꯑꯣꯏꯅ ꯔꯤꯚꯤꯖꯟ ꯇꯧꯕ ꯃꯊꯧ ꯇꯥꯏ꯫ ꯃꯦꯠꯁꯁꯤ ꯑꯗꯨꯝ ꯗꯦꯂꯤ ꯈꯣꯠꯂꯣ, ꯃꯣꯛ ꯇꯦꯁ ꯊꯥꯔꯣ, ꯑꯦꯅꯥꯂꯥꯏꯁ ꯇꯧꯔꯣ꯫ ꯃꯣꯛ ꯇꯦꯁ ꯍꯥꯏꯔꯤꯁꯤ, ꯃꯣꯛ ꯇꯦꯁꯇ ꯑꯣꯟꯂꯤ ꯑꯦꯛꯖꯥꯝ ꯊꯥꯔ ꯀꯥꯟꯅꯗꯦꯕ꯫ ꯅꯪ ꯁꯄꯣꯁ ꯍꯥꯏꯔꯣ, ꯃꯣꯛ ꯇꯦꯁꯇ ꯅꯪ 70-80 ꯐꯪꯉꯦꯅ ꯅꯪ ꯍꯔꯥꯎꯔꯦꯕꯀꯣ, 80 ꯃꯥꯔꯛ ꯐꯪꯉꯦꯅ ꯍꯔꯥꯎꯔꯦꯕ꯫ ꯑꯗꯣ ꯅꯪꯅ ꯃꯣꯛ ꯇꯦꯁ ꯊꯥꯕ ꯃꯇꯝꯗ ꯀꯔꯝ ꯀꯔꯝꯕ ꯀꯣꯏꯁꯟ ꯂꯥꯜꯂꯤ, ꯀꯣꯏꯁꯟꯗꯨꯒꯤ ꯑꯟꯁꯔ ꯀꯔꯤꯅꯣ, ꯑꯣꯞꯁꯟꯁꯤꯡꯗꯨꯒꯤ ꯑꯟꯁꯔ ꯀꯔꯤ ꯀꯔꯤ ꯑꯣꯏꯕ ꯌꯥꯅꯤ, ꯃꯗꯨꯒ ꯔꯤꯂꯦꯇꯦꯠ ꯀꯔꯤ ꯀꯔꯤ ꯌꯥꯎꯔꯤ, ꯃꯗꯨꯁꯤꯡꯗꯣ ꯂꯣꯏꯅ ꯀꯣꯄꯤ ꯑꯃꯗ ꯏꯁꯤꯜꯂꯒ ꯊꯝꯒꯗꯕ꯫ ꯃꯣꯛ ꯇꯦꯁ ꯀꯣꯄꯤ ꯍꯥꯏꯅ ꯑꯃ ꯊꯝꯃꯨ꯫ ꯑꯩꯈꯣꯏꯗ ꯑꯩꯅ ꯍꯥꯏꯔꯤꯁꯤꯅꯤ꯫ ꯑꯗꯒꯤ ꯅꯪꯅ ꯀꯣꯏꯁꯟ ꯀꯌꯥ ꯆꯨꯝꯈ꯭ꯔꯦ, ꯑꯗꯨꯗꯒꯤ ꯃꯗꯨꯗꯒꯤ ꯏꯝꯄꯣꯔꯇꯦꯟ ꯑꯣꯏꯕ ꯀꯣꯏꯁꯟ, ꯑꯦꯛꯁꯄꯦꯛꯇꯦꯠ ꯂꯥꯛꯄ ꯌꯥꯕ ꯀꯣꯏꯁꯟ ꯌꯥꯎꯕ꯭ꯔꯥꯅꯆꯤꯡꯕ ꯂꯣꯏꯅ ꯏꯔ ꯊꯝꯃꯣꯕ ꯐꯖꯅ꯫ ꯑꯗꯨꯒꯅꯤ ꯅꯪ ꯊꯕꯛ ꯑꯗꯨ ꯐꯖꯅ ꯈꯨꯗꯤꯡꯃꯛꯇꯣ ꯃꯦꯟꯇꯦꯟ ꯇꯧꯕ ꯇꯥꯔꯒꯗꯤ ꯀꯔꯤꯒꯤ ꯊꯕꯛ ꯑꯣꯏꯔꯣꯏꯗꯧꯔꯤ? ꯊꯕꯛ ꯑꯣꯏꯒꯅꯤ꯫ ꯒ꯭ꯌꯥꯟ ꯇꯥꯔꯕꯣ? ꯑꯗꯣ SSCꯒꯤ ꯀ꯭ꯂꯥꯁꯁꯨ ꯍꯧꯔꯅꯤ ꯅꯨꯃꯤꯠ, ꯍꯣꯏ, ꯑꯗꯨꯝ 5ꯅꯤ 6ꯅꯤ ꯃꯇꯨꯡꯗꯩ ꯍꯧꯔꯒꯦ꯫ 5-6 ꯗꯦꯖ ꯃꯇꯨꯡꯗꯩ SSCꯒꯤ ꯀ꯭ꯂꯥꯁ ꯍꯧꯒꯅꯤ꯫ 5-6 ꯗꯦꯖ, 1 ꯋꯤꯛ ꯍꯥꯏꯔꯣꯀꯣ, 1 ꯋꯤꯛ, ꯍꯞꯇꯥ ꯑꯃ ꯃꯇꯨꯡꯗꯒꯤ SSCꯒꯤ ꯀ꯭ꯂꯥꯁ ꯍꯧꯔꯅꯤ꯫ CGL, CPO, CHSL, MTS combine class. CGL ꯂꯩꯔꯦ, ꯑꯗꯒꯤ CPO ꯂꯩꯔꯦ, CHSL, MTS, ꯁꯤꯁꯤꯡꯁꯤ ꯂꯣꯏꯅ ꯖꯨꯟ ꯖꯨꯂꯥꯏꯒꯤ ꯃꯃꯥꯡꯗ ꯑꯦꯛꯖꯥꯝ ꯊꯥꯒꯗꯕ ꯉꯥꯛꯇꯅꯦꯕꯀꯣ꯫ ꯑꯗꯨꯅ ꯀ꯭ꯂꯥꯁ ꯑꯃꯗ ꯂꯣꯏꯅ ꯇꯧꯔꯅꯤ꯫ CGLꯁꯦ, CGL ꯇꯧꯔꯗꯤ ꯅꯪ ꯂꯣꯏꯅ ꯑꯦꯛꯖꯥꯝ ꯂꯣꯏꯅ ꯊꯥꯕ ꯌꯥꯔꯦ SSCꯒꯤ꯫ CGLꯁꯤ SSCꯒꯤ ꯃꯄꯥꯅꯦꯕ ꯃꯥꯁꯦꯀꯣ꯫ ꯑꯗꯨꯅ CGLꯒꯤ ꯄ꯭ꯔꯤꯄꯦꯔꯦꯁꯟ ꯇꯧꯔꯒꯗꯤ ꯑꯇꯩꯁꯤꯗꯤ ꯏꯂꯥꯏ ꯂꯥꯏꯈ꯭ꯔꯦ꯫ ꯕꯠ CGL preparation ꯃꯤ ꯈꯨꯗꯤꯡꯃꯛꯅ ꯉꯝꯃꯣꯏ꯫ ꯒ꯭ꯔꯦꯖꯨꯑꯦꯁꯟ ꯄꯥꯁ ꯇꯧꯕ ꯃꯊꯧ ꯇꯥꯒꯅꯤ ꯑꯍꯥꯟꯕꯗ꯫ ꯑꯗꯨꯒꯤ ꯃꯇꯨꯡꯗ ꯃꯦꯠꯁ ꯌꯥꯝꯅ ꯏꯁꯇ꯭ꯔꯣꯡ ꯑꯣꯏꯕ, ꯃꯦꯠꯁꯀꯤ ꯕꯦꯁꯤꯛ ꯀꯟꯁꯦꯞ ꯈꯪꯕ, ꯌꯥꯝꯅ ꯍꯥꯔꯗ ꯋꯥꯔꯛ ꯇꯧꯕ, ꯈꯔꯗꯤ ꯍꯥꯔꯗ ꯋꯥꯔꯛ ꯇꯧꯕ ꯆꯪꯉꯤ꯫ ꯀꯔꯤꯒꯤꯅꯣ, CGLꯁꯤꯗꯤ ꯑꯆꯧꯕ ꯄꯣꯁꯅꯤ, ꯃꯥꯒꯤ ꯁꯦꯂꯔꯤꯗꯤ 75,000 ꯑꯗꯨꯋꯥꯏꯗꯩ ꯍꯧꯕꯅꯤ, 70 ꯄ꯭ꯂꯁꯇꯩ ꯍꯧꯕꯅꯦꯕ ꯁꯦꯂꯔꯤ꯫ ꯏꯟꯀꯝ ꯇꯦꯛꯁ ꯏꯟꯁꯄꯦꯛꯇꯔ ꯍꯥꯏꯔꯤꯗꯣ, GST inspector, star ꯑꯍꯨꯝꯅꯤ ꯁꯤꯒ ꯅꯞꯇꯣꯔꯤꯗꯣ꯫ मेहनत तो करना पड़ेगा भाई꯫ ꯁ꯭ꯇꯥꯔ ꯑꯍꯨꯝꯒꯤꯗꯃꯛꯇ ꯃꯦꯍꯅꯠ ꯇꯧꯕ ꯃꯊꯧ ꯇꯥꯔꯣꯏꯗ꯭ꯔꯣ? ꯍꯥꯔꯗ ꯋꯥꯔꯛ ꯇꯧꯕ, ꯍꯣꯠꯅꯕ ꯆꯪꯉꯦꯕꯀꯣ꯫ ꯑꯗꯣ ꯂꯨꯔꯤꯕꯗꯤ ꯃꯦꯠꯁ ꯌꯥꯝꯅ ꯂꯤꯡ ꯃꯊꯧ ꯇꯥꯏꯌꯦꯕ꯫ ꯑꯗꯣ ꯂꯥꯏꯕꯛ ꯐꯕ ꯀꯔꯤꯅꯣ, ꯂꯥꯁ ꯏꯌꯥꯔ CGLꯁꯦ ꯃꯃꯥꯡꯒꯤ, ꯍꯧꯖꯤꯛꯇꯤ ꯑꯅꯧꯕ CGLꯗ ꯁꯤꯂꯦꯕꯁ ꯁꯤꯟꯗꯣꯛꯈꯤꯕꯒꯤ ꯋꯥꯅꯤ, ꯇꯥꯌꯔ 1, ꯇꯥꯌꯔ 2꯫ ꯂꯥꯁ ꯏꯌꯥꯔꯒꯤ ꯂꯥꯁꯇ ꯇꯥꯌꯔ 1ꯁꯦ ꯁꯤꯟꯗ꯭ꯔꯤꯉꯩꯗ ꯃꯦꯠꯁꯀꯤ ꯀꯣꯏꯁꯟ 100, ꯔꯤꯖꯅꯤꯡꯒꯤ 100, ꯃꯦꯠꯁꯀꯤ ꯀꯣꯏꯁꯟ 200, ꯔꯤꯖꯅꯤꯡꯒꯤ 200 ꯑꯗꯨꯅꯦꯕ, ꯁꯣꯔꯤ, ꯏꯪꯂꯤꯁꯀꯤ 200, ꯃꯦꯠꯁꯇꯒꯤ ꯀꯣꯏꯁꯟ 200, ꯏꯪꯂꯤꯁꯇꯒꯤ ꯀꯣꯏꯁꯟ 200 ꯃꯦꯟꯁꯇ ꯊꯥꯔꯤꯗꯣ꯫ ꯍꯧꯖꯤꯛꯇꯤ ꯃꯦꯟꯁꯇ ꯂꯣꯏꯅ ꯔꯤꯖꯅꯤꯡ, ꯃꯦꯠꯁ, GS, GK ꯂꯣꯏꯅ ꯃꯤꯛꯁ ꯇꯧꯈ꯭ꯔꯦ꯫ ꯑꯗꯨꯅ ꯍꯧꯖꯤꯛꯅ ꯂꯥꯏꯔꯦ, ꯃꯃꯥꯡꯒꯤꯗꯣ ꯑꯗꯨꯅ ꯂꯨꯔꯝꯃꯦꯕ꯫ GK ꯀꯃꯥꯏꯅ ꯄꯥꯒꯅꯤ ꯌꯦꯡꯉꯨ꯫ SSC GKꯗꯤ ꯑꯩꯈꯣꯏꯒꯤ ꯂꯨꯁꯦꯟ GK ꯍꯥꯏꯅ ꯂꯩꯕꯅꯤ꯫ ꯂꯨꯁꯦꯟ GKꯗꯣ, ꯑꯗꯨꯒꯤꯗꯣ ꯅꯪ ꯊꯣꯔꯣꯂꯤ ꯄꯥꯊꯣꯛꯂꯣ꯫ ꯕꯨꯗꯤꯖꯝꯒꯤ ꯅꯍꯥꯟ ꯑꯩꯅ ꯇꯥꯛꯄꯗꯣ, ꯀ꯭ꯂꯥꯁ 8ꯀꯤ GKꯗꯣ ꯌꯦꯡꯉꯨ꯫ ꯑꯦꯟꯁꯤꯌꯟ GK, Buddhism, ꯕꯨদ্ধꯗꯦꯕ ꯀꯔꯝꯕ ꯆꯍꯤꯗ ꯄꯣꯛꯏ, ꯃꯃꯥꯏ ꯃꯃꯤꯡ, ꯃꯄꯥꯒꯤ ꯃꯃꯤꯡ, ꯃꯥꯒꯤ ꯄꯣꯛꯐꯝ, ꯕꯥꯔꯊ ꯄ꯭ꯂꯦꯁ, ꯀꯗꯥꯏꯗ ꯁꯤꯈꯤ, ꯃꯍꯥꯛꯀꯤ ꯂꯥꯏꯐꯀꯤ ꯔꯤꯂꯦꯇꯦꯠ ꯏꯚꯦꯟ ꯃꯌꯥꯝ, ꯃꯍꯥꯛꯀꯤ ꯕꯨꯗꯤꯁ ꯀꯥꯎꯟꯁꯤꯜ ꯀꯗꯥꯏꯗ ꯂꯩ, ꯑꯗꯨꯁꯤꯡꯗꯣ ꯈꯪꯉꯒ ꯑꯗꯨꯃꯥꯏꯅ ꯈꯔ ꯄꯥꯊꯣꯛꯂꯒ, ꯑꯗꯒꯤ ꯅꯪ ꯃꯨꯒꯜ ꯏꯝꯄꯥꯌꯔ ꯍꯥꯏꯔꯣ, ꯃꯨꯒꯜꯒꯤ ꯐꯥꯔꯁ ꯔꯨꯂꯔ ꯀꯅꯥꯅꯣ? ꯕꯥꯕꯔꯅꯤ꯫ ꯂꯥꯁ ꯔꯨꯂꯔ ꯀꯅꯥꯅꯣ? ꯕꯍꯥꯗꯨꯔ ꯁꯥꯍ ꯖꯐꯔ꯫ ꯕꯥꯕꯔꯁꯦ ꯃꯃꯥꯏ ꯃꯃꯤꯡ, ꯃꯄꯥꯒꯤ ꯃꯃꯤꯡ, 1526ꯇ ꯐꯥꯔꯁ ꯕꯦꯇꯜ ꯑꯣꯐ ꯄꯥꯅꯤꯄꯠ, ꯕꯥꯕꯔꯒ ꯏꯕ꯭ꯔꯥꯍꯤꯝ ꯂꯣꯗꯤꯒ꯫ 1556ꯇ ꯁꯦꯀꯦꯟ ꯕꯦꯇꯜ ꯑꯣꯐ ꯄꯥꯅꯤꯄꯠ, ꯑꯛꯕꯔꯒ ꯍꯦꯃꯨꯒ꯫ ꯏꯕ꯭ꯔꯥꯍꯤꯝ ꯂꯣꯗꯤ ꯀꯅꯥꯅꯣ? ꯏꯕ꯭ꯔꯥꯍꯤꯝ ꯂꯣꯗꯤꯁꯦ ꯂꯣꯗꯤ ꯗꯥꯏꯅꯦꯁꯇꯤꯒꯤ ꯔꯨꯂꯔꯅꯤ꯫ ꯏꯕ꯭ꯔꯥꯍꯤꯝ ꯂꯣꯗꯤꯁꯦ ꯂꯥꯁ ꯁꯨꯜꯇꯥꯟ ꯑꯣꯐ ꯗꯦꯜꯂꯤ, ꯗꯦꯜꯂꯤ ꯁꯜꯇꯅꯠ ꯍꯥꯏꯅ ꯅꯈꯣꯏ ꯇꯣꯄꯤꯛ ꯈꯪꯉꯝꯒꯅꯤ꯫ ꯗꯦꯜꯂꯤ ꯁꯜꯇꯅꯠꯀꯤ ꯂꯥꯁ ꯁꯨꯜꯇꯥꯟꯅꯤ꯫ ꯒ꯭ꯌꯥꯟ ꯇꯥꯕ꯭ꯔꯣ? ꯏꯜꯇꯨꯠꯃꯤꯁꯁꯤꯅ ꯗꯦꯜꯂꯤ ꯁꯜꯇꯅꯠꯀꯤ ꯐꯥꯔꯁ ꯁꯨꯜꯇꯥꯟ꯫ ꯑꯗꯨꯁꯤꯡꯗꯨ ꯈꯪꯕ ꯃꯊꯧ ꯇꯥꯅꯤ꯫ ꯀꯨꯋꯥꯇꯨꯜ ꯏꯁꯂꯥꯝ ꯀꯅꯥꯅ ꯁꯥꯔꯝꯃꯤ? ꯀꯨꯇꯨꯕꯨꯗꯤꯟ ꯑꯥꯏꯕꯛꯅ, ꯀꯨꯇꯨꯕ ꯃꯤꯅꯥꯔ꯫ ꯑꯗꯨꯁꯤꯡꯗꯨ ꯂꯣꯏꯅ ꯅꯪ ꯈꯪꯕ ꯃꯊꯧ ꯇꯥꯅꯦꯕ꯫ ꯀꯨꯇꯨꯕ ꯃꯤꯅꯥꯔꯁꯦ ꯀꯅꯥ ꯁꯥꯔꯝꯃꯤ? ꯀꯨꯇꯨꯕꯨꯗꯤꯟ ꯑꯥꯏꯕꯛꯅ꯫ ꯂꯣꯏꯁꯤꯟꯕ ꯀꯅꯥꯅꯅꯣ? ꯏꯜꯇꯨꯠꯃꯤꯁꯅ꯫ ꯑꯗꯨꯃꯥꯏꯅ ꯃꯊꯪ ꯃꯊꯪ ꯄꯥꯊꯣꯛꯂꯒ ꯄ꯭ꯔꯤꯚꯤꯌꯁ ꯏꯌꯥꯔ ꯀꯣꯏꯁꯟ ꯂꯣꯏꯁꯤꯜꯂꯨ, ꯑꯗꯨꯝ ꯂꯣꯏ ꯌꯥꯔꯦ SSCꯒꯤ GK꯫ SSCꯒꯤ ꯑꯦꯅꯤ ꯑꯦꯛꯖꯥꯝ ꯀ꯭ꯔꯦꯛ ꯇꯧꯒꯦ ꯍꯥꯏꯔꯒꯗꯤ ꯄ꯭ꯔꯤꯚꯤꯌꯁ ꯏꯌꯥꯔ ꯆꯍꯤ 5ꯒꯤ ꯃꯤꯅꯤꯃꯝ ꯁꯣꯜꯕ ꯇꯧꯕꯤꯔꯣ, ꯌꯥꯔꯦ꯫ ꯑꯗꯨꯗꯩ ꯍꯦꯟꯗꯣꯛꯑꯦ꯫ ꯑꯗꯨꯗꯒꯤ ꯑꯍꯦꯟꯕ ꯀꯔꯤꯝ ꯂꯩꯇ꯭ꯔꯦ꯫ ꯑꯗꯨꯅꯤ ꯋꯥꯔꯤ ꯂꯣꯏꯁꯤꯜꯂꯁꯤ ꯉꯁꯤꯒꯤ꯫ ꯄꯨꯡ 10ꯒ 10:41 ꯌꯧꯔꯦ꯫ ꯑꯗꯣ ꯊꯦꯡꯂꯦ꯫ ꯑꯩꯈꯣꯏ ꯉꯁꯤꯒꯤ ꯀ꯭ꯂꯥꯁ ꯂꯣꯏꯁꯤꯜꯂꯁꯤ ꯃꯌꯥꯝ꯫ ꯒꯨꯗ ꯅꯥꯏꯠ ꯇꯧꯔꯁꯤ꯫ Good night. ꯍꯌꯦꯡ ꯑꯃꯨꯛ ꯎꯅꯔꯁꯤ꯫ ꯌꯥꯔꯦꯀꯣ?